ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯀꯩꯁꯥꯝ ꯄꯤꯌꯥꯔꯤ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯉꯥꯉꯥꯟꯅꯔꯕ ꯃꯆꯨꯅ ꯆꯥꯏꯊꯔꯛꯇꯨꯅ ꯃꯥꯂꯦꯝ ꯏꯃꯥ ꯃꯥꯒꯤ ꯇꯝꯄꯥꯛꯄꯨ ꯃꯉꯥꯜ ꯄꯤꯔꯔꯤ꯫ ꯑꯌꯨꯛꯀꯤ ꯏꯪ ꯏꯪ ꯂꯥꯎꯔꯕ ꯇꯒꯠ ꯇꯒꯠ ꯇꯦꯛꯂꯕ ꯃꯇꯝꯅꯤ꯫ ꯃꯩꯇꯩ ꯅꯤꯉꯣꯜ ꯅꯤꯡꯊꯤꯕꯤ ꯃꯍꯥꯛꯇꯨ ꯁꯨꯃꯥꯡ ꯃꯇꯣꯜꯗ ꯂꯩꯕ ꯄꯨꯈ꯭ꯔꯤꯗꯨꯗ ꯂꯦꯝꯂꯩ ꯉꯥꯕꯨ ꯐꯥꯔꯤꯕꯣꯏ꯫ ꯂꯦꯝꯂꯩ ꯉꯥꯗꯨ ꯐꯥꯗꯨꯅ ꯆꯔꯥ ꯄꯨꯅꯅꯕ ꯇꯧꯔꯤꯕꯅꯤ꯫ ꯄꯨꯈ꯭ꯔꯤꯗꯨꯁꯨ ꯄꯤꯛꯇꯛ ꯇꯧꯏ꯫ ꯄꯨꯈ꯭ꯔꯤ ꯑꯗꯨꯒꯤ ꯑꯀꯣꯏꯕꯗ ꯍꯩꯄꯥꯜ ꯂꯩꯄꯥꯜ ꯀꯌꯥ ꯑꯃꯁꯨ ꯃꯅꯤꯡ ꯇꯝꯅ ꯁꯥꯠꯂꯤ ꯄꯥꯜꯂꯤꯗꯣ꯫ ꯃꯥꯂꯦꯝ ꯏꯃꯥ ꯃꯥꯒꯤ ꯈꯨꯠꯁꯦꯝ ꯑꯁꯤ ꯌꯦꯡꯕꯒꯤ ꯃꯤꯐꯝ ꯍꯣꯡꯅꯤꯡꯗꯕ ꯍꯦꯛ ꯑꯣꯏꯍꯜꯂꯤ ꯑꯌꯨꯛꯁꯤꯗ꯫ ꯅꯤꯡꯊꯤꯕꯤꯅ, "ꯌꯥꯔꯦꯗ, ꯁꯤꯈ꯭ꯔꯁꯤ ꯐꯥꯔꯗꯤ꯫ ꯅꯣꯏ ꯐꯥꯗꯣꯛꯑꯗꯤ ꯄꯨꯈ꯭ꯔꯤꯁꯦ ꯌꯥꯝ ꯉꯥꯡꯂꯅꯤ꯫ ꯄꯨꯛꯂꯥꯎꯕꯤ ꯔꯧ ꯑꯅꯤꯁꯤꯅ ꯌꯣꯜꯂꯒꯦ, ꯑꯗꯨꯒ ꯇꯨꯡꯍꯟꯕꯤ ꯈꯔ ꯄꯤꯛꯄꯁꯤꯗꯤ ꯌꯣꯜꯂꯔꯣꯏꯒꯦ꯫ ꯍꯣꯔꯦꯟ ꯄꯥꯕ ꯄꯤꯖꯅꯕ ꯊꯝꯃꯒꯦ꯫ ꯊꯦꯡꯕ ꯇꯥꯔꯦ, ꯑꯩ ꯉꯥꯁꯦ ꯑꯝꯇ ꯄ꯭ꯔꯞ ꯄ꯭ꯔꯞ ꯌꯣꯜꯂꯨꯈꯤꯒꯦ, ꯆꯦꯡ ꯋꯥꯟꯕ ꯊꯦꯡꯉꯅꯤ꯫" "ꯑꯩ ꯌꯦꯡꯅꯤꯡꯗꯕꯤ, ꯂꯨꯄꯥ 10ꯗ ꯄꯤꯔꯣ, ꯑꯊꯨꯕꯤꯗ꯫ ꯑꯩꯁꯦ ꯊꯕꯛ ꯑꯔꯨꯕ ꯑꯃ ꯆꯠꯇꯣꯏꯅꯦ꯫ ꯅꯪꯕꯨ ꯆꯥꯛꯀ ꯊꯣꯡꯉꯕꯣ, ꯍꯥ? ꯄꯨꯈ꯭ꯔꯤꯗꯨꯗ ꯉꯥ ꯈꯖꯤꯛ ꯈꯔꯥꯛ ꯂꯩꯕꯁꯤ ꯐꯥꯗꯣꯏꯅ ꯇꯧꯅꯤ꯫" "ꯄꯥꯕ, ꯂꯨꯄꯥ 10ꯗꯤ ꯂꯩꯇꯦ, ꯂꯨꯄꯥ 5ꯗꯤ ꯂꯩ꯫ ꯁꯤ ꯑꯣꯏꯅ ꯂꯧꯕꯤꯔꯣ꯫ ꯑꯗꯣ ꯄꯥꯕ, ꯀꯗꯥꯏꯗ ꯀꯔꯤ ꯊꯕꯛꯀꯤ ꯆꯠꯇꯣꯏꯅꯣ?" "ꯅꯪꯅ ꯑꯗꯨ ꯍꯪꯕꯒꯤ ꯃꯊꯧ ꯇꯥꯕ꯭ꯔꯣ, ꯍꯥ? ꯂꯩꯐꯝ ꯊꯣꯛꯄ ꯇꯨꯃꯤꯟ ꯂꯩꯌꯨ꯫ ꯀꯔꯤꯅꯣ ꯀꯔꯥꯅꯣ ꯌꯥꯝ ꯍꯪꯉꯛꯀꯅꯨ꯫ ꯅꯪ ꯅꯨꯄꯥ ꯑꯣꯏꯔꯝꯃꯕꯗꯤ ꯑꯁꯨꯝꯅ ꯑꯩꯅ ꯁꯦꯜ ꯇꯥꯟꯕ ꯆꯠꯈꯤꯒꯗ꯭ꯔꯣ? ꯅꯪꯅ ꯇꯥꯟꯗꯨꯅ ꯅꯄꯥ ꯑꯩꯁꯤ ꯅꯨꯡꯉꯥꯏꯅ ꯊꯝꯕ ꯌꯥꯕ ꯅꯠꯇ꯭ꯔꯣ? ꯀꯔꯤ ꯀꯥꯟꯅꯗꯕꯗ ꯅꯨꯄꯤ ꯑꯣꯏꯅ ꯄꯣꯛꯁꯤꯜꯂꯒ ꯆꯦꯡ ꯇꯥꯡꯅꯕ, ꯐꯤꯖꯦꯠ ꯇꯤꯡꯅꯕ ꯀꯗꯥꯏ? ꯁꯦꯜꯗꯨ ꯁꯠꯄꯤꯔꯣ꯫" "ꯀꯩꯒꯤꯅꯣ ꯑꯩꯈꯣꯏ ꯄꯥꯕꯁꯤꯅꯁꯨ ꯑꯩꯉꯣꯟꯗ ꯁꯥꯎꯔꯤꯁꯤꯕꯣ? ꯃꯆꯥꯅꯨꯄꯤ ꯑꯩꯁꯦ ꯑꯁꯨꯛ ꯌꯦꯡꯊꯤꯔꯤꯕ, ꯅꯣꯡꯃꯇ ꯊꯕꯛ ꯑꯃ ꯇꯧꯕꯗꯁꯨ ꯁꯤꯡꯊꯥꯕꯤꯗꯦ꯫ ꯅꯨꯄꯥ ꯑꯣꯏꯅ ꯄꯣꯛꯑꯝꯃꯗꯤ ꯑꯁꯨꯝꯅ ꯄꯥꯕꯅ ꯑꯩꯕꯨ ꯁꯥꯎꯔꯝꯃꯣꯏꯀꯣ꯫ ꯅꯨꯄꯤ ꯍꯥꯏꯕ ꯅꯨꯄꯤꯁꯦ ꯑꯁꯨꯛ ꯇꯨꯍꯟꯕ꯭ꯔꯅꯦ?" ꯊꯣꯡꯒꯥꯜꯗꯒꯤ ꯐꯖꯔꯩꯗꯨ ꯆꯪꯂꯛꯏ꯫ ꯐꯖꯔꯩ ꯅꯨꯄꯥꯅꯤ, ꯑꯗꯨꯕꯨ ꯅꯨꯄꯤꯗꯧꯅ ꯂꯩꯔꯤ꯫ ꯅꯤꯡꯊꯤꯕꯤꯒꯤ ꯆꯥꯟꯅꯖꯕꯤ ꯃꯔꯨꯞꯅꯤ꯫ ꯃꯍꯥꯛꯀꯤ ꯋꯥꯈꯜꯗ ꯃꯍꯥꯛ ꯑꯁꯤ ꯅꯨꯄꯤꯅꯤ, ꯅꯨꯄꯥ ꯅꯠꯇꯦ ꯍꯥꯏꯗꯨꯅ ꯂꯩ꯫ "ꯃꯁꯤꯒꯤ ꯗꯨꯔꯕꯥꯁꯥ ꯃꯥꯟꯕꯁꯤꯅ ꯃꯆꯤꯟ ꯑꯁꯤꯅ ꯄꯤꯁꯨꯝ ꯌꯧꯗꯨꯒ ꯍꯦꯛ ꯆꯤꯡꯈꯠꯈꯩ ꯍꯤꯡꯆꯥꯕ ꯃꯥꯟꯈꯩ ꯐꯤ ꯐꯤ ꯀꯥꯝꯃꯒ ꯊꯣꯛꯈ꯭ꯔꯤꯁꯤꯅ ꯀꯩꯒꯤꯅꯣ? ꯏꯇꯥ, ꯑꯣ ꯏꯇꯥ, ꯀꯔꯤꯅꯣ ꯄꯨꯈ꯭ꯔꯤ ꯃꯄꯥꯜ ꯑꯗꯨꯗ ꯌꯨꯡꯗꯨꯅ ꯂꯦꯞꯄꯒ ꯂꯩꯔꯤꯗꯤ? ꯀꯅꯥꯒꯤ ꯋꯥꯈꯜ ꯈꯜꯂꯤꯅꯣ, ꯍꯥ? ꯈꯟꯅꯕ ꯃꯤꯒꯤ ꯋꯥꯈꯜꯁꯨ ꯂꯩꯔꯝꯃꯣꯏ꯫ ꯅꯨꯄꯥ ꯌꯦꯡꯉꯨ ꯌꯥꯗꯕꯅꯤꯅ꯫ ꯍꯩꯃꯥ, ꯃꯤꯅ ꯉꯥꯡꯉꯤꯒꯁꯦ ꯇꯥꯗꯦꯃꯤ꯫ ꯑꯣ ꯁꯣꯅꯣꯔꯩ꯫ ꯍꯩꯃꯥ, ꯈꯪꯉꯤꯅꯦ꯫ ꯑꯩꯗꯤ ꯅꯪ ꯂꯥꯛꯄ ꯎꯍꯧꯗ꯭ꯔꯦ꯫ ꯀꯌꯥꯝ ꯀꯨꯏꯔꯒꯦ ꯍꯥ? ꯏꯁ, ꯃꯁꯤꯗꯩꯁꯤꯗ ꯃꯥꯅ ꯅꯣꯡꯗꯣꯜ ꯑꯇꯤꯌꯥꯗ ꯌꯦꯡ ꯂꯩꯔꯒ ꯑꯩ ꯂꯥꯛꯄ ꯎꯍꯧꯗ꯭ꯔꯦ ꯀꯥꯏꯅ꯫ ꯀꯃꯥꯏ ꯎꯗꯣꯔꯤꯒꯦ ꯍꯥ? ꯑꯩꯕꯨ ꯅꯣꯡꯗꯣꯟ ꯑꯇꯤꯌꯥꯗꯒꯤ ꯄꯥꯏꯊꯔꯛꯄ ꯃꯤꯔꯣ ꯑꯩꯕꯣ? ꯌꯥꯔꯦꯍꯦ ꯅꯪꯁꯨ, ꯋꯥ ꯑꯝꯇ ꯍꯥꯏ ꯌꯥꯗꯦ꯫ ꯅꯪꯅ ꯂꯥꯛꯏꯀꯥꯟꯁꯤꯗ ꯐꯅ ꯑꯗꯨꯝ ꯐꯔꯦ꯫ ꯂꯥꯛꯑꯣ, ꯉꯥꯁꯦ ꯑꯝꯇ ꯌꯣꯜꯂꯨꯁꯤ ꯂꯥꯛꯑꯣ꯫ ꯄꯥꯕꯁꯦ ꯉꯔꯥꯡꯗꯒꯤ ꯆꯥꯛ ꯆꯥꯗ꯭ꯔꯤꯕꯅꯤ꯫ ꯈꯪꯉꯕꯅꯤ꯫ ꯃꯥꯒꯤ ꯑꯁꯤ ꯌꯣꯜꯂꯨꯁꯤꯒ ꯑꯗꯥ ꯌꯣꯜꯂꯨꯁꯤꯒ ꯃꯆꯥꯅ ꯃꯄꯥ ꯅꯤꯡꯖꯔꯤꯕꯁꯤꯗ ꯃꯄꯥꯅ ꯁꯣꯅꯣ ꯆꯨꯕꯩ ꯋꯥꯅꯤ꯫ ꯂꯥꯛꯑꯣ, ꯆꯥꯛ ꯊꯣꯡꯗ꯭ꯔꯤꯉꯩꯗ ꯍꯤꯡꯆꯥꯕꯤ, ꯁꯠ ꯁꯠ ꯂꯥꯛꯑꯣ꯫ ꯁꯦ, ꯉꯥꯗꯣ ꯀꯥꯏ ꯑꯩꯉꯣꯟꯗ ꯄꯤꯔꯣꯁꯦ, ꯑꯩ ꯇꯧꯒꯦꯁꯦ꯫ ꯊꯦꯡꯅꯕ ꯃꯤ ꯑꯃꯗ ꯍꯦꯛꯇ ꯄꯤꯁꯤꯟꯈ꯭ꯔꯗꯧꯅꯤ꯫ ꯂꯥꯛꯑꯣ ꯃꯤ ꯅꯪꯕꯨ꯫ ꯅꯤꯡꯊꯤꯕꯤ ꯅꯨꯄꯤ ꯑꯣꯏꯅ ꯄꯣꯛꯂꯨꯕꯅ ꯇꯨꯁꯣꯟ ꯃꯁꯣꯟꯅꯅ ꯂꯩ꯫ ꯃꯍꯥꯛꯅ ꯁꯨꯝꯅ ꯂꯩꯔꯤꯁꯤ ꯃꯄꯥ ꯃꯥꯅ ꯃꯆꯥꯅꯨꯄꯤꯅꯤ ꯍꯥꯏꯅ ꯇꯥꯊꯤ ꯇꯥꯑꯣꯏꯅ ꯇꯧꯕꯤꯕꯅꯤꯅ ꯃꯤꯌꯥꯝꯅꯁꯨ ꯇꯧꯕꯤꯒꯗ꯭ꯔꯥ ꯍꯥꯏꯅ ꯃꯇꯝ ꯆꯨꯞꯄꯗ ꯃꯁꯥꯗ ꯑꯀꯤꯕ ꯄꯣꯛꯏ꯫ ꯃꯃꯥ ꯂꯩꯈꯤꯗ꯭ꯔꯦ ꯅꯤꯡꯊꯤꯕꯤꯒꯤ ꯃꯄꯥꯁꯤꯅ ꯃꯆꯥꯕꯨ ꯅꯨꯄꯤꯅꯤ, ꯀꯩꯗꯧꯗꯣꯔꯤꯒꯦ, ꯀꯔꯤ ꯀꯥꯟꯅꯒꯅꯤ ꯍꯥꯏꯗꯅ ꯇꯥꯊꯤꯅ ꯇꯧꯕꯤ꯫ ꯅꯤꯡꯊꯤꯕꯤ ꯃꯧꯄ꯭ꯋꯥ ꯑꯃ ꯂꯩ, ꯆꯍꯤ 18 ꯔꯣꯝ ꯁꯨꯔꯦ꯫ ꯃꯄꯥ ꯃꯍꯥꯛꯅꯗꯤ ꯃꯆꯥꯅꯨꯄꯥꯕꯨ ꯂꯨꯅ ꯇꯧꯔꯝꯃꯤ꯫ ꯄꯥꯏꯈꯣꯝꯕ ꯅꯨꯄꯤ ꯅꯨꯄꯥꯕꯨ ꯆꯞ ꯃꯥꯟꯅꯅ ꯌꯦꯡꯕ ꯉꯝꯗꯕ ꯃꯤꯗꯥꯅꯤ꯫ ꯅꯨꯄꯤꯕꯨ ꯀꯩꯁꯨ ꯀꯥꯟꯅꯗꯦ ꯈꯟꯕ ꯃꯤꯗꯥꯅꯤ꯫ ꯅꯨꯄꯥꯅ ꯍꯦꯟꯅ ꯃꯔꯨ ꯑꯣꯏ, ꯌꯨꯝꯂꯦꯛ ꯆꯥꯔ ꯇꯝꯗꯣꯏꯅꯤ ꯍꯥꯏꯅ ꯂꯨꯝꯅ ꯂꯧꯏ꯫ ꯅꯨꯃꯤꯗꯥꯡꯅꯤ꯫ ꯐꯖꯔꯤꯒꯤ ꯃꯃꯥ ꯇꯣꯝꯕꯤꯅ, "ꯍꯥꯏ, ꯅꯪꯅ ꯅꯨꯄꯤꯗꯧꯅ ꯐꯅꯦꯛꯀ ꯁꯦꯠꯇꯅ ꯏꯃꯥ ꯌꯥꯝ ꯌꯦꯡꯅꯤꯡꯗꯦꯀꯣ꯫ ꯅꯪ ꯅꯄꯥꯅ ꯌꯥꯝ ꯉꯥꯡꯂꯕꯅꯤ꯫ ꯅꯇꯣꯝꯗꯒ ꯌꯥꯎꯁꯤꯜꯂꯦ, ꯑꯗꯨꯒ ꯅꯪꯅ ꯇꯧꯔꯤꯁꯤ ꯀꯔꯤꯅꯣ ꯍꯥꯏꯕꯅꯤꯗ꯫ ꯌꯥꯝ ꯊꯨꯅ ꯊꯥꯗꯣꯛꯑꯣꯀꯣ꯫ ꯅꯨꯄꯥꯗꯤ ꯅꯨꯄꯥꯗꯧꯅ ꯂꯩꯌꯨ꯫ ꯏꯃꯥ ꯌꯥꯝ ꯏꯀꯥꯏꯀꯣ꯫ ꯅꯨꯄꯤ ꯑꯉꯥꯡ ꯊꯤꯅꯕ ꯇꯧꯁꯤꯀꯣ꯫" ꯇꯟꯖꯗ꯭ꯔꯥ? ꯑꯣꯏ ꯌꯥꯝ ꯆꯥꯗ꯭ꯔꯥ? ꯍꯩꯅꯈꯤꯗ꯭ꯔꯦꯗ꯫ ꯅꯨꯄꯤ ꯑꯩꯅꯕꯨ ꯅꯨꯄꯤ ꯑꯉꯥꯡ ꯊꯤꯅꯕ ꯇꯧꯁꯤ꯫ ꯑꯩ ꯉꯝꯃꯣꯏꯀꯣ꯫ ꯍꯩꯅꯗꯦꯍꯦ꯫ ꯇꯨꯀꯠꯆꯗ꯭ꯔꯥ? ꯑꯁ, ꯃꯥꯒꯤ ꯑꯁꯤꯒꯤ ꯋꯥꯍꯩꯁꯤꯗ ꯑꯩꯅ ꯄ꯭ꯔꯣꯛ ꯄ꯭ꯔꯣꯛ ꯆꯥꯛꯏꯁꯦ꯫ ꯍꯩ, ꯅꯪ ꯁꯤ ꯅꯨꯄꯥꯅꯤꯅꯦꯍꯦ꯫ ꯑꯁꯨꯛ ꯌꯥꯝꯈ꯭ꯔꯕ ꯏꯔꯜ ꯏꯊꯨꯝꯁꯦ ꯍꯌꯦꯡ ꯀꯅꯥ ꯌꯦꯡꯁꯤꯟꯕꯤꯗꯣꯏꯅꯣ, ꯍꯥ? ꯅꯃꯥ ꯅꯄꯥ ꯑꯩꯈꯣꯏꯁꯦ ꯅꯍꯥ ꯑꯣꯏꯗꯨꯅ ꯁꯨꯝ ꯂꯩꯕ ꯌꯥꯔꯣꯏꯅꯦ꯫ ꯍꯌꯦꯡ ꯑꯩꯈꯣꯏꯁꯦ ꯀꯅꯥꯅ ꯌꯦꯡꯁꯤꯟꯕꯤꯗꯣꯏꯅꯣ ꯍꯥ? ꯑꯦ, ꯌꯥꯝ ꯍꯩꯅꯗꯤꯌꯦ꯫ ꯑꯍꯜ ꯑꯣꯏꯔꯒ ꯀꯣꯛ ꯁꯤꯔꯣꯀꯣ꯫ ꯂꯝꯒꯤ ꯋꯥꯕꯨ ꯍꯌꯦꯡ ꯂꯩꯖꯗꯕ ꯀꯅꯥꯗ ꯀꯣꯛ ꯄꯤꯊꯣꯛꯑꯝꯃ ꯂꯣꯏꯔꯦ ꯀꯩꯅꯣ꯫ ꯁꯤꯕꯗ ꯂꯟ ꯊꯨꯝ ꯄꯨꯕ ꯌꯥꯗꯕꯅꯤꯀꯣ ꯏꯃꯥ꯫ ꯑꯁ, ꯑꯩꯗꯤꯅꯦꯀꯣ, ꯑꯩꯗꯤꯕꯀꯣ, ꯐꯅꯦꯛꯇꯣ ꯑꯝꯇ ꯂꯧꯊꯣꯛꯑꯣ ꯍꯥꯏꯕꯅꯦ꯫ ꯅꯪꯁꯤ ꯑꯃꯣꯝ ꯅꯠꯇꯦꯅꯦ꯫ ꯍꯩ, ꯂꯥꯕꯅꯤꯅꯦ꯫ ꯇꯧꯔꯤꯁꯤ ꯌꯦꯡꯉꯨꯅꯦ꯫ ꯃꯃꯤꯠ ꯃꯁꯤꯟꯒꯁꯤ ꯇꯩꯁꯤꯟ ꯌꯦꯛꯁꯤꯟꯗꯅ꯫ ꯑꯩ ꯃꯥꯡꯂꯦꯀꯣ꯫ ꯃꯁꯤꯗꯩꯁꯤꯗ ꯅꯄꯥꯒ ꯑꯩꯒꯅꯗꯤ ꯏꯆꯥ ꯅꯨꯄꯥ ꯑꯃꯇꯪ ꯐꯪꯖꯔꯦ ꯀꯥꯏꯅ ꯀꯨꯝꯍꯩꯕꯨ ꯄꯥꯡꯊꯣꯛꯄꯋꯣ ꯂꯣꯏꯔꯦ ꯑꯃꯨꯛꯇꯣꯏꯕ꯫ ꯍꯧꯖꯤꯛꯅ ꯄꯨꯔꯥ ꯅꯪꯕꯨ ꯐꯅꯦꯛꯇꯨ ꯂꯧꯊꯣꯛꯑꯣꯏꯃꯤ꯫ ꯀꯔꯤꯅꯣ? ꯃꯤꯒꯤ ꯐꯅꯦꯛ ꯆꯤꯡꯉꯤꯗꯣ ꯍꯥ? ꯍꯨꯏꯁ, ꯑꯁ, ꯍꯩꯅꯈꯤꯗ꯭ꯔꯦꯗ ꯑꯩꯗꯤ꯫ ꯑꯩꯗꯤꯅꯦ ꯑꯃꯣꯝꯅꯦ, ꯑꯃꯣꯝ꯫ ꯑꯃꯣꯝ ꯑꯣꯟꯗ꯭ꯔꯗꯤ ꯂꯥꯕ ꯑꯣꯜꯂꯨ ꯍꯥꯏꯕ꯭ꯔꯣ? ꯍꯥ? ꯀꯩꯅꯣ? ꯁꯦ, ꯆꯥꯛꯀꯗ ꯊꯣꯡꯕꯤꯒꯦ, ꯏꯃꯥ ꯋꯥꯅꯤꯁꯦ꯫ ꯐꯖꯔꯦ꯫ ꯃꯃꯥ ꯃꯄꯥꯒꯤ ꯃꯇꯣꯝꯇ ꯌꯥꯎꯖꯕ ꯃꯆꯥꯅꯨꯄꯥꯅꯤ꯫ ꯏꯅꯥꯛ ꯀꯩꯔꯥꯛ ꯈꯨꯟꯕꯒꯤ ꯃꯆꯥꯅꯤ꯫ ꯃꯥꯒꯤ ꯃꯇꯧꯗꯨꯗ ꯃꯃꯥ ꯃꯄꯥꯒꯤ ꯊꯃꯣꯏ ꯀꯥꯏꯕꯗꯨ ꯑꯣꯏꯔꯝꯃꯤ꯫ ꯐꯖꯔꯦ, ꯃꯕꯨꯛꯆꯦꯜ ꯐꯩ꯫ ꯁꯣꯝꯗꯅ ꯅꯤꯡꯊꯤꯕꯤꯅ, "ꯏꯆꯦꯒꯤ ꯏꯕꯨꯡꯉꯣ, ꯁꯦ, ꯆꯥꯛ ꯂꯣꯏꯔꯦ, ꯆꯥꯅꯕ ꯇꯧꯔꯁꯦ꯫" "ꯆꯦ, ꯄꯨꯂꯞ ꯆꯥꯃꯤꯟꯅꯔꯁꯦ꯫ ꯄꯥꯕ ꯑꯃꯨꯛ ꯆꯪꯉꯗꯤ ꯅꯪ ꯆꯥꯛ ꯆꯥꯕ ꯐꯪꯉꯔꯣꯏ꯫" "ꯀꯩꯒꯤ ꯐꯪꯉꯣꯏꯗꯣꯏꯅꯣ? ꯄꯥꯕꯗꯣ ꯊꯕꯛ ꯍꯜꯂꯛꯇ꯭ꯔꯤꯌꯦ, ꯅꯪ ꯆꯥꯊꯣꯛꯑꯣ꯫ ꯑꯩ ꯄꯥꯕ ꯂꯥꯛꯄ꯭ꯔꯥ ꯌꯦꯡꯉꯨꯗꯣꯏꯅꯤ꯫ ꯏꯆꯦꯗꯤ ꯍꯣꯔꯦꯟ ꯄꯥꯕ ꯂꯥꯛꯑꯒ ꯑꯣꯏꯅ ꯆꯥꯔꯒꯦꯁꯦ꯫" "ꯑꯗꯨꯗꯤ ꯆꯦ, ꯏꯕꯥꯅꯤ ꯆꯥꯃꯤꯟꯅꯁꯦ꯫ ꯑꯗꯨꯒ ꯄꯥꯕ ꯂꯥꯛꯄꯗꯣ ꯉꯥꯏꯔꯨꯁꯦ꯫" "ꯑꯁ, ꯅꯪꯁꯤꯗꯤ ꯏꯆꯥꯎ ꯆꯥꯎꯈꯩ ꯅꯤꯡꯉꯥꯏ ꯌꯥꯝ ꯇꯧ꯫" "ꯇꯜꯂꯦ ꯀꯩꯁꯨ꯫ ꯑꯩꯗꯤ ꯏꯆꯦ ꯆꯥꯗꯗꯤ ꯑꯩ ꯀꯩꯁꯨ ꯆꯥꯔꯣꯏ꯫ ꯑꯩ ꯏꯇꯣꯝ ꯆꯥꯕ ꯇꯜꯂꯦꯕ꯫ ꯁꯦ, ꯏꯆꯦ, ꯑꯩ ꯏꯟꯕꯤꯒꯦ꯫ ꯑꯩꯗꯤ ꯆꯥꯗ ꯌꯥꯔꯣꯏꯀꯣ꯫ ꯍꯦꯛ ꯆꯥꯗ꯭ꯔꯗꯤ ꯑꯩꯁꯨ ꯆꯥꯔꯣꯏ ꯏꯆꯦ꯫" ꯑꯁꯨꯝꯅ ꯃꯧꯄ꯭ꯋꯥꯅ ꯌꯥꯗ꯭ꯔꯕꯗ ꯆꯥꯛꯇꯨ ꯆꯥꯃꯤꯟꯅꯔꯝꯃꯤ꯫ ꯃꯄꯥꯗꯨ ꯌꯨ ꯇꯞ ꯇꯥꯈꯩ ꯉꯥꯎꯗꯨꯅ ꯆꯪꯂꯛꯏ꯫ "ꯑꯣ, ꯑꯩ ꯆꯥꯛ ꯆꯥꯗ꯭ꯔꯤꯀꯥꯟꯗ ꯅꯣꯏꯅ ꯆꯥꯔꯤꯅꯦ꯫ ꯑꯩꯁꯦ ꯅꯣꯏꯒꯤ ꯂꯨꯈꯥꯛ ꯆꯥꯎ ꯍꯥꯏ, ꯍꯥ? ꯃꯁꯣꯡ ꯄꯥꯛ ꯅꯥꯏꯗꯕ꯫" "ꯄꯥꯕ, ꯑꯩꯈꯣꯏ ꯃꯉꯥꯜꯅ ꯄꯨꯂꯞ ꯆꯥꯃꯤꯟꯅꯁꯦ ꯍꯥꯏꯕꯗꯨꯗ ꯑꯩꯁꯨ ꯌꯥꯎꯔꯨꯔꯦ꯫ ꯄꯥꯕꯒꯤ ꯆꯥꯛꯇꯤ ꯁꯦꯡꯅ ꯊꯝꯃꯦ꯫" "ꯑꯩ ꯆꯥꯛ ꯄꯨꯊꯣꯔꯛ꯫ ꯀꯔꯤꯅꯣ ꯏꯟꯁꯥꯡꯁꯤꯕꯨ? ꯁꯤ ꯅꯠꯇ꯭ꯔꯗꯤ ꯏꯟꯁꯥꯡ ꯂꯩꯇ꯭ꯔꯕ, ꯍꯥ? ꯅꯣꯡꯃꯇ ꯑꯍꯥꯎꯕ ꯊꯣꯡꯗꯦ꯫ ꯅꯪꯅ ꯆꯥꯛꯈꯨꯝ ꯄꯥꯟꯅꯔꯤꯁꯤ ꯀꯔꯤ ꯀꯥꯟꯅꯅꯕꯅꯣ, ꯍꯥ? ꯁꯦ, ꯁꯤꯗꯤ ꯅꯪ ꯍꯦꯛ ꯆꯥꯎ꯫ ꯃꯄꯥ ꯄꯤꯖꯅꯤꯡꯗꯕ ꯃꯆꯥ ꯅꯣꯏꯗꯤ ꯑꯩ ꯑꯣꯏꯗ꯭ꯔꯤꯀꯥꯟꯗ ꯑꯍꯥꯎꯕ ꯆꯥꯔꯝꯅꯤ꯫ ꯑꯩꯒꯤ ꯁꯔꯨꯛꯅ ꯍꯥꯎꯇꯕ ꯊꯝꯃꯤꯕ ꯑꯣꯏꯔꯝꯒꯅꯦꯕ꯫" ꯑꯁꯤ ꯍꯥꯏꯗꯨꯅ ꯑꯁꯥꯕ ꯏꯟꯁꯥꯡꯗꯨꯅ ꯃꯆꯥꯅꯨꯄꯤꯗ ꯍꯩꯖꯤꯜꯂꯝꯃꯤ꯫ ꯁꯥꯕꯅ ꯉꯥꯎꯔꯦ ꯅꯤꯡꯊꯤꯕꯤ꯫ "ꯄꯥꯕ, ꯀꯩꯅꯣ ꯅꯪꯅ ꯏꯆꯦꯗ ꯏꯟꯁꯥꯡ ꯑꯁꯥꯕꯅ ꯍꯩꯖꯤꯜꯂꯤꯁꯤꯕꯣ? ꯏꯆꯦ, ꯄꯣꯛꯄ꯭ꯔꯣ? ꯁꯦ, ꯏꯁꯤꯡ ꯄꯨꯔꯛꯀꯦ ꯑꯩ꯫" "ꯏꯄꯥꯒꯤ ꯏꯕꯨꯡꯉꯣ, ꯀꯩꯒꯤꯅꯣ ꯅꯪꯅ ꯀꯩꯁꯨ ꯀꯥꯟꯅꯗꯕ ꯃꯤ ꯑꯁꯤꯒꯤ ꯑꯁꯨꯛ ꯋꯥꯔꯤꯗꯤ, ꯍꯥ? ꯅꯨꯄꯤ ꯍꯥꯏꯁꯤꯗꯤ ꯑꯁꯨꯝꯅ ꯃꯄꯨꯟꯁꯤ ꯂꯦꯟꯒꯗꯕ꯫ ꯇꯨꯝꯃꯨꯔꯣ ꯌꯥꯔꯦ꯫ ꯁꯤꯅꯤꯡꯉꯒ ꯁꯤꯖꯁꯅꯤ ꯃꯥꯗꯣ꯫ ꯄꯥꯕ, ꯅꯪ ꯑꯗꯨꯃꯥꯏꯅ ꯏꯆꯦꯗ ꯇꯧꯒꯅꯨꯀꯣ꯫ ꯀꯔꯤꯒꯤ ꯏꯆꯥꯅ ꯀꯞꯄꯤꯅꯣ? ꯍꯥ? ꯂꯥꯎ, ꯇꯨꯝꯃꯨꯔꯁꯤ꯫ ꯏꯆꯥꯗꯤ ꯃꯅꯤꯡ꯫ ꯃꯄꯥ ꯃꯥꯅ ꯃꯆꯥꯅꯨꯄꯥꯗꯨ ꯆꯤꯡꯗꯨꯅ ꯄꯨꯁꯤꯟꯈꯤ꯫ ꯅꯤꯡꯊꯤꯕꯤ ꯍꯤꯛ ꯍꯤꯛ ꯀꯞꯇꯨꯅ ꯂꯩꯍꯧꯏ꯫ ꯏꯃꯥ, ꯑꯩꯒꯤꯁꯨ ꯅꯪ ꯂꯩꯔꯝꯂꯕꯗꯤ ꯑꯁꯨꯝꯅ ꯅꯆꯥ ꯋꯥꯔꯝꯃꯣꯏꯀꯣ꯫ ꯀꯩꯒꯤ ꯅꯆꯥ ꯍꯥꯏꯕ ꯅꯨꯄꯤ ꯑꯣꯏꯅ ꯄꯣꯛꯑꯝꯃꯤꯅꯣ? ꯑꯩꯅ ꯅꯨꯄꯥ ꯑꯣꯏꯅ ꯄꯣꯛꯑꯝꯃꯗꯤ ꯏꯄꯥꯒꯤ ꯃꯤꯅꯨꯡꯁꯤ ꯐꯪꯂꯝꯒꯗꯕꯅꯤꯀꯣ꯫ ꯅꯨꯄꯤ ꯑꯁꯤ ꯇꯥꯏꯕꯪ ꯑꯁꯤꯗ ꯍꯤꯡꯕ ꯌꯥꯗꯕ꯭ꯔꯥ, ꯏꯃꯥ? ꯅꯨꯄꯤꯗꯤ ꯃꯤ ꯅꯠꯇꯕ꯭ꯔꯥ? ꯑꯁꯨꯛ ꯋꯥꯅ ꯍꯣꯠꯅꯖꯕꯁꯦ ꯃꯍꯩ ꯐꯪꯗꯦꯗꯀꯣ꯫ ꯃꯊꯪꯒꯤ ꯅꯨꯃꯤꯠꯅꯤ꯫ ꯐꯖꯔꯩꯒ ꯅꯤꯡꯊꯤꯕꯤꯒ ꯊꯔꯣꯏ ꯈꯨꯜꯂꯤ꯫ ꯏꯇꯥ, ꯅꯨꯡꯁꯥ ꯃꯔꯛꯁꯤꯗ ꯑꯩ ꯁꯥꯕꯅ ꯌꯥꯗ꯭ꯔꯦ ꯇꯧꯔꯤꯁꯤ꯫ ꯅꯨꯡꯁꯥꯅꯤꯅ ꯑꯃꯨꯛꯇꯣꯏꯕ ꯌꯥꯈꯩ ꯁꯥꯏ꯫ ꯁꯥꯏ ꯍꯥꯏꯗꯨꯅ ꯀꯩꯗꯧꯔꯨꯅꯤ? ꯍꯤꯡꯗꯕꯗꯤ ꯌꯥꯗꯦ꯫ ꯑꯗꯨꯅ ꯍꯤꯡꯅꯕꯒꯤꯗꯃꯛ, ꯄꯨꯛꯁꯦ ꯊꯟꯅꯕꯒꯤꯗꯃꯛ ꯅꯨꯡꯁꯥꯁꯦ ꯈꯥꯡꯕ ꯇꯥꯕꯅꯤ꯫ ꯌꯥꯔꯦ ꯏꯕꯦꯝꯃ, ꯅꯪꯁꯨ ꯁꯥꯈ꯭ꯔꯕ ꯅꯨꯡꯁꯥꯁꯤꯗ ꯅꯁꯛꯇꯣ ꯍꯤꯡꯆꯥꯕꯤ ꯃꯥꯜꯂꯅꯤ꯫ ꯁꯦ, ꯑꯩꯁꯨ ꯃꯌꯥꯝ ꯈꯨꯜꯂꯦ꯫ ꯅꯪꯒꯤꯗꯨꯒ ꯄꯨꯟꯁꯤꯜꯂꯒ ꯌꯣꯟꯊꯣꯛꯎꯔꯁꯤ ꯂꯥꯎ꯫ ꯈ꯭ꯋꯥꯡꯒ ꯂꯣꯏ ꯇꯦꯛꯇꯧꯔꯦꯕ꯫ ꯏꯇꯥ, ꯅꯪꯁꯦ ꯑꯩꯒꯤ ꯑꯋꯥꯕ ꯌꯥꯝꯅ ꯎꯏꯀꯣ꯫ ꯑꯗꯨꯛ ꯅꯨꯡꯉꯥꯏꯅ ꯂꯩꯖꯒꯗꯕ ꯅꯪꯅ ꯂꯩꯈꯣꯝ ꯂꯩꯅꯥꯡ ꯀꯨꯝꯍꯜꯂꯤ꯫ ꯑꯩꯒ ꯂꯣꯏꯅꯕꯁꯦ ꯅꯪ ꯌꯥꯝ ꯅꯨꯡꯉꯥꯏꯔꯝꯃꯣꯏ꯫ ꯑꯩꯒꯤ ꯑꯋꯥꯕꯗ ꯅꯪ ꯑꯗꯨꯝ ꯌꯥꯎꯍꯜꯂꯤ꯫ ꯑꯁ, ꯑꯃꯨꯛ ꯅꯪ ꯊꯥꯔꯦ, ꯌꯦꯡꯅꯤꯡꯗꯦꯀꯣ꯫ ꯌꯥꯝ ꯋꯥꯏꯌꯦ, ꯍꯩꯅꯗꯤꯌꯦ꯫ ꯂꯥꯛꯑꯣꯁꯦ, ꯑꯩ ꯊꯔꯣꯏꯁꯤ ꯌꯣꯟꯕꯤꯒꯦ꯫ ꯃꯈꯣꯏ ꯑꯅꯤꯅ ꯑꯁꯨꯝꯅ ꯂꯥꯛꯄꯗꯨ ꯎꯕꯗ ꯃꯤꯋꯥ ꯉꯥꯡꯅꯖꯅꯤꯡꯕꯤ, ꯊꯕꯛ ꯁꯨꯅꯤꯡꯗꯕꯤ ꯃꯧꯈꯩꯗꯨ ꯄꯨꯟꯁꯤꯟꯗꯨꯅ ꯋꯥꯊꯤ ꯉꯥꯡꯅꯔꯤ꯫ ꯆꯥꯎꯕꯤꯅ, "ꯑꯁ, ꯇꯧꯖ ꯁꯥꯔꯁꯤ, ꯅꯨꯄꯤꯅꯤ ꯅꯨꯄꯥꯅꯤ ꯈꯪꯗꯕꯁꯤꯒ ꯄꯨꯟꯁꯤꯜꯂꯒ ꯂꯝꯕꯤꯁꯤꯗ ꯊꯦꯛ ꯊꯦꯛꯇꯅ ꯆꯠꯂꯤꯁꯤ꯫ ꯌꯦꯡꯅꯤꯡꯗꯦ ꯂꯥꯏꯃ꯫ ꯃꯈꯣꯏꯒꯨꯝ ꯃꯤ ꯀꯌꯥꯁꯤ ꯂꯩꯕꯗꯒꯤꯅꯤ ꯅꯨꯄꯥꯁꯦ ꯆꯦꯟꯊꯔꯕꯅꯤ꯫" ꯊꯥꯗꯣꯏꯅ, "ꯏꯆꯦ ꯏꯕꯦꯝꯃ, ꯃꯁꯤꯒꯤ ꯅꯤꯡꯊꯤꯕꯤ ꯍꯥꯏꯕꯁꯤꯅ ꯅꯨꯡꯁꯥ ꯁꯥꯏ ꯈꯪꯗꯦ, ꯅꯣꯡ ꯆꯨꯏ ꯈꯪꯗꯦ, ꯊꯕꯛ ꯐꯕ ꯁꯥꯈꯤꯕꯁꯤꯅ ꯑꯃꯨꯛꯇꯣꯏꯕ꯫ ꯅꯨꯄꯤꯔ ꯅꯨꯄꯥꯔ ꯈꯪꯗꯕꯁꯤꯒ ꯄꯨꯟꯁꯤꯜꯂꯒ ꯊꯕꯛ ꯐꯕꯤ ꯌꯥꯝ ꯁꯥꯔꯤꯌꯦ꯫ ꯌꯦꯡꯅꯤꯡꯗꯕ ꯑꯃ ꯌꯥꯎꯏ꯫ ꯇꯥꯟꯖꯥ ꯃꯦꯟꯖꯥ ꯈꯪꯗꯦ ꯍꯥꯏꯕꯅꯤ, ꯋꯥꯗ꯭ꯔꯥ ꯈꯪꯗꯦ꯫ ꯏꯁ, ꯅꯨꯄꯥ ꯅꯠꯇꯗꯧꯅ ꯐꯅꯦꯛꯁꯤꯒ ꯃꯣꯏꯒꯨꯝꯕꯁꯤ ꯎꯕꯗꯅꯦ ꯗꯥꯎ ꯊꯨꯝꯒ ꯌꯥꯔꯣꯏꯗꯦ ꯍꯦꯛ ꯇꯧꯔꯤꯁꯦ꯫" ꯐꯖꯔꯩꯅ, "ꯃꯣꯏꯁꯦ ꯑꯩꯈꯣꯏꯅꯗꯤ ꯌꯦꯡꯂꯒ ꯉꯥꯡꯅꯔꯤꯁꯤ ꯌꯦꯡꯉꯨ꯫ ꯑꯩ ꯇꯧꯒꯦꯁꯦ, ꯅꯨꯡꯉꯥꯏꯅꯤꯕ꯫ ꯍꯥꯏ, ꯅꯨꯄꯤ, ꯃꯤꯋꯥ ꯌꯥꯝ ꯉꯥꯡꯅꯕ ꯄꯥꯝꯕꯤ, ꯅꯣꯏꯅ ꯉꯁꯥꯏꯗꯒꯤ ꯑꯩꯈꯣꯏꯗ ꯅꯃꯤꯠ ꯑꯔꯥꯎꯕꯅꯤꯗꯣ ꯀꯣꯔꯣꯛ ꯍꯦꯛꯀ꯭ꯔꯣ ꯍꯦꯛꯀ꯭ꯔꯣꯇꯨꯗ ꯌꯦꯡꯗꯅ ꯉꯥꯡꯅꯔꯤꯁꯤ ꯀꯩꯅꯣ ꯍꯥ? ꯑꯩꯈꯣꯏ ꯄꯥꯟꯅꯕꯗ ꯅꯣꯏ ꯁꯦꯜ ꯀꯌꯥꯝ ꯐꯪꯒꯦ ꯍꯥ? ꯁꯦꯜ ꯐꯪꯉꯦ ꯍꯥꯏꯔꯗꯤ ꯉꯥꯡꯅꯧꯅꯦ ꯍꯦ ꯍꯦ꯫ ꯍꯩꯃꯥ, ꯀꯔꯤꯅꯦꯒꯦ ꯁꯤꯗꯤ? ꯑꯩꯈꯣꯏꯕꯨ ꯅꯣꯏꯒꯤ ꯋꯥꯔꯤꯒ ꯁꯥꯟꯅꯈꯤꯕ꯭ꯔꯥ ꯍꯥꯏꯁꯤꯕꯣ? ꯌꯦꯡꯅꯤꯡꯗꯦꯗ, ꯊꯦꯀꯣꯏ ꯅꯥꯀꯣꯏꯁꯤꯗꯤ꯫ ꯐꯤꯕꯝꯁꯤꯒ ꯅꯨꯄꯤ ꯁꯥꯔꯅꯤ ꯀꯥꯏ ꯇꯧꯔꯤꯁꯦ꯫ ꯁꯦꯝꯕ꯭ꯔꯥꯡ ꯆꯥꯖꯦꯟꯕꯤ ꯍꯦꯛ ꯃꯥꯟꯈꯩ꯫ ꯅꯨꯄꯥꯔ ꯅꯨꯄꯤꯔ? ꯅꯠꯇꯦ, ꯅꯨꯄꯥꯔꯁꯨ ꯅꯨꯄꯥ ꯅꯠꯇꯦ, ꯅꯨꯄꯤꯔꯁꯨ ꯅꯨꯄꯤ ꯅꯠꯇꯦ꯫ ꯏꯁ, ꯅꯣꯛꯇꯅꯒꯁꯨ ꯇꯧꯔꯤ꯫ ꯁꯛꯇꯥꯁꯤꯗꯤ ꯃꯈꯨꯠ ꯏꯁꯥꯡ ꯁꯥꯡꯈꯩ ꯁꯨꯄꯅꯈꯥ ꯍꯦꯛ ꯃꯥꯟꯈꯩ꯫ ꯆꯠꯊꯣꯛꯑꯦ! ꯅꯣꯛꯑꯣ ꯍꯥꯏꯗꯦ! ꯆꯥꯎꯕꯤ ꯅꯣꯛꯑꯝꯕꯗꯨ ꯆꯞ ꯂꯦꯞꯇꯨꯅ, ꯍꯩꯃꯥ, ꯈꯪꯉꯤꯍꯦ! ꯃꯀꯣꯛꯁꯤꯁꯨ ꯌꯥꯗ꯭ꯔꯕ ꯈꯪꯗꯦ ꯇꯧꯔꯤꯁꯦ꯫ ꯅꯪ ꯍꯧꯖꯤꯛ ꯑꯩꯈꯣꯏꯒꯤ ꯃꯤꯋꯥ ꯉꯥꯡꯅꯕꯒꯤ ꯑꯩꯈꯣꯏꯅ ꯉꯁꯥꯏꯗꯒꯤ ꯋꯥꯅ ꯈꯨꯜꯂꯨꯔꯤꯕ ꯊꯔꯣꯏꯁꯦ ꯂꯧꯗ ꯌꯥꯔꯣꯏ꯫ ꯁꯦ, ꯂꯨꯄꯥ 10 ꯄꯤꯔꯣ, ꯂꯧꯗ ꯌꯥꯔꯣꯏ꯫ ꯅꯣꯏꯅ ꯑꯩꯈꯣꯏ ꯃꯇꯝ ꯃꯥꯡꯍꯟꯕꯒꯤꯅꯤ꯫ ꯍꯦ, ꯀꯩꯅꯣꯗ, ꯉꯝꯃꯣꯏ ꯂꯧꯕ ꯑꯩꯈꯣꯏꯗꯤ꯫ ꯂꯧꯔꯔꯣꯏ, ꯅꯣꯏ ꯂꯧꯔꯔꯣꯏ꯫ ꯅꯁꯝꯁꯤ ꯐꯣꯏꯗꯠꯂꯨ ꯍꯥꯏꯕ꯭ꯔꯣ, ꯍꯥ? ꯀꯗꯥꯏ, ꯁꯦꯜ ꯊꯨꯅ ꯄꯤꯔꯣ, ꯊꯨꯅꯃꯛ ꯄꯤꯔꯣ꯫ ꯍꯦꯛ ꯄꯤꯔꯛꯇ꯭ꯔꯕ, ꯅꯪꯅ ꯍꯨꯔꯥꯟ ꯍꯨꯔꯥꯟ ꯊꯛꯏꯕ ꯌꯨꯗꯣ ꯅꯪꯒꯤ ꯅꯨꯄꯥꯗ ꯍꯥꯏꯗꯣꯛꯏ꯫ ꯑꯗꯨꯒ ꯅꯪ ꯐꯠꯇꯤꯡ ꯁꯨꯡꯒꯨꯝ ꯁꯣꯝꯃ ꯌꯦꯡꯉꯨ꯫ ꯑꯗꯨꯒ ꯑꯃꯅ ꯑꯩꯒꯤ ꯃꯔꯝꯗ, ꯏꯇꯥ ꯏꯕꯥꯅꯤꯒꯤ ꯃꯔꯝꯗ ꯍꯦꯛ ꯃꯤꯋꯥ ꯉꯥꯡꯅꯔꯕ, ꯁꯨꯄꯅꯈꯥ ꯃꯥꯟꯕ ꯅꯁꯛꯇꯣ ꯊꯣꯏꯗ꯭ꯔꯤꯡ ꯑꯣꯜꯍꯜꯂ ꯌꯦꯡꯉꯨ꯫ ꯀꯗꯥꯏ ꯁꯦꯜꯗꯣ? ꯐꯖꯔꯩꯅ ꯅꯝꯗꯅ ꯊꯔꯣꯏꯗꯨ ꯄꯤꯁꯤꯜꯂꯝꯃꯤ, ꯑꯗꯨꯒ ꯁꯦꯜ ꯂꯧꯗꯨꯅ ꯂꯥꯛꯏ꯫ ꯀꯩꯅꯣ ꯇꯧꯏꯗꯨꯕꯨ ꯅꯪꯕꯣ? ꯃꯣꯏꯒ ꯃꯥꯟꯅꯩꯗꯨ ꯇꯟꯗ꯭ꯔꯣ? ꯐꯔꯤꯅꯤ, ꯁꯤ ꯑꯣꯏꯔꯗꯤ ꯃꯤ ꯋꯥ ꯌꯥꯝ ꯉꯥꯡꯅꯅꯤꯡꯕꯩ꯫ ꯍꯦ ꯍꯦ, ꯂꯥꯛꯑꯣ, ꯌꯨꯝꯗ ꯆꯠꯁꯤ꯫ ꯃꯣꯏꯒꯨꯝꯕ ꯊꯕꯛ ꯁꯨꯅꯤꯡꯗꯕꯤ ꯃꯧ ꯃꯌꯥꯝꯁꯤ ꯂꯩꯕꯅ ꯂꯣꯏꯔꯕꯅꯤ, ꯃꯥꯡꯂꯕꯅꯤ ꯁꯃꯥꯖꯁꯦ꯫ ꯁꯨꯃꯥꯏꯅ ꯇꯧꯏ ꯈꯪꯉꯗꯤ ꯃꯇꯨꯡ ꯃꯅꯥꯎ ꯃꯤ ꯋꯥ ꯉꯥꯡꯅꯗ꯭ꯔꯦꯅ꯫ ꯀꯩꯗꯧꯁꯦꯅ ꯍꯥꯏꯖ ꯁꯥꯏꯅꯣ ꯈꯪꯗꯦ꯫ ꯃꯤꯁꯦ ꯃꯊꯧꯅꯥ ꯄꯤꯒꯦꯗꯤ ꯍꯥꯏꯗꯦ꯫ ꯑꯐꯕ ꯃꯤ ꯎꯕ ꯌꯥꯗꯦ, ꯁꯤꯗꯩꯁꯤꯗ ꯁꯤꯗꯗꯒꯤ ꯇꯧ ꯂꯩ ꯍꯥꯏꯕꯅꯤꯗ꯫ ꯑꯁ, ꯑꯁꯤꯗꯤꯕꯀꯣ꯫ ꯑꯁꯨꯝꯅ ꯉꯥꯡ ꯉꯥꯡꯗꯨꯅ ꯃꯌꯨꯝꯗ ꯍꯜꯂꯛꯏ꯫ ꯃꯉꯥꯜ ꯑꯉꯥꯡ ꯑꯣꯏꯅ ꯃꯄꯥꯅ ꯂꯨꯅ ꯇꯧꯔꯤ ꯃꯇꯤꯛ ꯅꯨꯄꯤ ꯄꯨꯁꯤꯜꯂꯛꯏ꯫ ꯅꯨꯄꯤ ꯆꯦꯟꯁꯤꯜꯂꯛꯂꯕꯗ ꯄꯤꯛꯇꯛꯅ ꯂꯨꯍꯣꯡꯂꯝꯃꯤ꯫ ꯑꯋꯥꯕꯗ ꯑꯋꯥꯕ ꯍꯥꯞꯄꯤ꯫ ꯃꯆꯦ ꯃꯥꯒꯤ ꯃꯐꯝꯗꯗꯤ ꯃꯉꯥꯜ ꯊꯕꯛ ꯑꯃꯠꯇ ꯁꯨꯍꯟꯅꯤꯡꯗꯦ꯫ ꯐꯖꯔꯩ ꯑꯃꯗꯤ ꯅꯤꯡꯊꯤꯕꯤ ꯉꯁꯤꯁꯨ ꯂꯧꯕꯨꯛꯇ ꯉꯥ ꯐꯥꯕ ꯊꯔꯣꯏ ꯈꯨꯟꯕ ꯆꯠꯂꯨꯗꯨꯅ ꯍꯜꯂꯛꯄꯗ ꯐꯖꯔꯩꯅ, "ꯀꯔꯤꯅꯣ ꯅꯣꯏꯒꯤ ꯗꯨꯔꯕꯥꯁꯥ ꯃꯥꯟꯕꯁꯤꯅ ꯆꯩꯁꯤꯒ ꯐꯤꯕꯝꯁꯤꯒ ꯍꯩꯃꯥ?" "ꯇꯥꯗ, ꯑꯣ ꯇꯥꯗ, ꯁꯤ ꯀꯔꯤꯅꯣ? ꯆꯩꯋꯣ ꯅꯨꯡꯋꯣ ꯀꯅꯥ ꯐꯨꯒꯦ ꯍꯥꯏꯔꯤꯅꯣ?" "ꯌꯥꯝ ꯌꯦꯡꯅꯤꯡꯗꯦꯀꯣ, ꯇꯪꯈꯥꯏ ꯇꯪꯈꯥꯏꯁꯤꯗꯤ꯫ ꯆꯠꯊꯣꯛ ꯑꯝꯇ, ꯌꯥꯝ ꯌꯦꯡꯅꯤꯡꯗꯦ꯫ ꯅꯁꯨꯡ ꯅꯃꯥꯟꯅꯕ ꯄꯨꯟꯒꯦꯗꯤ ꯍꯥꯏꯗꯦ, ꯅꯨꯄꯤꯁꯤꯒ ꯑꯗꯨꯝ ꯄꯨꯟꯗꯅ ꯍꯥꯏꯕ꯫" ꯍꯩꯃꯥ, ꯇꯟꯖꯗ꯭ꯔꯥ? ꯃꯣꯏ ꯁ꯭ꯋꯥꯏꯁꯦ ꯌꯥꯝ ꯋꯥꯏꯌꯦ꯫ ꯑꯩꯅ ꯅꯉꯣꯟꯗ ꯀꯔꯤ ꯍꯥꯏꯒꯦ, ꯍꯥ? ꯃꯄꯥꯜ ꯊꯣꯛꯇꯨꯅ ꯁꯦꯜ ꯇꯥꯟꯕ ꯌꯥꯔꯣꯏ ꯍꯥꯏꯕ ꯅꯠꯇ꯭ꯔꯣ? ꯁꯦꯜ ꯇꯥꯟꯒꯦꯁꯨ ꯏꯃꯨꯡꯗ ꯇꯥꯜꯂꯣ ꯍꯥꯏꯕ ꯅꯠꯇ꯭ꯔꯣ? ꯅꯨꯄꯤꯅ ꯀꯅꯥꯅ ꯃꯄꯥꯜ ꯊꯣꯛꯇꯨꯅ ꯁꯦꯜ ꯇꯥꯟꯒꯦ, ꯍꯥ? ꯂꯩꯀꯥꯏꯁꯤꯗ ꯃꯄꯥꯁꯤꯅ ꯌꯦꯡꯕꯤꯗ꯭ꯔꯦ ꯍꯥꯏꯅꯗꯣꯏꯅꯤ, ꯍꯥ? ꯅꯪ ꯑꯩꯁꯤ ꯀꯌꯥꯝ ꯌꯣꯟꯅꯤꯡꯒꯦ? ꯑꯩ ꯌꯣꯜꯂꯒ ꯅꯪ ꯄꯦꯟꯒꯦ ꯍꯥꯏꯔꯣ? ꯁꯤꯖꯈ꯭ꯔꯣꯅꯦ ꯅꯪꯗꯣ꯫ ꯅꯃꯥ ꯑꯁꯤꯕꯗꯨꯒꯤ ꯃꯅꯥꯛꯇ ꯆꯠꯈ꯭ꯔꯣ꯫ ꯅꯪ ꯂꯩꯕꯗ ꯑꯩ ꯌꯥꯝ ꯋꯥꯔꯦ꯫" ꯑꯁꯤ ꯍꯥꯏꯗꯨꯅ ꯃꯈꯨꯠꯇ ꯄꯥꯏꯔꯤꯕ ꯆꯩꯗꯨꯅ ꯀꯟꯊꯠꯂꯤ꯫ ꯏꯁꯤꯡꯅ ꯀꯨꯝꯂꯨꯕꯒꯤ ꯄꯣꯛꯊꯣꯛꯂꯨꯕꯒ, ꯅꯨꯖꯥ ꯑꯣꯏꯕꯒꯤ ꯊꯣꯠꯆꯕ ꯅꯧꯖꯕꯒ ꯆꯩꯐꯝ ꯇꯥꯔꯦꯗꯣ꯫ ꯈꯥꯡꯕ ꯉꯝꯗ ꯀꯞꯄꯤ ꯅꯤꯡꯊꯤꯕꯤꯗꯣ꯫ "ꯕꯥꯕꯥ, ꯕꯥꯕꯥ, ꯑꯩ ꯃꯇꯨꯡ ꯃꯅꯥꯎ ꯃꯄꯥꯟ ꯊꯣꯛꯇꯨꯅ ꯁꯦꯜ ꯇꯥꯜꯂꯔꯣꯏ꯫ ꯑꯩ ꯕꯥꯕꯥꯒꯤ ꯃꯥꯏꯁꯣꯡꯅꯕ ꯇꯧꯔꯤꯌꯦ, ꯕꯥꯕꯥ꯫ ꯁꯦ, ꯅꯥꯏꯌꯦꯗꯣ, ꯑꯩ ꯂꯥꯜꯂꯦ, ꯕꯥꯕꯥ꯫" "ꯍꯦꯔꯥ, ꯀꯣꯛꯇꯥꯡ, ꯑꯩ ꯁꯥꯎꯒꯦ ꯇꯧꯏꯗ꯫ ꯑꯩꯈꯣꯏ ꯇꯥꯗ ꯑꯁꯨꯝꯅ ꯐꯨꯕꯁꯤꯗꯤ ꯀꯔꯤ ꯃꯥꯡꯅꯕ ꯇꯧꯔꯒꯦ? ꯅꯆꯥꯁꯤꯕꯨ ꯅꯨꯡꯁꯤꯕ ꯑꯝꯇ ꯈꯪꯗ꯭ꯔꯕ, ꯍꯥ?" "ꯍꯦ, ꯌꯦꯡꯅꯤꯡꯗꯦ, ꯅꯉꯣꯟꯗ ꯑꯣꯏꯅ ꯀꯜꯂꯣ ꯍꯥꯏꯕ꯭ꯔꯣ? ꯈꯣꯏꯗꯧꯅ ꯈꯣꯏꯗꯧ ꯁꯥꯎꯅꯤꯡꯕꯅꯦ꯫ ꯅꯪ ꯃꯇꯨꯡ ꯃꯅꯥꯎ ꯍꯦꯛ ꯃꯄꯥꯜ ꯊꯣꯛꯇꯨꯅ ꯁꯦꯟ ꯇꯥꯜꯂꯕ ꯑꯩꯕꯨ ꯐꯠꯇꯦ ꯍꯥꯏꯅꯤꯀꯣ ꯅꯪ꯫" "ꯕꯦꯔꯥꯅꯤ꯫ ꯏꯇꯥ, ꯁꯦ, ꯀꯞꯄꯅꯨ꯫ ꯏꯇꯥꯅ ꯀꯞꯄꯗꯤ ꯑꯩ ꯌꯦꯡꯕ ꯉꯝꯗꯦꯕ꯫ ꯁꯦ꯫" "ꯑꯩꯁꯤꯕꯨ ꯄꯥꯞ ꯀꯌꯥꯅ ꯄꯨꯟꯗꯨꯅ ꯁꯥꯔꯛꯑꯕꯅꯣ ꯈꯪꯗꯦ꯫ ꯌꯥꯝ ꯋꯥꯔꯦ ꯏꯇꯥ, ꯈꯥꯡꯕ ꯉꯝꯗ꯭ꯔꯦ꯫ ꯃꯤꯑꯣꯏꯕ ꯑꯣꯏꯅ ꯄꯣꯛꯂꯨꯕꯅ ꯏꯁꯥ ꯏꯇꯣꯝꯇ ꯃꯥꯡꯍꯟꯖꯕꯁꯨ ꯑꯩ ꯄꯥꯝꯗꯦ꯫ ꯑꯩꯁꯤꯕꯨ ꯀꯌꯥꯝ ꯐꯠꯇ꯭ꯔꯒꯦ, ꯍꯥ? ꯑꯩꯁꯤꯕꯨ ꯀꯌꯥꯝ ꯐꯠꯇ꯭ꯔꯒꯦ?" "ꯌꯥꯔꯦꯁꯦ, ꯇꯣꯛꯑꯣ, ꯀꯞꯄꯅꯣꯕ꯫" ꯑꯁꯨꯝꯅ ꯅꯨꯃꯤꯠꯇꯨꯃ ꯍꯧꯈ꯭ꯔꯦ꯫ ꯃꯄꯥ ꯃꯥꯅ ꯉꯥꯡꯂꯕꯁꯨ ꯍꯤꯡꯅꯕꯒꯤꯗꯃꯛ ꯃꯄꯥꯜ ꯊꯣꯛꯇꯨꯅ ꯁꯦꯜ ꯇꯥꯜꯂꯤ꯫ ꯂꯩꯁꯥꯕꯤ ꯑꯃ ꯑꯣꯏꯕꯒꯤ ꯍꯔꯥꯎ ꯅꯨꯡꯉꯥꯏꯕ ꯍꯥꯏꯕꯗꯨ ꯃꯥꯒꯤꯗꯤ ꯇꯝꯕꯤꯔꯝꯗ꯭ꯔꯦ꯫ ꯑꯋꯥꯕꯗꯅ ꯁꯔꯨꯛ ꯑꯣꯏꯔꯔꯦ, ꯃꯄꯥꯒꯤ ꯁꯔꯩꯗ ꯈꯥꯡꯕꯁꯨ ꯉꯝꯗ꯭ꯔꯦ ꯅꯨꯖꯥ ꯃꯍꯥꯛꯇꯣ꯫ ꯑꯌꯨꯛꯅꯤ, ꯅꯤꯡꯊꯤꯕꯤ ꯃꯥꯗꯣ ꯉꯁꯤꯁꯨ ꯂꯧꯕꯨꯛ ꯀꯨꯝꯃꯤ꯫ ꯅꯣꯡꯃꯁꯨ ꯆꯨꯔꯤ, ꯐꯖꯔꯦ, ꯂꯧꯕꯨꯛꯇ ꯀꯨꯝꯊꯔꯛꯇꯨꯅ, "ꯏꯇꯥ, ꯑꯣ ꯅꯤꯡꯊꯤꯕꯤ!" ꯂꯧꯔꯤꯗ ꯄꯨꯗ꯭ꯔꯨꯞ ꯍꯥꯏꯅ ꯇꯨꯁꯤꯜꯂꯤ꯫ "ꯑꯌꯣ, ꯁꯤꯔꯦ! ꯈ꯭ꯋꯥꯡ ꯂꯣꯏ ꯆꯠꯈ꯭ꯔꯦ ꯇꯧꯔꯤꯁꯦ꯫ ꯑꯁ, ꯅꯥꯏꯌꯦ! ꯂꯩꯈꯣꯝ ꯉꯥꯛꯇ꯫ ꯅꯣꯡꯁꯤꯁꯨꯅꯦ, ꯆꯨꯅꯤꯡꯈ꯭ꯔ ꯄꯣꯠꯅꯤ꯫" ꯅꯤꯡꯊꯤꯕꯤꯅ ꯂꯥꯎꯔꯛꯏ ꯀꯂꯝꯅ꯫ "ꯍꯩꯃꯥ, ꯌꯦꯡꯒ ꯂꯥꯛꯀꯦꯗꯤ ꯍꯥꯏꯗꯤ ꯁꯣꯛꯄ꯭ꯔꯣ? ꯂꯩꯔꯝꯃꯣ, ꯑꯩ ꯀꯥꯈꯠꯂꯛꯀꯦ꯫ ꯑꯃꯨꯛ ꯇꯨꯔꯅꯣꯕ꯫" "ꯍꯣꯏ, ꯍꯣꯏ, ꯂꯩꯔꯝꯒꯦ, ꯀꯥꯈꯠꯂꯛꯑꯣ꯫" ꯅꯤꯡꯊꯤꯕꯤ ꯀꯥꯈꯠꯂꯛꯇꯨꯅ ꯁꯣꯔ ꯑꯁꯥꯡꯕ ꯑꯃ ꯍꯣꯟꯗꯣꯛꯏ꯫ "ꯅꯥꯕ꯭ꯔꯥ? ꯀꯩꯒꯤ ꯂꯥꯛꯏꯅꯣ ꯅꯣꯡꯂꯛꯁꯤꯗ? ꯌꯨꯝꯗ ꯑꯗꯨꯝ ꯂꯩꯒꯦꯗꯤ ꯂꯩꯇꯦ꯫ ꯅꯪ ꯁꯤꯗꯤꯕ ꯅꯥꯅꯕꯅ꯫" "ꯀꯩꯒꯤꯅꯣ ꯅꯪꯅ ꯑꯩꯉꯣꯟꯗ ꯂꯧꯕꯨꯛ ꯀꯨꯝꯁꯤ ꯌꯥꯎꯔꯝꯗ꯭ꯔꯤꯗꯤ? ꯍꯥ? ꯅꯇꯣꯝꯇ ꯀꯨꯝꯃꯤ ꯀꯩꯒꯤꯅꯣ ꯍꯥꯏꯕꯅꯤꯗ꯫ ꯅꯪ ꯌꯥꯝ ꯐꯠꯇꯦ꯫" "ꯍꯩꯃꯥ, ꯅꯣꯡꯂꯛꯁꯤꯗ ꯅꯪ ꯅꯥꯅꯤ ꯇꯧꯕꯅꯦ꯫ ꯑꯩꯅ ꯅꯪꯁꯦ ꯑꯗꯨꯝ ꯂꯧꯕꯨꯛꯇ ꯄꯨꯊꯕꯤꯕꯗꯣ ꯑꯩ ꯅꯨꯡꯉꯥꯏꯇ꯭ꯔꯕ꯫ ꯑꯗꯨꯅ ꯉꯁꯤꯗꯤ ꯅꯪ ꯍꯧꯔꯝꯗ꯭ꯔꯕ꯫ ꯀꯩꯗꯧ ꯅꯥꯗꯣꯏꯅꯣ, ꯍꯥ? ꯍꯌꯦꯡꯗꯒꯤ ꯍꯧꯔꯝꯃꯨꯀꯣ꯫ ꯁꯦ, ꯅꯪ ꯆꯥꯛ ꯆꯥꯔꯝꯈꯤꯔꯣꯏꯅ ꯑꯩꯅ ꯆꯥꯛ ꯄꯨꯊꯔꯛꯏꯅꯤ꯫ ꯑꯩꯈꯣꯏ ꯃꯥꯅ ꯉꯥ ꯊꯣꯡꯉꯤ, ꯑꯗ ꯑꯩꯅ ꯅꯪꯒꯤ ꯁꯔꯨꯛ ꯈꯥꯛꯑꯣꯅ ꯈꯥꯛꯍꯜꯂꯤꯕꯅꯤ꯫ ꯁꯦ, ꯆꯥꯔꯣ, ꯑꯩ ꯁꯪꯒꯦ꯫ ꯅꯪꯅ ꯑꯁꯨꯛ ꯌꯥꯝꯅ ꯑꯩꯒꯤ ꯋꯥꯕꯤꯔꯤ ꯀꯩꯒꯤꯅꯣ? ꯅꯪꯁꯦ ꯑꯩꯒꯤ ꯏꯐꯝꯗꯗꯤ ꯇꯥꯏꯕꯪꯄꯥꯜ ꯑꯁꯤꯗ ꯑꯩꯒꯤ ꯋꯥꯔꯕ ꯃꯇꯝꯗ ꯅꯪ ꯅꯠꯇꯅ ꯀꯅꯥꯁꯨ ꯂꯩꯇꯦ꯫ ꯑꯁꯤꯔꯥ ꯑꯁꯦꯡꯕ ꯃꯔꯨꯞ ꯍꯥꯏꯁꯦ? ꯀꯩꯅꯣ, ꯌꯥꯝ ꯋꯥꯏꯀꯣ꯫ ꯑꯃꯨꯛ ꯅꯧꯊꯔꯛꯏꯁꯤꯕꯨ ꯀꯩꯅꯣ? ꯑꯣ, ꯆꯥꯛꯇꯣ ꯆꯥꯕꯤꯔꯣ꯫ ꯑꯩꯅꯦ ꯉꯥ ꯃꯔꯨ ꯈꯟꯕꯤꯒꯦꯁꯦ꯫ ꯅꯈꯨꯠꯇꯨꯁꯨ ꯂꯩꯈꯣꯝ ꯉꯥꯛꯇ꯫ ꯑꯩ ꯏꯟꯕꯤꯒꯦꯁꯦ꯫ ꯍꯥꯎꯕ꯭ꯔꯣ? ꯍꯥꯎꯋꯦ꯫ ꯀꯩꯒꯤꯅꯣ ꯅꯪꯅꯁꯨ ꯌꯥꯝ ꯑꯩꯒꯤ ꯋꯥꯕꯤꯔꯤꯁꯦ? ꯀꯅꯥꯅꯁꯨ ꯂꯣꯏꯅꯕꯤꯗ꯭ꯔꯕ, ꯇꯤꯟꯅꯅꯤꯡꯗ꯭ꯔꯕ, ꯈꯣꯡꯊꯥꯡ ꯈꯨꯗꯤꯡꯒꯤ ꯌꯦꯡꯁꯤꯟꯕꯤꯔꯕ ꯏꯄꯥꯒꯤ ꯃꯤꯅꯨꯡꯁꯤ ꯐꯪꯗ꯭ꯔꯕ ꯑꯩꯁꯦ ꯏꯇꯥ ꯅꯪꯒꯤ ꯃꯤꯅꯨꯡꯁꯤꯗ ꯑꯩꯁꯦ ꯊꯃꯣꯏ ꯄꯦꯜꯂꯦ ꯏꯇꯥ꯫ ꯅꯪꯒꯤ ꯃꯤꯅꯨꯡꯁꯤꯗ ꯑꯩ ꯄꯦꯜꯂꯦ ꯏꯇꯥ꯫ ꯑꯗꯨꯝꯅ ꯇꯧꯅꯨꯁꯦ꯫ ꯑꯩꯒꯤꯁꯨ ꯅꯪ ꯅꯠꯇꯅ ꯃꯔꯨꯞ ꯂꯩꯇꯦ꯫ ꯁꯦ, ꯀꯞꯇꯣꯏ ꯁꯔꯨꯛ ꯅꯣꯛꯎꯀꯣ꯫ ꯑꯉꯥꯎꯕꯤ, ꯍꯥ ꯍꯥ, ꯌꯥꯝ ꯋꯥꯏꯀꯣ꯫ ꯍꯩꯃꯥ, ꯇꯟꯖꯗ꯭ꯔꯥ? ꯅꯤꯡꯊꯤꯕꯤ ꯄꯤꯔꯥꯡ ꯑꯗꯨꯒꯤ ꯃꯔꯛꯇ ꯃꯣꯃꯣꯟ ꯅꯣꯛꯂꯛꯏ꯫ ꯑꯗꯣ, ꯅꯪꯅ ꯏꯟꯕꯤꯕꯁꯦ ꯌꯥꯝ ꯍꯥꯎꯋꯤ꯫ ꯅꯪ ꯌꯨꯝꯗ ꯍꯜꯂꯣ, ꯅꯣꯡ ꯌꯥꯝ ꯆꯨꯏ꯫ ꯃꯤ ꯉꯥꯏꯔꯒ ꯂꯩꯔꯝꯃꯅꯤ꯫ ꯑꯃꯨꯛ ꯉꯥꯡꯉꯛꯑꯅꯤꯕ꯫ ꯊꯦꯡꯅ ꯍꯜꯂꯁꯨ ꯕꯥꯕꯅ ꯑꯃꯨꯛ ꯉꯥꯡꯕꯤꯅꯦꯕ ꯀꯣ꯫ ꯑꯩꯗꯤ ꯅꯪ ꯉꯥꯏꯗꯣꯏꯅꯤ꯫ ꯑꯩꯁꯨ ꯌꯥꯎꯔꯛꯑꯣꯔꯥ? ꯌꯥꯎꯔꯛꯑꯅꯨꯗ꯫ ꯁꯤ ꯂꯩꯔꯝꯃꯣ ꯑꯗꯨꯗꯤ ꯀꯣ꯫ ꯃꯈꯣꯏ ꯑꯅꯤꯒꯤ ꯃꯇꯧ ꯑꯗꯨꯗ ꯌꯥꯝꯅ ꯉꯥꯡꯅꯅꯤꯡꯕꯤ, ꯑꯐ ꯋꯥꯈꯜ ꯈꯟꯕ ꯉꯝꯗꯕꯤ ꯃꯈꯣꯏ ꯈꯔꯅ ꯃꯦꯝꯊꯣꯏꯅ, "ꯑꯁ, ꯌꯦꯡꯅꯤꯡꯗꯦ ꯂꯥꯏꯃ ꯇꯧꯔꯤꯁꯦ꯫ ꯀꯦꯅꯔꯤꯔ ꯀꯔꯤꯅꯣ? ꯑꯁꯤꯅꯅꯦ, ꯅꯨꯄꯥꯔ ꯅꯨꯄꯥ ꯅꯠꯇꯕ, ꯅꯨꯄꯤꯔ ꯅꯨꯄꯤ ꯅꯠꯇꯕꯁꯤꯒ ꯑꯩꯗꯤ ꯌꯦꯡꯅꯤꯡꯗꯕꯅ ꯅꯥꯔꯦ ꯑꯃꯨꯛꯇꯣꯏꯕ꯫ ꯃꯁꯤꯒꯤ ꯅꯤꯡꯊꯤꯕꯤꯁꯤꯁꯨ, ꯃꯁꯤꯒ ꯁꯨꯔꯨ ꯁꯨꯔꯨ ꯂꯩꯁꯥꯕꯤ ꯃꯥꯅ ꯃꯄꯥꯟ ꯊꯣꯛꯂꯒ ꯁꯦꯜ ꯇꯥꯜꯂꯤ꯫ ꯀꯗꯥꯏꯗꯕꯨ ꯊꯝꯕꯅꯣ ꯈꯪꯗꯦꯅꯦ ꯁꯦꯜꯗꯨꯅ꯫ ꯑꯋꯨꯟꯄꯣꯠ ꯂꯦꯞꯁꯤꯜꯂꯤꯔ ꯈꯪꯗꯦꯗ꯫" ꯆꯥꯎꯕꯤꯅ, "ꯍꯦ, ꯑꯋꯨꯟꯄꯣꯠ ꯂꯦꯞꯁꯤꯟꯕ ꯑꯣꯏꯔꯝꯃꯣꯏ꯫ ꯃꯄꯥꯅ ꯌꯥꯝ ꯑꯣꯠꯂꯦ ꯍꯥꯏꯕꯅꯤ꯫ ꯏꯃꯨꯡ ꯄꯨꯔꯤꯅꯦ ꯃꯥꯒꯤꯁꯦ꯫" "ꯍꯦꯔꯥ ꯏꯆꯦ, ꯃꯄꯥꯅꯕꯨ ꯃꯆꯥ ꯅꯤꯉꯣꯜ ꯑꯣꯠꯄ ꯍꯧꯅꯕ꯭ꯔꯣ ꯍꯥ? ꯀꯥ ꯑꯃ ꯈꯔ ꯍꯦꯜꯂꯕꯅꯤ꯫ ꯅꯨꯡꯊꯤꯜꯅꯦꯁꯨ ꯈꯪꯗꯦ, ꯑꯌꯨꯛꯅꯦꯁꯨ ꯈꯪꯗꯦ꯫ ꯊꯔꯣꯏ ꯈꯔ ꯈꯨꯟ꯫ ꯑꯁ, ꯈꯪꯗꯦ, ꯈꯪꯗꯦ꯫ ꯁꯦꯜ ꯌꯥꯝ ꯇꯥꯟꯁꯤꯜꯂꯤ꯫ ꯀꯩꯗꯧꯗꯣꯏꯅꯣ ꯈꯪꯗꯦꯅꯦ꯫ ꯂꯩꯁꯥꯕꯤ ꯑꯃ ꯑꯣꯏꯕꯒꯤ ꯇꯔꯨ ꯇꯅ ꯂꯩꯒꯦꯗꯤ ꯍꯥꯏꯗꯦ꯫ ꯃꯁꯨꯡ ꯃꯃꯥꯟꯅꯕꯤ ꯇꯤꯟꯅꯗꯅ ꯈꯔꯁꯨ ꯇꯧꯗꯦꯅꯦ, ꯊꯕꯛ ꯐꯕꯤ ꯁꯥꯈꯤꯕꯁꯤꯅ꯫" ꯑꯁꯨꯝꯅ ꯉꯥꯡꯅꯔꯝꯃꯤ꯫ ꯂꯧꯕꯨꯛ ꯀꯨꯝꯕ ꯂꯣꯏꯗꯨꯅ ꯑꯃꯨꯛ ꯅꯤꯡꯊꯤꯕꯤ ꯐꯖꯔꯩꯒ ꯌꯦꯂꯥꯡ ꯀꯦꯡꯉꯣꯏ ꯄꯤꯔꯨꯛ ꯍꯦꯛꯏ꯫ ꯐꯖꯔꯩꯅ, "ꯏꯇꯥ, ꯅꯪꯕꯨ ꯅꯨꯄꯥ ꯑꯃ ꯀꯣꯏꯌꯨꯗꯅ꯫ ꯅꯪ ꯍꯌꯦꯡꯅꯦ ꯈꯨꯃꯨ ꯊꯣꯛꯄꯤꯗꯣ ꯃꯥꯏ ꯑꯣꯏꯖꯖꯅꯤꯀꯣ꯫ ꯅꯁꯥꯗꯣ ꯊꯕꯛꯇ ꯇꯧ ꯂꯩ꯫ ꯌꯥꯗ꯭ꯔꯦ, ꯂꯩꯁꯥꯕꯤ ꯃꯅꯝ ꯅꯝꯗ꯭ꯔꯦ, ꯂꯩꯈꯣꯝ ꯃꯅꯝ ꯅꯝꯃꯦ ꯏꯕꯦꯝꯃ꯫" "ꯑꯣ, ꯑꯩꯒꯤꯗꯤ ꯂꯩꯁꯥꯕꯤ ꯃꯇꯝꯗꯣ ꯀꯥꯟꯈ꯭ꯔꯦ꯫ ꯀꯗꯥꯏꯗꯒꯤ ꯅꯨꯄꯥꯅꯣꯗ? ꯍꯌꯦꯡ ꯑꯋꯨꯟꯄꯣꯠꯀ ꯄꯨꯅꯕꯁꯦ ꯂꯩꯖꯗꯦ꯫ ꯍꯧꯖꯤꯛꯀꯥꯟꯒꯤ ꯑꯋꯨꯟꯄꯣꯠꯁꯤꯡꯁꯤ ꯎꯕꯗ꯫ ꯐꯥꯒꯤ ꯇꯧꯅꯤꯗ ꯏꯇꯥ꯫ ꯑꯩꯈꯣꯏ ꯄꯥꯕꯅ ꯑꯁꯨꯝꯅ ꯇꯧ ꯂꯩꯔꯕꯅꯤꯅ ꯍꯌꯦꯡ ꯑꯩꯈꯣꯏ ꯃꯉꯥꯜ ꯂꯩꯍꯧꯗꯣꯏꯗꯣ ꯃꯗꯨ ꯎꯕꯗ ꯑꯩ ꯌꯨꯝꯒ ꯄꯥꯅꯤꯡꯗꯦ꯫ ꯃꯧꯗꯨꯁꯨ ꯃꯉꯥꯜꯒ ꯆꯞ ꯃꯥꯟꯅꯩ꯫ ꯃꯣꯏ ꯑꯅꯤꯒꯤ ꯈꯟꯕꯗ ꯑꯩ꯫" "ꯏꯁ, ꯌꯥꯔꯦ ꯏꯕꯦꯝꯃ, ꯍꯌꯦꯡꯅꯦ ꯁꯨꯛ ꯃꯌꯨꯡꯖꯅꯤꯀꯣ ꯏꯃꯨꯡꯒꯤ ꯈꯜꯂꯤꯀꯥꯟꯗ꯫ ꯑꯗꯨ ꯅꯤꯡꯊꯤꯕꯤ, ꯀꯩꯒꯤꯅꯣ ꯅꯪꯅ ꯅꯇꯥꯔꯣꯏ ꯑꯝꯇ ꯂꯣꯏꯅꯗ꯭ꯔꯤꯗꯤ? ꯅꯪꯅ ꯑꯩꯒ ꯂꯩꯅꯤꯁꯤ ꯇꯟꯗ꯭ꯔꯣ? ꯏꯀꯥꯏꯗ꯭ꯔꯣ?" "ꯑꯩꯅ ꯏꯇꯥ ꯃꯌꯥꯝꯒ ꯄꯨꯟꯗꯨꯅ ꯂꯩꯔꯗꯤ ꯏꯃꯨꯡꯗꯤ ꯀꯅꯥꯅ ꯄꯨꯕꯤꯅꯤ? ꯄꯥꯕ ꯍꯥꯏꯔꯦ ꯁꯦꯜ ꯇꯥꯟꯗꯦ꯫ ꯑꯩꯅ ꯏꯃꯨꯡꯁꯤ ꯄꯨꯔꯤꯅꯤ꯫ ꯑꯁꯨꯝꯅ ꯁꯦꯜ ꯇꯥꯜꯂꯤꯁꯤꯁꯨ ꯉꯥꯡꯉꯤꯅꯤ, ꯁꯦꯜ ꯇꯥꯟꯗ꯭ꯔꯦ ꯉꯥꯡꯉꯤ꯫ ꯈꯪꯗꯦ ꯏꯇꯥ, ꯑꯩꯈꯣꯏꯗꯤ ꯅꯣꯏꯒ ꯌꯥꯝ ꯈꯦꯠꯅꯩꯗ꯫ ꯑꯩꯗꯤ ꯀꯩꯒꯤ ꯅꯪꯒ ꯄꯨꯟꯕ ꯇꯟꯗꯣꯏꯅꯣ? ꯂꯥꯎ ꯆꯠꯂꯁꯤ, ꯏꯁꯥꯁꯤ ꯋꯥꯕꯅ ꯌꯥꯗ꯭ꯔꯦ꯫" "ꯆꯠꯂꯁꯤ꯫ ꯉꯥꯏꯈꯣꯅꯦ ꯍꯤꯡꯆꯥꯕꯤꯁꯤꯗꯤ꯫ ꯑꯁ, ꯑꯩ ꯑꯗꯨꯝ ꯊꯅꯝꯃꯦ ꯍꯥꯏꯕ꯫ ꯀꯔꯤꯅꯣ?" ꯅꯣꯡꯖꯨ ꯅꯨꯡꯁꯥ ꯈꯪꯗꯈꯩ ꯂꯧꯕꯨꯛ ꯀꯨꯝꯂꯕꯅꯤꯅ ꯅꯤꯡꯊꯤꯕꯤ ꯃꯁꯥꯗꯣ ꯂꯥꯏꯍꯧ ꯇꯧꯗꯨꯅ ꯀꯟꯅ ꯅꯥꯔꯝꯃꯤ꯫ ꯁꯦꯜ ꯇꯥꯟꯕꯁꯨ ꯉꯝꯗ꯭ꯔꯦ, ꯂꯥꯏꯍꯧ ꯇꯧꯗꯨꯅ ꯂꯩꯔꯕꯅꯤꯅ ꯆꯥꯛꯁꯨ ꯃꯔꯨꯝꯇ ꯆꯥꯗ꯭ꯔꯦ꯫ "ꯏꯆꯦ, ꯁꯦ, ꯅꯁꯥꯗꯣ ꯌꯥꯝ ꯁꯥꯔꯦ, ꯌꯥꯝ ꯋꯥꯅꯁꯨ ꯎꯏ, ꯆꯥꯛꯁꯨ ꯆꯥꯎ ꯌꯥꯗ꯭ꯔꯦ꯫ ꯏꯆꯦꯅ ꯑꯁꯨꯝꯅ ꯇꯧꯗꯨꯅ ꯂꯩꯕꯁꯦ ꯎꯕꯗ ꯑꯩ ꯌꯥꯝ ꯅꯨꯡꯉꯥꯏꯇꯦ꯫ ꯁꯦ, ꯆꯝꯐꯨꯠꯁꯦ ꯈꯔ ꯏꯜꯂꯛꯀꯦꯕ, ꯆꯝꯐꯨꯠ ꯈꯔ ꯆꯥꯁꯤꯜꯂꯨ꯫" "ꯏꯆꯦ ꯆꯥꯅꯤꯡꯗ꯭ꯔꯦꯗ, ꯅꯪꯕꯨ ꯆꯥꯛꯀ ꯆꯥꯔꯕ꯭ꯔꯣ?" "ꯆꯥꯅꯤꯡꯗ꯭ꯔꯤ, ꯑꯩꯒꯤ ꯁꯔꯨꯛꯇꯣ ꯍꯣꯔꯦꯟ ꯅꯨꯃꯤꯗꯥꯡ ꯄꯥꯕꯅ ꯆꯥꯅꯕ ꯑꯣꯏꯅ ꯊꯝꯃꯒꯦ꯫ ꯍꯣꯔꯦꯟ ꯅꯨꯃꯤꯗꯥꯡꯒꯤ ꯆꯦꯡꯖꯥ ꯂꯩꯇ꯭ꯔꯤꯗꯨꯗꯤ꯫ ꯉꯁꯥꯏ ꯆꯦꯡꯐꯨ ꯄꯥꯛꯄꯗ ꯍꯣꯔꯦꯟ ꯑꯃꯨꯛ ꯆꯥꯛ ꯊꯣꯡꯗꯦꯅ ꯏꯆꯦꯗ ꯄꯥꯕꯅ ꯉꯥꯡꯕꯤꯅꯤ꯫" "ꯀꯩꯒꯤ ꯏꯆꯦ ꯂꯩꯔꯤꯉꯩꯗ ꯅꯪꯅ ꯆꯔꯥ ꯍꯦꯟꯗꯣꯏꯅꯣ? ꯍꯌꯦꯡꯗꯒꯤ ꯊꯕꯛ ꯆꯠꯇꯣꯏꯅꯤ꯫ ꯏꯆꯦ ꯅꯥꯕ ꯐꯔꯦꯁꯦ꯫" ꯑꯁꯤ ꯍꯥꯏꯗꯨꯅ ꯐꯨꯛ ꯍꯧꯒꯠꯂꯛꯂꯒ ꯇꯨꯁꯤꯜꯂꯤ꯫ "ꯀꯩꯒꯤ ꯍꯧꯒꯠꯂꯤꯅꯣ ꯏꯆꯦ? ꯏꯆꯦ ꯐꯠꯇ꯭ꯔꯦ ꯍꯥꯏꯕ ꯑꯩ ꯈꯪꯉꯤ꯫ ꯏꯆꯦ, ꯅꯧꯄꯥꯅ ꯊꯕꯛ ꯁꯨꯅꯤꯡꯗꯕꯅ ꯏꯆꯦꯁꯤ ꯋꯥꯔꯦꯀꯣ꯫ ꯑꯩꯅ ꯉꯟꯅ ꯅꯨꯄꯤ ꯊꯤꯔꯨꯕꯅ ꯏꯆꯦꯗ ꯑꯋꯥꯕ ꯄꯤꯔꯦ꯫ ꯏꯆꯦꯒꯤ ꯃꯉꯥꯜ, ꯏꯆꯦ ꯋꯥꯗꯦꯗ꯫ ꯆꯣ ꯆꯣ, ꯅꯪ ꯄꯣꯊꯥꯔꯨꯔꯣ꯫ ꯏꯆꯦ ꯀꯩꯁꯨ ꯇꯧꯗ꯭ꯔꯦ꯫ ꯏꯆꯜꯗꯤ ꯆꯥꯛ ꯂꯥꯝꯃꯦ ꯍꯥꯏꯕ꯭ꯔꯣ? ꯍꯥ?" "ꯂꯥꯝꯗ ꯃꯥꯜꯂꯦ꯫ ꯇꯨꯝꯃꯤ, ꯍꯧꯒꯠꯇ꯭ꯔꯤ ꯏꯆꯦ꯫ ꯑꯗꯨꯗꯤ ꯏꯆꯦ ꯄꯣꯊꯥꯔꯣꯀꯣ꯫" ꯅꯨꯃꯤꯗꯥꯡꯅꯤ꯫ ꯅꯣꯡ ꯃꯥꯁꯨ ꯃꯅꯤꯡ ꯇꯝꯅ ꯆꯨꯔꯤ, ꯑꯈꯥꯛ ꯑꯔꯥꯎꯒ ꯂꯣꯏꯅꯅ꯫ ꯑꯀꯤꯕ ꯐꯪꯅ ꯇꯥꯔꯔꯤ ꯅꯣꯡ ꯃꯍꯥꯛꯁꯨ꯫ ꯄꯥꯏꯈꯣꯝꯕ ꯌꯨ ꯇꯞ ꯇꯥꯈꯩ ꯉꯥꯎꯗꯨꯅ ꯍꯜꯂꯛꯏ꯫ "ꯑꯩꯅ ꯃꯄꯥꯟ ꯊꯣꯛꯇꯨꯅ ꯁꯦꯜ ꯇꯥꯅꯨ ꯍꯥꯏꯕꯁꯨ ꯌꯥꯗꯦ꯫ ꯑꯩꯁꯦ ꯃꯆꯥ ꯅꯨꯡꯁꯤꯕ ꯈꯪꯗꯕꯁꯨ ꯇꯥꯔꯦ꯫ ꯑꯩ ꯆꯥꯛ ꯂꯥꯝ, ꯆꯥꯛꯇꯤ ꯀꯗꯥꯏ? ꯆꯥꯛꯀ ꯊꯣꯡꯗ꯭ꯔꯤꯕ? ꯑꯩ ꯆꯥꯛꯀ ꯊꯣꯡꯗ꯭ꯔꯤ ꯃꯥꯜꯂꯦ ꯇꯧꯔꯤꯁꯤꯡ꯫ ꯍꯦ, ꯁꯤꯖꯈꯣ ꯌꯥꯗꯕꯤ, ꯅꯪꯗ ꯁꯤꯈ꯭ꯔꯣꯅꯦ!" "ꯕꯥꯕꯥ, ꯉꯁꯤꯗꯤ ꯆꯦꯡ ꯂꯩꯇ꯭ꯔꯤ, ꯑꯗꯨꯅ ꯆꯥꯛ ꯊꯣꯡꯗ꯭ꯔꯤ꯫ ꯆꯥꯛ ꯈꯔ ꯂꯩꯕꯅꯤ, ꯑꯗꯨ ꯑꯣꯏꯅ ꯆꯥꯔꯣ꯫ ꯑꯩ ꯍꯌꯦꯡ ꯀꯅꯥꯗꯒꯤꯅꯣ ꯍꯪꯗꯨꯅ ꯊꯣꯡꯂꯒꯦ꯫ ꯏꯁꯥ ꯉꯝꯗꯕꯒꯤ ꯑꯩ ꯍꯪꯕ ꯆꯠꯄ ꯉꯝꯗ꯭ꯔꯦ꯫" "ꯀꯔꯤ? ꯑꯩꯕꯨ ꯆꯖꯤꯛ ꯆꯥꯎ ꯀꯥꯏꯅ? ꯀꯩꯁꯨ ꯀꯥꯟꯅꯗꯕ ꯃꯤꯔꯦꯝ ꯅꯪꯅ ꯆꯥꯛꯇꯣ ꯆꯥꯊꯣꯛꯂꯕꯅꯤꯅ ꯊꯣꯡꯅꯤꯡꯉꯥꯏ ꯂꯩꯔꯝꯃꯔꯣꯏꯅꯦ꯫ ꯆꯦꯡ ꯇꯤꯡꯅꯕ ꯄꯣꯛꯄ ꯃꯆꯥ, ꯅꯪꯅ ꯁꯤꯖꯈ꯭ꯔꯣ꯫ ꯑꯩꯅ ꯂꯧꯕꯨꯛ ꯀꯨꯝꯒꯅꯨꯁꯨ ꯌꯥꯗꯦ꯫ ꯀꯔꯤꯒꯤ ꯅꯥꯕ? ꯍꯥ? ꯅꯥꯕꯒ ꯌꯥꯗꯦ꯫ ꯑꯩꯁꯤ ꯀꯌꯥꯝ ꯁꯥꯎꯍꯟꯒꯦ ꯍꯥꯏꯅꯣ? ꯀꯔꯤꯒꯤ ꯅꯥꯕ ꯅꯪ?" ꯑꯁꯤ ꯍꯥꯏꯗꯨꯅ ꯆꯠꯄ ꯐꯥꯎ ꯉꯝꯗ꯭ꯔꯕ ꯅꯤꯡꯊꯤꯕꯤꯒꯤ ꯃꯁꯝ ꯄꯥꯏꯗꯨꯅ ꯐꯃꯨꯡꯗꯒꯤ ꯆꯤꯡꯊꯔꯛꯇꯨꯅ ꯅꯣꯡꯂꯛꯇꯨꯗ ꯁꯨꯃꯥꯡ ꯇꯝꯅ ꯆꯤꯡꯊꯣꯔꯛꯏ꯫ "ꯅꯪꯗꯤ ꯁꯨꯃꯥꯡꯗꯨ ꯂꯩ꯫ ꯅꯪ ꯂꯩꯕꯅ ꯑꯩꯁꯤ ꯌꯥꯝ ꯋꯥꯔꯦ꯫ ꯅꯪ ꯂꯩꯔꯒ ꯀꯔꯤ ꯀꯥꯟꯅꯗꯣꯏꯅꯣ, ꯍꯥ? ꯅꯪꯅ ꯁꯥꯒꯩꯁꯤ ꯉꯥꯛꯀꯗ꯭ꯔꯣ? ꯅꯪ ꯊꯥꯛꯂꯒ ꯍꯌꯦꯡ ꯑꯩꯕꯨ ꯌꯦꯡꯁꯤꯟꯕꯤꯒꯗ꯭ꯔꯣ? ꯇꯞ ꯇꯥꯈꯩ ꯑꯋꯨꯟꯄꯣꯠ ꯂꯧꯗꯨꯅ ꯅꯌꯨꯝꯗ ꯄꯥꯟꯈꯤꯗꯣꯏꯕ꯫ ꯅꯨꯄꯤ ꯄꯣꯛꯄ ꯀꯥꯟꯗꯦ꯫ ꯅꯨꯄꯤꯗꯤ ꯁꯥꯒꯩꯒꯤ ꯃꯩꯇꯥꯟ ꯑꯁꯤꯕꯅꯤ꯫ ꯑꯩ ꯅꯨꯄꯤ ꯁꯨꯡꯄꯥꯝ ꯄꯥꯝꯗꯦ ꯍꯥꯏꯔꯤꯕꯁꯤ꯫ ꯅꯪ ꯂꯩꯇ꯭ꯔꯒ ꯑꯩ ꯁꯥꯟꯇꯤꯗ ꯂꯩꯍꯧꯒꯦ꯫" "ꯕꯥꯕꯥ, ꯅꯆꯥ ꯀꯩꯗꯧ ꯍꯥꯏꯕꯅꯣ? ꯅꯆꯥ ꯑꯩꯁꯨ ꯅꯨꯄꯥ ꯑꯣꯏꯅ ꯄꯣꯛꯅꯤꯡꯉꯦ꯫ ꯕꯥꯕꯥꯒꯤ ꯃꯇꯦꯡꯁꯨ ꯄꯥꯡꯅꯤꯡꯉꯦ꯫" "ꯅꯪꯅ ꯁꯤꯖꯈ꯭ꯔꯣ꯫ ꯅꯪ ꯍꯤꯡꯗꯨꯅ ꯂꯩꯒꯅꯨ꯫ ꯑꯩ ꯅꯪ ꯂꯩꯕ ꯄꯥꯝꯗꯦ꯫ ꯌꯣꯜꯂꯣ, ꯑꯩꯕꯨ ꯌꯣꯜꯂꯣ꯫ ꯅꯨꯄꯤ, ꯅꯨꯄꯤ, ꯅꯨꯄꯤꯅ ꯀꯔꯤ ꯀꯥꯟꯅꯗꯣꯔꯤꯒꯦ, ꯍꯥ?" ꯃꯉꯥꯜ ꯆꯦꯟꯊꯣꯔꯛꯇꯨꯅ, "ꯕꯥꯕꯥ, ꯑꯁꯨꯝꯅ ꯏꯆꯦ ꯇꯧꯅꯨ꯫ ꯏꯆꯦꯁꯦ ꯃꯁꯥ ꯉꯝꯗ꯭ꯔꯤꯕꯅꯤ꯫ ꯏꯆꯦ ꯅꯥꯕ ꯍꯦꯟꯖꯤꯜꯂꯅꯤ꯫ ꯕꯥꯕꯥ, ꯅꯣꯡꯁꯨ ꯀꯟꯅ ꯆꯨꯔꯤ꯫" "ꯂꯥꯛꯑꯣ, ꯏꯆꯥ ꯆꯣꯠꯂꯅꯤ꯫ ꯏꯆꯥꯗꯤ ꯁꯥꯒꯩꯁꯤ ꯉꯥꯛꯇꯣꯏꯅꯤ꯫ ꯏꯆꯥ ꯆꯣꯠꯄ ꯌꯥꯗꯦ꯫ ꯏꯆꯥꯗꯤ ꯅꯨꯄꯥꯅꯤ꯫ ꯂꯥꯛꯑꯣ꯫ ꯅꯆꯦꯁꯤ ꯅꯨꯄꯤꯅꯤ, ꯁꯤꯔꯁꯨ ꯌꯥꯔꯦ꯫ ꯃꯥ ꯁꯤꯈꯤꯕꯗ ꯀꯩꯁꯨ ꯃꯥꯡꯖꯕ ꯂꯩꯇꯦꯅꯦ꯫ ꯅꯨꯄꯥ ꯑꯃ ꯁꯤꯕꯗꯤ ꯌꯥꯝ ꯃꯥꯡꯖꯩ꯫ ꯅꯨꯄꯤ ꯍꯥꯏꯁꯤꯗꯤ ꯍꯌꯦꯡ ꯁꯥꯒꯩ ꯑꯣꯟꯈꯤꯅꯤ꯫" ꯃꯉꯥꯜ ꯃꯥꯕꯨ ꯆꯤꯡꯗꯨꯅ ꯆꯪꯈꯤ, ꯊꯣꯡꯗꯨ ꯆꯦꯠꯅ ꯂꯣꯟꯁꯤꯟꯈꯤ꯫ ꯅꯤꯡꯊꯤꯕꯤ ꯃꯁꯥꯗꯣ ꯂꯦꯞꯄ ꯐꯥꯎ ꯉꯝꯗ꯭ꯔꯦ ꯅꯣꯡꯂꯛꯇꯨꯗ, ꯁꯨꯃꯥꯡꯗꯨꯗ꯫ "ꯕꯥꯕꯥ, ꯕꯥꯕꯥ, ꯊꯣꯡꯁꯤ ꯑꯃꯨꯛꯇ ꯍꯥꯡꯉꯣ꯫ ꯅꯆꯥ ꯑꯩꯕꯨ ꯅꯨꯡꯁꯤꯕꯤꯌꯣ꯫ ꯑꯃꯝꯕ ꯃꯔꯛꯁꯤꯗ꯫ ꯁꯦ ꯕꯥꯕꯥ, ꯊꯣꯡ ꯑꯝꯇ ꯍꯥꯡꯕꯤꯌꯣ, ꯕꯥꯕꯥ꯫" ꯅꯨꯖꯥꯃꯥꯗꯨ ꯅꯤꯡꯉꯝꯗꯕꯅ ꯂꯥꯏ ꯑꯣꯏꯈ꯭ꯔꯕꯤ ꯃꯃꯥꯕꯨ ꯀꯧꯗꯨꯅ ꯀꯞꯂꯦ꯫ ꯏꯃꯥꯗꯒꯤ ꯍꯦꯟꯕ ꯀꯅꯥꯁꯨ ꯂꯩꯇꯦ ꯇꯥꯏꯕꯪꯄꯥꯜ ꯑꯁꯤꯗ꯫ ꯃꯃꯥ ꯂꯩꯇ꯭ꯔ ꯃꯆꯥ ꯈꯛꯇꯅ ꯃꯃꯥ ꯀꯥꯏꯅ ꯃꯩꯆꯥꯛ ꯈꯪꯏ꯫ ꯏꯃꯥ, ꯅꯆꯥ ꯑꯩ ꯀꯩꯗꯧ ꯍꯥꯏꯕꯅꯣ ꯏꯃꯥ? ꯅꯆꯥꯒꯤ ꯏꯇꯧꯁꯦ ꯅꯪ ꯌꯦꯡꯕ ꯉꯝꯂꯤꯕ꯭ꯔꯥ? ꯑꯁꯨꯝꯅ ꯑꯋꯥꯕ ꯄꯤꯒꯗꯕ ꯑꯣꯏꯔꯕꯗꯤ ꯅꯆꯥꯕꯨ ꯀꯔꯤꯒꯤ ꯇꯥꯏꯕꯪꯄꯥꯜ ꯑꯁꯤꯗ ꯂꯩꯍꯟꯕꯤꯔꯝꯂꯤꯕꯅꯣ ꯏꯃꯥ? ꯅꯆꯥꯕꯨ ꯀꯔꯤꯒꯤ ꯅꯨꯄꯤ ꯑꯣꯏꯅ ꯄꯣꯛꯑꯝꯃꯤꯅꯣ ꯏꯃꯥ? ꯅꯆꯥꯕꯨꯁꯨ ꯂꯧꯁꯤꯟꯕꯤꯔꯣ꯫ ꯏꯄꯥꯒꯤ ꯃꯤꯅꯨꯡꯁꯤ ꯐꯪꯗ꯭ꯔꯕ ꯅꯆꯥ ꯑꯩꯁꯦ ꯉꯁꯤꯗꯤ ꯋꯥꯔꯦ ꯏꯃꯥ꯫ ꯅꯪ ꯂꯩꯔꯝꯂꯕꯗꯤ ꯅꯆꯥ ꯑꯁꯨꯝꯅ ꯋꯥꯔꯝꯂꯣꯏꯀꯣ ꯏꯃꯥ꯫ ꯑꯁꯨꯝꯅ ꯇꯦꯡꯊꯥꯅ ꯑꯣꯏꯗꯨꯅ ꯂꯩꯔꯤꯉꯩ ꯐꯖꯔꯩ ꯄꯨꯝꯆꯣꯠ ꯆꯣꯠꯅ ꯑꯃꯝꯕꯗꯨꯗ ꯃꯈꯨꯠꯇ ꯆꯦꯡ ꯈꯔ ꯄꯥꯏꯗꯨꯅ ꯅꯤꯡꯊꯤꯕꯤ ꯇꯝꯅ ꯆꯦꯟꯁꯤꯜꯂꯛꯇꯨꯅ, "ꯀꯩꯅꯣ ꯅꯪ ꯇꯧꯏꯁꯤꯕꯣ? ꯍꯥ? ꯅꯣꯡꯂꯛꯁꯤꯗ ꯅꯁꯥꯁꯦ ꯈꯔꯒ ꯉꯝꯗꯕꯒ ꯑꯔꯤꯕ ꯆꯦꯟꯊꯕ ꯇꯥꯔꯦ꯫ ꯅꯪ ꯉꯁꯥꯏ ꯆꯦꯡ ꯂꯩꯇꯦ ꯍꯥꯏꯕꯗꯣ, ꯁꯦ, ꯑꯩꯁꯨ ꯊꯕꯛ ꯑꯃ ꯆꯠꯊꯣꯛꯎꯗꯅ ꯈꯔ ꯊꯦꯡꯗꯣꯛꯈ꯭ꯔꯦ꯫ ꯀꯥꯈꯠꯂꯛꯁꯤꯁꯦ ꯃꯥꯡꯒꯣꯜꯗ, ꯂꯩꯈꯣꯝ ꯉꯥꯛꯇ ꯉꯥꯏꯔꯦ꯫ ꯅꯣꯡꯁꯤꯁꯨ ꯌꯥꯝ ꯈꯣꯡꯉꯦ꯫" ꯅꯤꯡꯊꯤꯕꯤ ꯐꯖꯔꯩꯗ ꯆꯦꯠꯅ ꯀꯣꯟꯁꯤꯟꯗꯨꯅ, "ꯄꯟꯊꯧ ꯃꯥꯒꯤ ꯂꯃꯟꯁꯨ ꯅꯣꯡꯗꯣꯜ ꯃꯥꯅ ꯋꯥꯡꯕ꯭ꯔꯥ? ꯄꯟꯊꯧ ꯃꯥꯅ ꯃꯋꯥꯡꯉꯤ, ꯃꯥꯂꯦꯝ ꯃꯥꯅ ꯂꯨꯝꯕꯔꯁꯨ ꯄꯟꯊꯧ ꯃꯥꯅ ꯃꯔꯨꯝ꯫ ꯑꯁꯤꯅ ꯃꯔꯝ ꯑꯣꯏꯗꯨꯅ ꯄꯟꯊꯧ ꯀꯥꯗ ꯑꯊꯧ ꯑꯔꯥꯡ ꯁꯤꯡꯅꯔꯨꯕꯁꯨ ꯑꯩ ꯉꯝꯗꯕꯒꯨꯝ ꯇꯧ꯫ ꯄꯟꯊꯧ ꯃꯥꯗꯒꯤ ꯃꯤꯅꯨꯡꯁꯤ ꯉꯥꯏꯖꯕꯗ ꯑꯋꯥꯐꯝꯗ ꯇꯥꯗꯣꯔꯤꯕ꯭ꯔꯥ? ꯑꯩ ꯈꯪꯗ꯭ꯔꯦ꯫ ꯑꯩ ꯈꯪꯗ꯭ꯔꯦ꯫" "ꯁꯤ ꯌꯥꯔꯦ ꯀꯞꯄ꯫ ꯁꯤ ꯅꯪꯕꯨ ꯆꯥꯛ ꯊꯣꯡꯉꯕꯣ? ꯍꯥ? ꯆꯥꯛꯀ ꯆꯥꯔꯕ꯭ꯔꯕ? ꯅꯁꯥꯁꯦ ꯌꯥꯝ ꯁꯥꯒꯠꯂꯦ꯫ ꯌꯥꯝꯁꯨ ꯏꯪꯉꯝꯗꯣꯏ ꯃꯥꯜꯂꯦ꯫ ꯁꯤ ꯅꯣꯡꯂꯛꯁꯦ ꯂꯩꯔꯅꯨ꯫" "ꯊꯣꯡꯗ꯭ꯔꯤ꯫ ꯆꯥꯛ ꯊꯣꯡꯗ꯭ꯔꯤ꯫ ꯆꯦꯡ ꯂꯩꯇꯕꯒꯤ ꯀꯅꯥꯅꯁꯨ ꯑꯩꯒꯤ ꯑꯋꯥꯕ ꯎꯕꯤꯗ꯭ꯔꯕ ꯃꯇꯝꯁꯤꯗ ꯅꯪꯅꯁꯨ ꯋꯥꯕꯤꯔꯤ ꯀꯩꯒꯤꯅꯣ, ꯍꯥ? ꯑꯩꯕꯨ ꯅꯨꯡꯁꯤꯕ ꯀꯅꯥ ꯂꯩꯇꯦ? ꯀꯩꯒꯤ ꯆꯦꯡ ꯄꯤꯔꯛꯏꯅꯣ?" "ꯀꯅꯥ ꯍꯥꯏꯕ? ꯅꯪꯒꯤ ꯑꯩ ꯂꯩꯁꯤꯗꯤ꯫ ꯃꯇꯝ ꯆꯨꯞꯄꯗ ꯅꯪꯒꯤꯗꯃꯛ ꯑꯩ ꯂꯩꯔꯤ꯫ ꯑꯗꯨꯅ ꯋꯥꯈꯜ ꯄꯤꯛꯊꯒꯅꯨꯁꯦ꯫ ꯋꯥꯈꯜ ꯍꯥꯏꯁꯤꯗꯤ ꯆꯥꯎꯊꯣꯛꯅ ꯂꯩꯒꯗꯕꯅꯤ꯫ ꯃꯤꯑꯣꯏ ꯃꯄꯣꯛ ꯑꯣꯏꯅ ꯄꯣꯛꯂꯗꯤ ꯑꯋꯥꯕ ꯊꯦꯡꯅꯕ ꯍꯥꯏꯕꯁꯦ ꯃꯁꯥꯅ ꯇꯥꯕꯅꯤ꯫" "ꯅꯪꯁꯦ ꯑꯩꯒꯤ ꯑꯁꯦꯡꯕ ꯃꯔꯨꯞꯅꯤꯀꯣ꯫ ꯑꯩ ꯈꯥꯡꯕ ꯉꯝꯗ꯭ꯔꯦ꯫ ꯅꯨꯄꯤ ꯑꯣꯏꯅ ꯄꯣꯛꯂꯨꯕꯅ ꯏꯅꯤꯡꯇꯝꯅ ꯊꯕꯛ ꯇꯧꯕꯁꯨ ꯉꯝꯗ꯭ꯔꯦ꯫ ꯃꯤꯅ ꯀꯔꯤ ꯍꯥꯏꯈꯤꯅꯤ? ꯂꯩꯀꯥꯏꯅ ꯀꯔꯤ ꯈꯟꯅꯈꯤꯅꯤ? ꯏꯃꯨꯡꯒꯤ ꯃꯩꯆꯥꯛ, ꯏꯃꯨꯡꯕꯨ ꯄꯨꯅꯕ ꯍꯣꯠꯅꯒꯗ꯭ꯔꯥ? ꯃꯄꯥꯜ ꯊꯣꯛꯇꯨꯅ ꯁꯦꯜ ꯇꯥꯜꯂꯦ, ꯌꯥꯝꯅ ꯅꯣꯛꯅꯗꯣꯏꯒꯦ꯫ ꯏꯄꯥꯒꯤ ꯁꯥꯔꯩ꯫ ꯅꯨꯄꯤ ꯍꯥꯏꯕꯁꯤ ꯋꯥꯈꯜ ꯇꯣꯜꯂꯤꯁꯤ ꯀꯩꯒꯤ? ꯅꯨꯄꯤ ꯍꯥꯏꯕꯁꯤ ꯐꯥꯖꯤꯟꯗꯨꯅ ꯊꯝꯕ ꯁꯦꯛꯂꯥꯔꯥ? ꯌꯥꯔꯦ, ꯇꯣꯛꯑꯣ ꯏꯕꯦꯝꯃ꯫ ꯅꯪꯅ ꯅꯨꯄꯤ ꯑꯣꯏꯅ ꯄꯣꯛꯅꯤꯡꯗ꯭ꯔꯤꯕ, ꯑꯩꯅ ꯁꯣꯝꯗ ꯅꯨꯄꯤ ꯑꯣꯏꯅ ꯄꯣꯛꯅꯤꯡꯉꯤꯕ꯫ ꯁꯣꯝꯗꯅ ꯑꯩꯈꯣꯏ ꯄꯂꯦꯝ ꯄꯟꯊꯧꯒꯤ ꯃꯤꯆꯩ ꯈꯥꯡ ꯉꯝꯗ꯭ꯔꯀꯥꯟꯁꯤꯗ꯫ ꯌꯥꯔꯦ, ꯈꯔ ꯀꯞꯄꯗꯤ ꯌꯥꯝ ꯋꯥꯏꯑꯦ꯫ ꯁꯤ ꯅꯣꯡꯂꯛꯁꯤꯗ ꯌꯥꯝ ꯈꯦꯠꯅꯕꯒꯤ ꯃꯑꯣꯡꯗ ꯅꯨꯄꯤꯒ ꯅꯨꯄꯥꯒꯕꯨ ꯀꯔꯤ ꯈꯦꯠꯅꯒꯦ, ꯍꯥ? ꯅꯨꯄꯤꯅ ꯉꯝꯗꯕ ꯊꯕꯛ ꯅꯨꯄꯥꯅ ꯄꯥꯡꯊꯣꯛꯏ, ꯅꯨꯄꯥꯅ ꯉꯝꯗꯕ ꯊꯕꯛ ꯅꯨꯄꯤꯅ ꯄꯥꯡꯊꯣꯛꯏ꯫ ꯑꯃꯅ ꯍꯦꯜꯂꯤ ꯍꯥꯏꯕ ꯂꯩꯇꯦ꯫ ꯃꯆꯥ ꯅꯤꯉꯣꯜ ꯌꯥꯎꯗꯕꯈꯩꯅ ꯃꯆꯥ ꯅꯤꯉꯣꯜꯇꯕꯨ ꯄꯥꯝꯃꯤ꯫ ꯅꯣꯡꯃꯗꯤ ꯅꯪꯕꯨ ꯅꯪꯒꯤ ꯄꯥꯕꯅ ꯃꯤꯅꯨꯡꯁꯤ ꯐꯪꯂꯛꯈꯤꯅꯤ꯫ ꯊꯧꯅꯥ ꯂꯩꯌꯣ, ꯃꯤ ꯑꯣꯏꯅ ꯄꯣꯛꯑꯗꯤ ꯊꯦꯡꯒꯥꯏꯅꯒꯗꯕꯅꯤ꯫ ꯑꯗ ꯀꯤꯗꯨꯅ ꯆꯦꯟꯕ ꯍꯧꯅꯗꯦ꯫ ꯅꯨꯄꯤ ꯌꯥꯎꯗꯅ ꯇꯥꯏꯕꯪꯄꯥꯜ ꯁꯦꯝꯕ ꯌꯥꯕ ꯅꯠꯇꯦ꯫ ꯑꯁꯨꯝꯅ ꯁꯣꯟꯊꯔꯕ ꯋꯥꯈꯜ ꯑꯗꯨ ꯊꯧꯅꯥ ꯍꯦꯟꯅ ꯄꯤꯕꯤꯔꯝꯃꯤ꯫ ꯅꯣꯡꯃꯅ ꯀꯥ ꯍꯦꯟꯅ ꯆꯣꯠꯂꯨꯕ ꯑꯣꯏꯕꯅ ꯅꯤꯡꯊꯤꯕꯤ ꯅꯥꯕ ꯍꯦꯟꯖꯤꯜꯂꯛꯏ꯫ ꯑꯗꯨꯕꯨ ꯐꯖꯔꯩꯅ ꯌꯦꯡꯁꯤꯟꯕꯤꯕꯗꯒꯤ ꯈꯔ ꯐꯔꯛꯏ꯫ ꯐꯖꯔꯩ ꯃꯥꯅ ꯅꯤꯡꯊꯤꯕꯤꯒꯤ ꯃꯕꯨꯛꯆꯦꯜ ꯁꯦꯡꯕ, ꯑꯋꯥꯕ ꯃꯇꯧ ꯎꯕꯗ ꯄꯥꯏꯈꯣꯝꯕꯅ ꯊꯤꯅ ꯊꯤꯅ ꯉꯥꯡꯉꯁꯨ ꯑꯗꯨꯝ ꯆꯪꯉꯤ꯫ ꯐꯖꯔꯩ ꯃꯇꯝ ꯄꯨꯝꯕꯗ ꯅꯣꯛꯐꯦꯠꯇ ꯇꯧꯔꯒ ꯂꯩꯕ ꯃꯤꯗꯥꯅꯤ꯫ ꯐꯖꯔꯩꯅ ꯅꯤꯡꯊꯤꯕꯤꯒꯤ ꯃꯇꯦꯡ ꯄꯥꯡꯕꯁꯤ ꯎꯕꯗ ꯀꯂꯛꯅꯕ ꯃꯤꯍꯧꯕ ꯄꯣꯛꯂꯝꯃꯤ꯫ ꯅꯨꯡꯊꯤꯜꯅꯤ꯫ ꯇꯣꯝꯕꯤꯅ, "ꯅꯨꯡꯁꯥꯁꯤꯁꯨ ꯁꯥꯔꯦꯍꯦ꯫ ꯈꯔ ꯏꯪꯊꯔꯕ ꯈꯪꯗꯦ꯫ ꯏꯕꯨꯡꯉꯣꯗꯨꯅ ꯌꯨꯝꯗꯒ ꯂꯩꯇꯦ꯫ ꯃꯥꯕꯨ ꯅꯤꯡꯊꯤꯕꯤ ꯍꯣꯏꯗ ꯆꯠꯈꯤ ꯖꯥꯠꯂꯥ? ꯅꯤꯡꯊꯤꯕꯤꯗꯨ ꯃꯁꯥ ꯉꯝꯗꯦ ꯍꯥꯏꯕꯅꯤ꯫ ꯈꯔ ꯐꯔ ꯖꯥꯠꯂꯅꯦ? ꯑꯩꯁꯨ ꯅꯣꯡꯃꯇ ꯆꯠꯂꯒ ꯍꯪꯒꯦ ꯇꯧꯅꯤ꯫ ꯊꯕꯛꯁꯨ ꯁꯪꯗꯦ ꯇꯧꯔꯤꯁꯦ꯫ ꯃꯄꯥꯗꯨꯒꯤ ꯁꯛꯇꯥꯗꯨꯗꯅꯦ, ꯏꯆꯥ ꯅꯤꯡꯊꯤꯕꯤꯁꯦ ꯋꯥꯗꯤ ꯋꯥꯖꯔꯕꯅꯤꯀꯣ꯫" ꯇꯣꯝꯕꯤꯅ ꯅꯤꯡꯊꯤꯕꯤꯕꯨ ꯃꯆꯥꯗ ꯃꯆꯥꯗꯧꯅ ꯈꯜꯂꯤ, ꯌꯥꯝ ꯅꯨꯡꯁꯤꯖꯩ꯫ ꯁꯥꯟꯇꯤꯗꯨ ꯄ꯭ꯔꯞ ꯄ꯭ꯔꯞ ꯆꯪꯂꯛꯏ꯫ ꯍꯤꯒꯥꯏ ꯋꯥ ꯍꯥꯏꯕ ꯂꯥꯛꯏꯅꯤ ꯃꯥꯒꯤꯁꯦ꯫ "ꯍꯩꯃꯥ, ꯏꯆꯦ ꯇꯣꯝꯕꯤ, ꯀꯔꯤꯅꯣ ꯃꯥꯡꯒꯣꯜꯗꯨꯗ ꯅꯇꯣꯝꯗ ꯐꯝꯗꯨ ꯂꯩꯔꯤꯗꯤ? ꯅꯣꯡꯃꯗ ꯀꯣꯏꯊꯣꯔꯛꯇꯦꯅꯦ ꯏꯆꯦꯁꯦ꯫ ꯅꯪ ꯂꯥꯛꯏꯕ꯭ꯔꯥ? ꯅꯆꯦꯁꯦ ꯀꯣꯏꯊꯣꯛꯅꯤꯡꯉꯤ꯫ ꯑꯗ ꯏꯃꯨꯡꯒꯤ ꯊꯕꯛꯁꯤꯗ ꯃꯥꯏ ꯂꯩꯊꯣꯛꯄ ꯁꯪꯗ꯭ꯔꯦ꯫ ꯏꯆꯥ ꯅꯤꯉꯣꯜ ꯑꯃꯠꯇ ꯌꯥꯎꯔꯝꯂꯕꯗꯤ ꯑꯩꯁꯦ ꯈꯔ ꯁꯥꯐꯒꯗꯕ ꯇꯧꯔꯤꯁꯦ꯫" "ꯑꯣ, ꯑꯗꯨ ꯑꯣꯏꯔꯒꯅ ꯅꯆꯥꯅꯨꯄꯥꯗꯣ ꯅꯨꯄꯤ ꯊꯤꯖꯤꯜꯍꯜꯂꯨꯗꯅ꯫ ꯀꯩꯗꯧꯒꯦ? ꯏꯆꯦꯅ ꯑꯗꯨꯛ ꯋꯥꯅ ꯂꯩꯗꯧ ꯁꯔꯨꯛꯄꯨꯗꯤ꯫" "ꯀꯔꯥꯏꯗꯒꯤ ꯏꯃꯧꯅꯣꯗ? ꯅꯨꯄꯤ ꯄꯟꯕꯒ ꯌꯥꯗꯦ꯫ ꯅꯨꯄꯥ ꯑꯅꯤꯒ ꯀꯥꯎꯏꯗ ꯏꯕꯦꯝꯃ꯫" "ꯉꯥꯏꯈꯣꯅꯦ ꯏꯆꯦ, ꯑꯩꯅ ꯁꯤ ꯍꯥꯏꯅ ꯁꯥꯎꯕꯤꯅꯨꯀꯣ꯫ ꯏꯆꯦ ꯍꯣꯏꯕꯨ ꯀꯔꯤꯁꯨ ꯉꯥꯡꯗ꯭ꯔꯕꯕ? ꯃꯈꯥ ꯂꯩꯀꯥꯏꯒꯤ ꯅꯤꯡꯊꯤꯕꯤꯗꯨꯒ ꯏꯆꯦꯒꯤ ꯏꯆꯥꯗꯨꯒ ꯑꯗꯨꯝ ꯄꯨꯟꯅ ꯂꯩꯔꯤꯗꯣ?" ꯀꯣꯟꯅꯗꯨꯅ ꯆꯠꯄꯋꯣ ꯍꯦꯛꯇ ꯊꯥꯅꯗꯦ꯫ ꯑꯗꯨꯒ ꯄꯨꯜꯂꯤꯗꯣ ꯃꯥꯒꯤ ꯅꯤꯡꯊꯤꯕꯤ ꯍꯥꯏꯕꯗꯨꯅ ꯃꯃꯥꯟꯅꯕꯤꯒ ꯑꯃꯠꯇ ꯂꯩꯇ꯭ꯔꯕ꯭ꯔꯥ ꯈꯪꯗꯤꯌꯦ꯫ ꯅꯨꯄꯥꯗꯨꯒ ꯑꯗꯨꯝ ꯄꯨꯜꯂꯒ ꯂꯩ꯫ ꯏꯆꯦꯒꯤ ꯏꯆꯥꯗꯣ ꯅꯤꯡꯊꯤꯕꯤꯒ ꯄꯨꯜꯂꯗꯤ ꯌꯥꯔꯔꯣꯏ꯫ ꯀꯩꯅꯣ ꯍꯥꯏꯁꯤꯕꯣ? ꯃꯤ ꯄꯨꯟꯖꯁꯅꯨꯗ꯫ ꯅꯤꯡꯊꯤꯕꯤ ꯍꯥꯏꯕ ꯑꯉꯥꯡ ꯅꯨꯄꯤ ꯃꯆꯥꯗꯣ ꯌꯥꯝ ꯐꯕꯅꯤ꯫ ꯃꯔꯥꯏꯕꯛ ꯊꯤꯔꯕꯅꯤꯗ꯫ ꯏꯆꯥ ꯅꯨꯄꯥꯗꯨꯁꯨ ꯅꯤꯡꯊꯤꯕꯤ ꯃꯁꯥ ꯉꯝꯗꯦꯅ ꯃꯅꯥꯛꯇ ꯆꯠꯈꯤꯕꯅꯤ꯫ ꯍꯥꯏꯔꯦ ꯍꯥꯏꯔꯦ, ꯏꯆꯦ ꯕꯦꯝꯃ, ꯃꯥꯡꯕ ꯇꯥꯔꯤꯅꯦ꯫ ꯌꯦꯡꯉꯨ ꯏꯆꯦ, ꯏꯆꯦꯒꯤꯅꯦ ꯍꯥꯏꯗ ꯂꯩꯔꯤꯁꯦ ꯅꯆꯥꯅꯨꯄꯥꯁꯤ ꯈꯛꯇꯅꯤ꯫ ꯑꯗꯨꯝꯅ ꯅꯆꯥꯅꯨꯄꯥꯗꯨꯅ ꯅꯨꯄꯤꯗꯧ ꯂꯩꯈ꯭ꯔꯗꯤ ꯏꯆꯦ ꯃꯥꯡꯖꯔꯣꯏꯗ꯭ꯔꯣ, ꯍꯥ? ꯅꯨꯄꯥꯒ ꯅꯨꯄꯤꯒꯕꯨ ꯃꯇꯥ ꯁꯥꯟꯅꯕ ꯌꯥꯕ꯭ꯔꯕ? ꯍꯣꯏꯅꯦ, ꯑꯗꯨꯁꯨ ꯆꯨꯝꯃꯤꯅꯦ꯫ ꯈꯪꯗ꯭ꯔꯦꯗ ꯁꯥꯟꯇꯤ ꯏꯕꯦꯝꯃ꯫ ꯁꯨꯝ ꯅꯨꯄꯤꯗꯨꯕꯨ ꯆꯨꯔꯨ ꯆꯨꯔꯨ ꯄꯨꯟꯗꯨꯅ ꯂꯩꯔꯕꯗꯤ ꯅꯨꯄꯤ ꯑꯣꯜꯂꯛꯄ ꯇꯥꯕ꯫ ꯃꯥꯒꯤ ꯅꯤꯡꯊꯤꯕꯤꯗꯨꯒ ꯄꯨꯟꯕꯩꯅꯦ ꯅꯨꯄꯤ ꯑꯣꯟꯗꯨꯅ ꯂꯩꯔꯤꯁꯦ꯫ ꯅꯤꯡꯊꯤꯕꯤꯒ ꯄꯨꯜꯍꯜꯂꯨꯅꯨ꯫ ꯅꯨꯄꯤꯒꯤ ꯃꯑꯣꯡ ꯃꯇꯧ ꯇꯧꯕ꯫ ꯑꯁ, ꯃꯥꯒ ꯄꯨꯜꯂꯤꯕꯗꯣ ꯂꯣꯏꯔꯦ ꯂꯣꯏꯔꯦ꯫ ꯑꯩꯈꯣꯏꯗꯤ ꯃꯤꯠꯁꯦ ꯅꯥꯔꯕꯅꯤ꯫ ꯏꯆꯦꯒꯤ ꯏꯆꯥꯅ ꯑꯗꯨꯝꯅ ꯇꯧꯔꯤꯕꯁꯦ ꯅꯤꯡꯊꯤꯕꯤꯒ ꯄꯨꯟꯕꯩꯅꯤꯀꯣ꯫ ꯑꯗꯨꯅ ꯄꯨꯜꯍꯟꯕꯤꯅꯨꯀꯣ ꯏꯆꯦ, ꯄꯨꯜꯍꯟꯕꯤꯅꯨ꯫ ꯅꯨꯄꯥꯁꯦ ꯅꯨꯄꯤꯒ ꯄꯨꯜꯂꯗꯤ ꯅꯨꯄꯤꯗꯧꯅ ꯇꯧꯕ꯭ꯔꯥ ꯍꯥꯏꯁꯦ? ꯍꯥ? ꯁꯤꯗꯤ ꯃꯃꯥ ꯄꯨꯛꯅꯨꯡꯒꯤ ꯑꯣꯏꯗꯣꯏꯅꯤꯗ꯫ ꯀꯗꯥꯏꯗꯒꯤ ꯃꯃꯥ ꯄꯨꯛꯅꯨꯡꯒꯤꯅꯣ ꯍꯥ? ꯑꯣ, ꯅꯤꯡꯊꯤꯕꯤꯒꯅꯦ ꯇꯣꯔꯣ ꯈꯣꯟꯗꯥꯅꯅ ꯂꯩꯕꯒꯤꯅꯤ꯫ ꯑꯗꯨ ꯄꯨꯜꯍꯜꯂꯨꯅꯨꯀꯣ ꯏꯆꯦ, ꯅꯆꯥꯗꯣ ꯃꯥꯒꯤꯗꯅꯤ꯫ ꯑꯗꯨꯒꯤ ꯁꯔꯨꯛꯅꯦ, ꯑꯩꯒꯤ ꯏꯆꯥꯅꯨꯄꯥꯗꯣ ꯑꯗꯨꯒ ꯑꯣꯏꯅ ꯄꯨꯜꯍꯜꯂꯨꯀꯣ꯫ ꯅꯆꯥꯁꯦ ꯃꯥꯡꯖꯁꯅꯤ ꯊꯨꯅꯃꯛ꯫ ꯅꯤꯡꯊꯤꯕꯤ ꯄꯨꯟꯗꯅꯕ ꯉꯥꯡ꯫ ꯅꯤꯡꯊꯤꯕꯤ ꯍꯥꯏꯕ ꯅꯨꯄꯤꯗꯣ ꯏꯀꯥꯏ ꯌꯥꯝ ꯈꯪꯗꯕꯅꯤ꯫ ꯅꯆꯥ ꯃꯥꯡꯍꯜꯂꯤꯕꯗꯣ ꯃꯥꯅꯅꯤ꯫ ꯑꯗꯨ ꯏꯆꯦ, ꯑꯩ ꯆꯠꯂꯒꯦꯀꯣ꯫ ꯇꯣꯝꯕꯤ ꯋꯥꯈꯜ ꯈꯟꯗꯨꯅ ꯂꯩꯍꯧꯏ꯫ ꯑꯁꯨꯝꯅ ꯃꯤꯅ ꯍꯥꯏꯅꯔꯛꯄꯗꯨꯅ ꯃꯤꯋꯥ ꯂꯧꯗꯨꯅ ꯇꯣꯝꯕꯤꯅ ꯅꯤꯡꯊꯤꯕꯤꯕꯨ ꯆꯩꯒꯦ ꯈꯟꯈ꯭ꯔꯦ꯫ ꯃꯆꯥꯒꯤ ꯐꯤꯕꯝ ꯑꯁꯤ ꯑꯁꯨꯝꯅ ꯅꯤꯡꯊꯤꯕꯤꯅ ꯑꯣꯏꯍꯜꯂꯤꯅꯤ ꯈꯟꯕꯗ ꯁꯥꯟꯇꯤꯅ, "ꯀꯝꯗꯧꯏ ꯈꯪꯕ꯭ꯔꯥ ꯍꯥ? ꯃꯥꯅ ꯑꯩꯈꯣꯏꯗ ꯌꯥꯝ ꯐꯥꯎꯕꯗꯣ, ꯃꯣꯏ ꯂꯨꯅ ꯆꯥꯟꯅ ꯇꯤꯟꯅꯕꯗꯣ ꯊꯨꯒꯥꯏꯈꯤꯕ꯫ ꯑꯗꯨꯒ ꯑꯩꯒꯤ ꯏꯆꯥꯒ ꯇꯤꯟꯅꯍꯜꯂꯒ ꯃꯣꯏꯗꯤ ꯁꯦꯜ ꯄꯥꯏꯕꯅꯤꯅ ꯆꯥꯊꯣꯛ ꯊꯛꯇꯣꯛꯍꯟꯒꯦꯕ꯫ ꯅꯨꯡꯉꯥꯏꯔꯦ, ꯅꯨꯡꯉꯥꯏꯔꯦ, ꯀꯨꯝꯍꯩ ꯌꯦꯡꯒꯦ꯫ ꯃꯥꯒꯤ ꯅꯤꯡꯊꯤꯕꯤꯗꯣ ꯌꯥꯝ ꯅꯨꯡꯁꯤꯗꯦ꯫ ꯃꯄꯥꯗꯣ ꯅꯨꯡꯁꯤꯗꯕꯅꯤꯅ ꯃꯆꯥꯐꯥꯎ ꯅꯨꯡꯁꯤꯗꯦ, ꯌꯦꯡꯅꯤꯡꯗꯦ꯫" ꯃꯆꯥ ꯃꯥꯅ ꯅꯥꯔꯤꯗꯨ ꯃꯄꯥ ꯃꯥꯅ ꯅꯣꯡꯃꯇ ꯍꯟꯅ ꯐꯥꯎ ꯌꯦꯡꯕꯤꯗꯦ꯫ ꯁꯦꯜ ꯇꯥꯟꯗꯕ ꯌꯥꯗꯕꯅꯤꯅ ꯈꯔ ꯐꯔꯦ ꯍꯥꯏꯗꯨꯅ ꯁꯦꯜ ꯇꯥꯟꯕ ꯑꯃꯨꯛ ꯊꯣꯔꯛꯏ ꯅꯤꯡꯊꯤꯕꯤ꯫ "ꯑꯩꯕꯨ ꯏꯁꯥꯁꯤ ꯈꯔꯗꯤ ꯆꯣꯛꯊꯔꯤꯗ꯫ ꯑꯩ ꯅꯥꯕ ꯌꯥꯗꯦ꯫ ꯑꯩꯅ ꯅꯥꯗꯨꯅ ꯂꯩꯔꯕꯗꯤ ꯏꯃꯨꯡꯁꯤ ꯀꯅꯥꯅ ꯄꯨꯕꯤꯅꯤ? ꯑꯗꯨꯅ ꯑꯩ ꯂꯧꯕꯨꯛꯇꯒꯤ ꯉꯥ ꯈꯔ ꯐꯥꯔꯨꯈꯤꯒꯦ꯫ ꯅꯍꯥꯟꯈꯩ ꯅꯣꯡꯁꯨ ꯆꯨꯕꯅꯤꯅ ꯏꯁꯤꯡ ꯂꯩꯕꯅꯤꯅ ꯉꯥꯁꯨ ꯂꯩꯅꯤꯕ꯫ ꯅꯣꯡ ꯃꯥꯅ ꯂꯦꯞꯇꯅ ꯆꯨꯔꯕꯅꯤꯅ ꯍꯥꯡꯕ ꯃꯇꯝꯗꯗꯤ ꯅꯨꯡꯁꯥꯅ ꯖꯛ ꯂꯥꯎꯅ ꯁꯥꯔꯦꯗꯣ꯫ ꯁꯥꯔꯕ ꯅꯨꯡꯁꯥ ꯃꯔꯛꯇꯨꯗ ꯈꯣꯡꯕꯥꯟ ꯃꯆꯥ ꯂꯧꯕꯨꯛꯇꯒꯤ ꯉꯥ ꯐꯥꯔꯨꯗꯨꯅ ꯂꯩꯈꯣꯝ ꯂꯩꯅꯥꯡ ꯏꯇꯩ ꯇꯩꯈꯩ ꯆꯣꯛꯊꯔꯕ ꯃꯁꯥꯗꯨ ꯃꯥꯡꯒꯣꯜ ꯑꯗꯨꯗ ꯐꯝꯃꯤ꯫ ꯇꯣꯝꯕꯤ ꯁꯥꯎꯅ ꯆꯪꯂꯛꯏ꯫ "ꯑꯣ, ꯂꯩꯗꯤ ꯂꯩꯔꯝꯃꯤꯗꯅ, ꯅꯤꯡꯊꯤꯕꯤ, ꯑꯩ ꯋꯥ ꯍꯥꯏꯒꯦ꯫" "ꯏꯃꯥ, ꯀꯩ ꯂꯩꯔꯒꯦ? ꯁꯤ, ꯁꯤꯗ ꯀꯥꯈꯠꯂꯣ, ꯃꯥꯡꯒꯣꯜꯗ꯫ ꯁꯨꯃꯥꯡ ꯃꯇꯣꯟꯗ ꯂꯩꯕꯗꯣ ꯅꯨꯡꯉꯥꯏꯇꯦ꯫ ꯑꯩꯁꯨ ꯏꯃꯥ ꯍꯣꯏꯗ ꯉꯥ ꯊꯤꯟꯕ ꯂꯥꯛꯀꯦꯁꯨ ꯈꯜꯂꯤꯅꯦ꯫ ꯏꯁꯥ ꯈꯔ ꯐꯔꯛꯑꯦꯕ, ꯉꯥ ꯐꯥꯕ ꯆꯠꯂꯨꯕꯅꯦ꯫" "ꯄꯤꯔꯛꯀꯅꯨ꯫ ꯅꯪꯒꯤ ꯑꯗꯨꯒꯨꯝꯕ ꯉꯥꯗꯣ ꯑꯩꯅ ꯆꯥꯅꯤꯡꯉꯝꯗꯣꯏ ꯃꯥꯟꯕ꯭ꯔꯕ? ꯍꯥ? ꯑꯩꯈꯣꯏꯗꯤ ꯑꯗꯨꯒꯨꯝꯕ ꯉꯥ ꯆꯥꯗꯦ꯫ ꯑꯆꯧ ꯑꯆꯧꯕꯗꯣ ꯑꯗꯨ ꯑꯣꯏꯅ ꯀꯣ꯫ ꯅꯪꯅ ꯄꯤꯔꯛꯀꯦ ꯈꯜꯂꯤꯕ ꯉꯥꯗꯨꯗꯤ ꯍꯧꯗꯣꯡꯗ ꯊꯥꯔꯐꯥꯎ ꯆꯥꯔꯣꯏ꯫ ꯏꯃꯣꯠ ꯃꯣꯠꯈꯩ ꯂꯩꯁꯥꯕꯤ ꯑꯃ ꯑꯣꯏꯕꯒꯤ ꯇꯔꯨ ꯇꯅꯥꯟ ꯂꯩꯇꯦꯅꯦ꯫" "ꯏꯃꯥ, ꯑꯩꯁꯦ꯫" "ꯌꯥꯔꯦ, ꯇꯥꯅꯤꯡꯗꯦ꯫ ꯑꯩꯁꯤꯕꯨ ꯅꯪꯒꯤ ꯅꯃꯥꯔꯣ? ꯍꯥ? ꯀꯧꯔꯛꯀꯅꯨ꯫ ꯅꯪꯅ ꯑꯩꯒꯤ ꯏꯆꯥꯁꯦ ꯃꯤꯌꯥꯝ ꯃꯥꯡꯗ ꯀꯌꯥꯝ ꯀꯨꯏꯅ ꯌꯣꯟꯗꯣꯔꯤꯒꯦ? ꯅꯪꯒꯤ ꯃꯤꯅꯥꯏ ꯀꯌꯥꯝ ꯀꯨꯏꯅ ꯑꯣꯏꯍꯟꯈꯤꯗꯣꯔꯤꯒꯦꯕ? ꯍꯥ? ꯑꯩꯒꯤ ꯏꯆꯥ ꯅꯨꯄꯥꯅ ꯑꯁꯨꯝꯅ ꯅꯨꯄꯤ ꯁꯥꯕꯤ ꯑꯃ ꯑꯣꯏꯍꯜꯂꯤꯕꯁꯦ, ꯑꯁꯨꯝꯅ ꯂꯩꯔꯤꯕꯁꯦ ꯅꯪꯅ ꯂꯩꯍꯜꯂꯤꯕ ꯅꯠꯇ꯭ꯔꯣ? ꯍꯥ? ꯐꯔꯕꯁꯨ ꯐꯠꯇ꯭ꯔꯕꯁꯨ ꯏꯆꯥꯁꯤ ꯅꯨꯄꯥꯅꯦ, ꯅꯪꯅ ꯃꯥꯡꯍꯟꯕꯅꯦ꯫ ꯅꯪꯅ ꯁꯨꯝ ꯂꯣꯏꯅꯔꯕꯗꯤ ꯑꯩꯒꯤ ꯏꯆꯥꯁꯦ ꯅꯨꯄꯤ ꯐꯪꯈꯤꯗ꯭ꯔꯣ? ꯍꯥ? ꯅꯨꯄꯥꯒ ꯅꯨꯄꯤꯒ ꯆꯥꯟꯅꯕꯤ ꯃꯇꯥ ꯑꯃꯒꯨꯝꯅ ꯃꯔꯨꯞ ꯑꯣꯏꯕ ꯌꯥꯕ꯭ꯔꯣ? ꯑꯩ ꯄꯥꯝꯗꯦ꯫ ꯅꯨꯄꯥꯒ ꯅꯨꯄꯤꯒ ꯃꯔꯨꯞ ꯁꯥꯟꯅꯕ ꯑꯩꯒꯤ ꯏꯆꯥꯗꯤ ꯌꯥꯝ ꯁꯣꯛꯏ꯫" "ꯏꯃꯥ, ꯀꯩꯅꯣ ꯍꯥꯏꯕꯤꯔꯤꯁꯤꯕꯣ?" "ꯅꯪꯕꯨ ꯅꯁꯨꯡ ꯅꯃꯥꯟꯅꯕꯤꯒ ꯑꯝꯇ ꯂꯩꯇ꯭ꯔꯣ? ꯍꯥ? ꯅꯣꯏꯒꯤ ꯑꯋꯥꯕ ꯅꯇꯧꯁꯤ ꯎꯕꯗ ꯑꯩꯅ ꯂꯨꯅ ꯇꯧꯕꯅꯤ꯫ ꯅꯪ ꯍꯦꯛ ꯏꯆꯥꯁꯦ ꯃꯥꯡꯍꯜꯂꯕꯅꯦ꯫ ꯅꯣꯡꯃꯇ ꯂꯩꯈꯣꯝ ꯑꯃꯠꯇ ꯀꯨꯝꯍꯟꯗꯕꯁꯦ ꯅꯪꯅ ꯀꯧꯊ ꯀꯧꯊꯗꯨꯅ ꯊꯔꯣꯏ ꯈꯔ ꯈꯨꯜꯍꯜ, ꯂꯧꯕꯨꯛ ꯈꯔ ꯈꯨꯝꯍꯟ꯫ ꯅꯠꯇꯦ, ꯑꯩꯒꯤ ꯏꯆꯥꯅ ꯈꯔ ꯃꯕꯨꯛ ꯐꯕꯁꯤꯗ ꯃꯤꯅꯥꯏꯒꯨꯝꯅ ꯁꯤꯖꯤꯟꯅꯔꯦꯅꯦ ꯍꯥ? ꯅꯪꯒ ꯂꯣꯏꯅꯕ ꯌꯥꯔꯣꯏ꯫ ꯑꯩꯒꯤ ꯏꯆꯥꯒꯤ ꯃꯤꯡꯆꯠ ꯌꯥꯝ ꯁꯣꯛꯏ꯫ ꯃꯃꯥ ꯌꯥꯎꯗꯅ ꯌꯣꯛꯄ ꯃꯆꯥꯅꯕꯨ ꯀꯌꯥ ꯃꯊꯣꯡ ꯆꯥꯅꯤꯒꯦ? ꯏꯃꯥ, ꯌꯥꯔꯦꯕ, ꯇꯣꯛꯄꯤꯔꯣ꯫ ꯑꯩꯕꯨ ꯍꯥꯏꯕꯤꯗꯤ ꯍꯥꯏ꯫ ꯃꯇꯨꯡ ꯃꯅꯥꯎ ꯑꯩꯒꯤ ꯏꯆꯥꯒ ꯍꯦꯛ ꯄꯨꯜꯂꯝꯂꯕ ꯅꯪ ꯀꯌꯥ ꯐꯔꯣꯏ꯫ ꯑꯩꯒꯤ ꯏꯆꯥꯁꯦ ꯅꯪꯅ ꯃꯥꯡꯍꯜꯂꯤꯅꯦ꯫ ꯑꯁꯤꯒꯨꯝꯕ ꯐꯤꯕꯝꯁꯦ ꯅꯪꯅ ꯑꯣꯏꯍꯜꯂꯤꯕꯅꯤ꯫ ꯑꯩꯒꯤ ꯏꯆꯥꯁꯦ ꯅꯨꯄꯥꯅꯦ, ꯅꯨꯄꯥ, ꯈꯪꯂꯕ꯭ꯔꯥ? ꯃꯤ ꯑꯣꯏꯅ ꯍꯤꯡꯂꯕꯗꯤ ꯃꯤꯒꯤ ꯃꯇꯦꯡ ꯂꯧꯗꯨꯅ ꯍꯤꯡꯉꯣ꯫ ꯀꯔꯤ ꯀꯥꯟꯅꯗꯕꯗ ꯍꯤꯡꯉꯤꯕꯅꯣ, ꯍꯥ? ꯂꯩꯈꯣꯝ ꯂꯩꯅꯪꯗ ꯆꯥꯎꯕꯤ ꯅꯪꯅ ꯑꯩꯒꯤ ꯏꯆꯥꯒꯤ ꯃꯅꯥꯛ ꯅꯛꯄꯒ ꯁꯥꯔꯤ꯫ ꯉꯁꯤ ꯍꯥꯏꯕ ꯅꯨꯃꯤꯠꯇꯒꯤ ꯑꯩꯒꯤ ꯏꯆꯥꯒ ꯃꯔꯨꯞ ꯁꯥꯟꯅꯕ ꯌꯥꯔꯣꯏ꯫ ꯑꯁꯨꯝꯅ ꯇꯝꯊꯤꯔꯕ ꯋꯥꯍꯩ ꯀꯌꯥꯅ ꯊꯥꯗꯨꯅ ꯊꯅꯝꯃꯤ꯫ ꯅꯤꯡꯊꯤꯕꯤ ꯃꯥꯒꯤ ꯃꯐꯝꯗꯒꯤ ꯃꯪꯑꯣꯏꯅ ꯊꯣꯛꯂꯦ꯫ ꯉꯁꯤꯒꯤ ꯃꯇꯧꯗꯨ ꯃꯪꯗꯨꯅ ꯂꯦꯞꯇꯨꯅ ꯂꯩꯍꯧꯏ꯫ ꯃꯊꯪꯒꯤ ꯅꯨꯃꯤꯠꯇꯅꯤ ꯐꯖꯔꯦ ꯃꯈꯨꯠꯇ ꯃꯈꯜ ꯀꯌꯥꯒꯤ ꯂꯩ ꯆꯥꯔ ꯄꯨꯗꯨꯅ ꯂꯥꯛꯏ꯫ ꯍꯤꯡꯆꯥꯕꯤ, ꯅꯣꯡꯃꯇ ꯑꯩꯈꯣꯏꯗꯒ ꯂꯥꯛꯇꯦꯀꯣ ꯃꯤꯗꯤ, ꯌꯥꯝ ꯄꯣꯡꯉꯤ꯫ ꯁꯦ, ꯅꯪꯅ ꯌꯥꯝ ꯄꯥꯝꯕ ꯂꯩ ꯆꯥꯔꯗꯨꯅꯦ꯫ ꯏꯅꯦ ꯊꯔꯣ ꯍꯣꯏꯗꯒꯤ ꯄꯨꯔꯛꯄꯅꯦ꯫ ꯁꯦ, ꯅꯤꯡꯊꯤꯅ ꯊꯥꯖꯤꯜꯂꯨ, ꯍꯌꯦꯡ ꯁꯥꯠꯂꯀꯥꯟꯗ ꯌꯣꯟꯅꯕ꯫ ꯀꯩꯅꯣ, ꯅꯪ ꯅꯃꯥꯏꯗꯣ ꯑꯩꯉꯣꯟꯗ ꯁꯨꯛꯑꯣꯟ ꯑꯣꯟꯁꯤꯜꯂꯛꯇ꯭ꯔꯤꯁꯤꯕꯣ? ꯀꯩꯗꯧꯕꯒꯤ ꯑꯩꯒꯤ ꯅꯥꯛꯇ ꯂꯥꯛꯏꯅꯣ? ꯅꯨꯄꯥ ꯅꯪꯅ ꯑꯩꯒ ꯄꯨꯟꯅꯤꯡꯉꯤ ꯀꯩꯒꯤꯅꯣ? ꯍꯥ? ꯑꯩ ꯅꯪꯒ ꯄꯨꯟꯅꯤꯡꯗꯦ꯫ ꯍꯌꯦꯡꯗꯒꯤ ꯑꯩꯈꯣꯏꯗ ꯂꯥꯛꯀꯅꯨ꯫ ꯑꯩ ꯅꯪꯒ ꯂꯣꯏꯅꯅꯤꯡꯗꯦ꯫ ꯌꯥꯝ ꯋꯥꯏꯅꯦ ꯅꯪꯗꯤ꯫ ꯌꯥꯔꯦ ꯏꯕꯦꯝ ꯀꯣ, ꯃꯅꯦꯝ ꯐꯠꯇꯕꯤ ꯌꯥꯝ ꯃꯥꯟꯁꯤꯜꯂꯛꯑꯦ꯫ ꯌꯥꯝ ꯄꯛꯇ꯭ꯔꯦ꯫ ꯀꯩꯅꯣ ꯄꯛꯇꯕ ꯍꯥꯏꯗꯤ? ꯍꯥ? ꯑꯩ ꯅꯪꯒ ꯂꯣꯏꯅꯅꯤꯡꯗꯤꯌꯦ꯫ ꯅꯪꯅ ꯀꯩꯒꯤꯅꯣ ꯑꯩꯒ ꯂꯣꯏꯅꯅꯤꯡꯉꯤꯁꯦ? ꯍꯥ? ꯅꯁꯨꯡ ꯅꯃꯥꯟꯅꯕꯒ ꯂꯣꯏꯅꯒꯦꯗꯤ ꯍꯥꯏꯗꯦ꯫ ꯆꯠꯈ꯭ꯔꯣ ꯆꯠꯂꯣ꯫ ꯌꯨꯝꯁꯤꯗ ꯑꯃꯨꯛ ꯍꯟꯅ ꯈꯣꯡꯒꯨꯜ ꯇꯥꯔꯛꯀꯅꯨ꯫ ꯏꯕꯥꯅꯤꯅ ꯃꯔꯨꯞ ꯁꯥꯟꯅꯔꯛꯄꯗꯣ ꯉꯁꯤꯅ ꯂꯣꯏꯔꯕꯅꯤ꯫ ꯅꯣꯡꯃꯇ ꯑꯁꯨꯝꯅ ꯁꯥꯎꯗꯕ ꯅꯪꯅ ꯀꯩꯒꯤ ꯁꯥꯎꯔꯤꯅꯣ? ꯑꯩꯅ ꯀꯩꯗꯧꯔꯒꯦ? ꯍꯥ? ꯑꯩꯗꯤ ꯅꯪꯒ ꯇꯤꯟꯅꯗꯕ ꯉꯝꯃꯣꯏ꯫ ꯅꯪꯅ ꯑꯩꯒ ꯇꯤꯟꯅꯅꯤꯡꯗ꯭ꯔꯁꯨ ꯑꯩꯗꯤ ꯑꯗꯨꯝ ꯂꯣꯏꯅꯅꯤ꯫ ꯑꯩꯗꯤ ꯇꯤꯟꯅꯔꯣꯏ꯫ ꯑꯩꯗꯤ ꯅꯪꯒ ꯂꯣꯏꯅꯅꯤꯡꯗꯦ꯫ ꯅꯪꯅ ꯑꯩꯒꯤ ꯅꯥꯛꯇ ꯍꯦꯛ ꯂꯥꯛꯑꯗꯤ ꯑꯩ ꯏꯁꯥ ꯏꯇꯣꯝꯇ ꯁꯤꯖꯈꯤꯅꯤ꯫ ꯆꯠꯈ꯭ꯔꯣ ꯆꯠꯂꯣ꯫ ꯁꯦ, ꯅꯪꯅ ꯄꯨꯔꯛꯄ ꯂꯩ ꯆꯥꯔꯁꯦ ꯄꯨꯗꯨꯅ ꯆꯠꯈ꯭ꯔꯣ꯫ ꯑꯩꯅ ꯋꯥꯔꯛ ꯃꯇꯝꯗ ꯅꯪ ꯑꯃꯨꯛ ꯍꯟꯅ ꯑꯩꯒꯤ ꯃꯇꯦꯡ ꯄꯥꯡꯂꯛꯀꯅꯨ꯫ ꯉꯁꯤꯗꯒꯤ ꯏꯕꯥꯅꯤ ꯊꯦꯡꯅꯗꯕ ꯑꯣꯏꯁꯤ꯫ ꯅꯣꯏꯒ ꯑꯩꯈꯣꯏꯒꯗꯤ ꯌꯥꯝ ꯈꯦꯠꯅꯩ꯫ ꯁꯣꯛꯂꯛꯀꯅꯨ ꯅꯈꯨꯠꯀꯥꯗꯣ꯫ ꯀꯩꯒꯤꯅꯣ ꯅꯆꯤꯟꯗꯨꯗꯅ ꯁꯥꯎꯅ ꯉꯥꯡꯂꯒ ꯃꯤꯠꯂꯨꯗ ꯄꯤꯔꯥꯡ ꯁꯤꯟꯊꯔꯤꯗꯤ? ꯅꯪ ꯑꯩꯒ ꯂꯣꯏꯅꯅꯤꯡꯗ꯭ꯔꯕꯣ? ꯑꯩꯁꯦ ꯅꯪꯒꯤ ꯃꯔꯨꯞ ꯅꯠꯇ꯭ꯔꯕ꯭ꯔꯥ? ꯉꯝꯃꯅꯤ, ꯑꯩ ꯉꯝꯃꯅꯤ꯫ ꯅꯪꯒ ꯂꯣꯏꯅꯗꯕ ꯑꯩ ꯉꯝꯃꯅꯤꯌꯦ꯫ ꯑꯩꯒꯤ ꯃꯤꯠꯂꯨ ꯄꯤꯔꯥꯡꯁꯤꯗꯤ ꯁꯥꯎꯅꯤꯡꯕꯒꯤ ꯇꯥꯕ꯫ ꯑꯩꯗꯤ ꯃꯔꯨꯞ ꯀꯅꯥꯁꯨ ꯂꯩꯇꯦ꯫ ꯆꯠꯈ꯭ꯔꯣ ꯆꯠꯂꯣ꯫ ꯑꯩꯗꯤ ꯆꯠꯂꯣꯏ, ꯅꯪꯅ ꯇꯥꯜꯂꯁꯨ꯫ ꯀꯩꯒꯤꯅꯣ ꯅꯪꯅ ꯑꯩꯉꯣꯟꯗ ꯁꯥꯎꯔꯤꯗꯤ? ꯍꯥ? ꯅꯪ ꯈꯛꯇꯅꯤ ꯑꯩꯒꯤ ꯃꯔꯨꯞꯇꯤ꯫ ꯑꯩꯒ ꯂꯣꯏꯅꯕ ꯅꯪ ꯍꯩꯅꯗ꯭ꯔꯕ꯭ꯔꯣ? ꯏꯀꯥꯏꯔꯕ꯭ꯔꯣ? ꯏꯇꯥ, ꯅꯪ ꯑꯩꯕꯨ ꯇꯜꯂꯕ꯭ꯔꯣ? ꯍꯩꯅꯗꯦ꯫ ꯑꯩ ꯅꯪꯒꯤ ꯅꯑꯣꯡ ꯅꯇꯧꯗꯣ꯫ ꯅꯨꯄꯥ ꯑꯣꯏꯔꯗꯤ ꯅꯨꯄꯥꯗꯧꯅ ꯂꯩꯌꯨ꯫ ꯅꯪꯕꯨ ꯅꯨꯄꯥꯔꯣ? ꯍꯥ? ꯆꯠꯈ꯭ꯔꯣ ꯆꯠꯂꯣ꯫ ꯐꯖꯔꯦ꯫ ꯁꯣꯔ ꯑꯃ ꯁꯥꯡꯅ ꯍꯣꯟꯗꯣꯛꯇꯨꯅ ꯅꯨꯡꯉꯥꯏꯇꯅ, "ꯐꯔꯦ, ꯑꯩ ꯆꯠꯂꯒꯦ꯫ ꯅꯪꯅ ꯑꯩ ꯍꯩꯅꯗꯦ ꯍꯥꯏꯔꯕꯅꯤꯅ ꯑꯩ ꯉꯁꯤꯗꯤ ꯈꯪꯉꯤ꯫ ꯑꯩꯕꯨ ꯀꯅꯥ ꯂꯣꯏꯅꯅꯤꯡꯗꯣꯏꯅꯣ? ꯅꯨꯄꯤ ꯁꯥꯕꯤ ꯑꯩꯒ꯫ ꯑꯩꯗꯤ ꯃꯤꯌꯥꯝꯒꯤ ꯅꯣꯛꯅꯐꯝꯅꯤ, ꯂꯛꯅꯐꯝꯅꯤ, ꯀꯔꯦꯝꯅꯐꯝꯅꯤ꯫ ꯑꯩꯅ ꯑꯣꯏꯅꯤꯡꯉꯦ ꯍꯥꯏꯅ ꯁꯤꯒꯤ ꯐꯤꯕꯝꯁꯤꯗ ꯑꯣꯏꯈꯤꯕ ꯅꯠꯇꯦ꯫ ꯅꯤꯡꯊꯤꯕꯤ, ꯑꯩ ꯆꯠꯂꯒꯦꯀꯣ꯫" ꯐꯖꯔꯩ ꯅꯨꯡꯉꯥꯏꯇꯅ ꯃꯃꯥꯏꯗꯨ ꯂꯨꯛꯊꯗꯨꯅ ꯆꯠꯈꯤ꯫ ꯃꯤꯠꯂꯨꯗꯒꯤ ꯄꯤꯔꯥꯡꯗꯤ ꯁꯤꯟꯊꯗꯧꯒꯤ ꯉꯥꯏꯔꯕꯅꯤ, ꯑꯗꯨꯕꯨ ꯁꯤꯟꯊꯍꯟꯈꯤꯗ꯭ꯔꯦ꯫ ꯑꯩꯅ ꯍꯥꯏꯔꯤꯁꯤꯕꯨ ꯀꯩꯅꯣ? ꯑꯩꯁꯨ ꯅꯪꯒ ꯇꯤꯟꯅꯗꯅ ꯑꯩ ꯂꯩꯕ ꯉꯝꯃꯣꯏ꯫ ꯏꯕꯥꯅꯤꯒꯤ ꯃꯔꯨꯞꯀꯤ ꯂꯝꯕꯤꯗꯤ ꯋꯥꯡꯃ ꯋꯥꯡꯃꯒꯤ ꯄꯜꯗ ꯀꯥꯈ꯭ꯔꯦ꯫ ꯅꯪ ꯀꯩꯒꯤ ꯅꯨꯄꯥ ꯑꯣꯏꯔꯝꯃꯤꯅꯣ? ꯅꯨꯄꯥꯒ ꯅꯨꯄꯤꯒꯕꯨ ꯀꯝꯗꯧꯅ ꯏꯇꯥ ꯁꯥꯟꯅꯗꯣꯏꯅꯣ? ꯅꯪꯅ ꯅꯨꯄꯥ ꯑꯣꯏꯔꯁꯨ ꯅꯪꯗꯤ ꯑꯩꯒꯤ ꯁꯥꯟꯅꯕꯤ ꯏꯇꯥꯅꯦ, ꯃꯔꯨꯞꯅꯦ꯫ ꯅꯪ ꯈꯛꯇꯅꯦ ꯑꯩꯒꯤ ꯑꯋꯥꯕ ꯈꯪꯕꯤꯕꯁꯦ, ꯅꯪ ꯈꯛꯇꯅꯦ ꯏꯇꯥ꯫ ꯆꯥꯟꯅꯖꯕꯤ ꯃꯔꯨꯞ ꯑꯅꯤꯒꯤ ꯊꯃꯣꯏꯗ ꯑꯋꯥꯡꯕ ꯄꯜ ꯑꯃꯅ ꯊꯤꯡꯈ꯭ꯔꯦ ꯅꯨꯄꯥ ꯅꯨꯄꯤꯒꯤ ꯄꯜꯅ꯫ ꯑꯌꯨꯛꯅꯤ꯫ ꯃꯉꯥꯜꯒꯤ ꯂꯣꯏꯅꯕꯤ ꯁꯨꯅꯤꯡꯗꯕꯤ, ꯃꯧ ꯑꯃ ꯑꯣꯏꯕꯒꯤ ꯊꯕꯛ ꯇꯧꯅꯤꯡꯗꯕꯤꯗꯨ ꯏꯁꯧ ꯏꯔꯥꯡ ꯇꯧꯔꯤ꯫ ꯃꯄꯨꯔꯣꯏꯕ ꯃꯉꯥꯜꯗ ꯃꯉꯥꯜꯒꯤ ꯂꯣꯏꯅꯕꯤ ꯑꯁꯤ ꯊꯕꯛ ꯁꯨꯅꯤꯡꯗꯦ, ꯁꯦꯜ ꯇꯥꯅꯤꯡꯗꯦ, ꯃꯁꯤꯅ ꯇꯥꯜꯂꯒ ꯆꯥꯔꯤꯅꯤ꯫ ꯂꯣꯏꯅꯕꯤꯅ ꯃꯄꯨꯔꯣꯏꯕꯕꯨ ꯌꯧ ꯏꯟꯅꯕ ꯇꯛꯂꯤ꯫ ꯑꯩꯅꯦ ꯌꯨꯝꯁꯤ ꯂꯩꯅꯤꯡꯗꯦ ꯍꯥꯏꯕꯅꯦꯕ꯫ ꯌꯨꯝꯁꯤꯒꯤ ꯃꯤꯈꯩꯁꯦ ꯑꯩꯒ ꯆꯥꯟꯅꯗꯦꯅ ꯌꯨꯝꯁꯤꯗ ꯑꯩ ꯂꯩꯕꯗ ꯀꯪꯅ ꯁꯤꯕ ꯇꯥꯔꯦꯕ꯫ ꯃꯁꯤꯅꯤꯉꯥꯏ ꯇꯧꯔꯤꯁꯤꯅ ꯃꯔꯣꯟ ꯑꯃ, ꯃꯄꯥꯅ ꯇꯧꯔꯤꯁꯤꯅ ꯃꯔꯣꯟ ꯑꯃ꯫ ꯇꯞꯅ ꯉꯥꯡꯉꯨꯃꯤ ꯅꯪꯕꯨ꯫ ꯏꯆꯦꯒ ꯄꯥꯎꯒꯅ ꯇꯥꯈꯤꯅꯤ ꯍꯥꯏꯕ꯫ ꯅꯪꯅ ꯍꯥꯏꯕꯗꯣ ꯑꯩ ꯌꯥꯔꯒꯦꯕ꯫ ꯅꯪꯅ ꯅꯣꯏꯗ ꯂꯩꯁꯦ ꯍꯥꯏꯕꯗꯣ ꯑꯩ ꯌꯥꯑꯣꯡ ꯏꯜꯂꯒꯦꯕ꯫ ꯑꯗꯣ ꯅꯪ ꯀꯟꯅ ꯀꯟꯅ ꯉꯥꯡꯅꯨ ꯍꯥꯏꯕ, ꯑꯩ ꯄꯥꯈꯠꯂꯦꯕ꯫ ꯑꯗꯨꯗꯤ ꯂꯣꯏꯁꯤꯜꯂꯛꯑꯣ, ꯆꯠꯅꯕ ꯇꯧꯁꯤ꯫ ꯑꯗꯨꯅꯦꯕ ꯑꯩꯅ ꯍꯥꯏꯕ ꯌꯥꯔꯗꯤꯅꯦ, ꯍꯌꯦꯡꯅꯦ ꯑꯩꯈꯣꯏꯗ ꯂꯩꯔꯀꯥꯟꯗ ꯅꯈꯨꯠ ꯍꯥꯝꯃꯒ ꯄꯤꯖꯗꯣꯏꯅꯤ꯫ ꯑꯁꯦꯡꯕ ꯄꯤꯖꯗꯣꯏꯔꯣ? ꯑꯁ, ꯅꯨꯡꯉꯥꯏꯅꯤꯍꯦ꯫ ꯌꯥꯑꯣꯡ ꯏꯟꯕ꯫ ꯑꯗꯨꯗꯤ ꯍꯥꯎ ꯍꯥꯎ ꯄꯤꯖꯧꯀꯣ꯫ ꯑꯁꯨꯝꯅ ꯃꯈꯣꯏꯗꯨ ꯂꯣꯏꯁꯤꯟꯗꯨꯅ ꯊꯣꯛꯂꯛꯏ꯫ ꯀꯗꯥꯏ ꯆꯠꯀꯦ ꯍꯥꯏꯕꯅꯣ, ꯏꯃꯧ ꯏꯕꯦꯝꯃ? ꯄꯥꯕ, ꯑꯩꯈꯣꯏ ꯃꯇꯝ ꯈꯔ ꯏꯄꯥꯝꯗ ꯂꯩꯔꯨꯔꯒꯦ꯫ ꯁꯤ ꯂꯩꯕꯁꯦ ꯀꯌꯥ ꯍꯩꯅꯗꯦ꯫ ꯄꯥꯕ, ꯅꯃꯧꯅ ꯍꯥꯏꯁꯨ ꯍꯥꯏꯕꯅꯤ꯫ ꯑꯩ ꯃꯣꯏꯗ ꯌꯥꯑꯣꯡ ꯏꯜꯂꯨꯔꯒꯦꯀꯣ, ꯄꯥꯕ꯫ ꯍꯩ, ꯇꯪꯈꯥꯏ ꯁꯤꯕ, ꯅꯪꯅ ꯈꯜꯂꯤꯕꯗꯨ ꯀꯔꯤꯅꯣ ꯍꯥ? ꯑꯗꯨꯝꯅ ꯍꯥꯏꯅꯕ꯭ꯔꯣ ꯍꯥ? ꯑꯩꯅ ꯅꯪꯕꯨ ꯆꯥꯎꯅꯕ ꯌꯣꯛꯂꯛꯏꯁꯤ꯫ ꯆꯪ, ꯌꯥꯝ ꯊꯨꯅ ꯏꯃꯨꯡꯗ ꯆꯪ, ꯌꯥꯝ ꯌꯦꯡꯅꯤꯡꯗꯦ꯫ ꯃꯄꯥꯟ ꯊꯣꯛꯂꯛꯀꯅꯨꯀꯣ꯫ ꯏꯃꯧꯅ ꯉꯝꯕꯗꯣ ꯑꯩ ꯋꯥ ꯉꯥꯡꯅꯤꯡꯗꯦ꯫ ꯅꯨꯄꯤꯅ ꯉꯝꯕ ꯃꯄꯥꯟ ꯊꯣꯛꯀꯅꯨ꯫ ꯊꯕꯛꯅ ꯁꯨꯅꯤꯡꯗꯦ꯫ ꯑꯁ, ꯃꯤꯅ ꯆꯠꯂꯝ ꯈꯣꯠꯂꯝꯗꯥꯏꯁꯤꯗ ꯅꯨꯄꯥ ꯂꯥꯛꯑꯀꯥꯟꯗ ꯆꯠꯁꯦ꯫ ꯀꯔꯤꯕꯨ ꯀꯥꯟꯅꯔꯤꯒꯦ? ꯀꯅꯥ ꯀꯤꯔꯤꯒꯦ ꯅꯪ? ꯍꯥ? ꯆꯥꯛ ꯐꯥꯎꯕ ꯄꯨꯛ ꯊꯟꯅ ꯆꯥꯕ ꯐꯪꯗ꯭ꯔꯦ ꯇꯧꯔꯤꯁꯦ꯫ ꯑꯩꯈꯣꯏꯕꯨ ꯍꯨꯏ ꯍꯧꯗꯣꯡꯗꯧꯅ ꯂꯥꯛꯑꯣ ꯅꯨꯄꯥ꯫ ꯅꯣꯏꯗ ꯂꯩꯔꯗꯤ ꯆꯥꯛ ꯄꯨꯛ ꯊꯟꯅ ꯆꯥ ꯐꯪꯉꯅꯤ꯫ ꯑꯣ ꯄꯥꯕ, ꯂꯩꯖꯧꯔꯣ꯫ ꯑꯩ ꯅꯃꯧꯒꯤ ꯃꯇꯨꯡ ꯏꯜꯂꯤ꯫ ꯌꯥꯑꯣꯡ ꯏꯜꯂꯨꯔꯒꯦ꯫ ꯃꯄꯥ ꯃꯥꯅ ꯍꯥꯏꯕ ꯇꯥꯗꯈꯩ ꯆꯠꯈꯤ ꯃꯃꯧꯒ ꯃꯆꯥꯒꯗꯣ꯫ ꯀꯌꯥꯗꯨꯅ ꯌꯦꯡꯉꯨꯅꯦ꯫ ꯃꯄꯥ ꯑꯩꯅ ꯉꯥꯡꯕ ꯇꯥꯗꯦ꯫ ꯃꯥꯒꯤ ꯅꯨꯄꯤꯁꯤꯅ ꯃꯄꯥ ꯑꯩꯉꯣꯟꯗꯒꯤ ꯀꯌꯥꯗ ꯂꯨꯅ ꯈꯜꯂꯤꯕꯅꯣ ꯍꯥꯏꯕꯅꯤꯗ꯫ ꯅꯪ ꯅꯨꯡꯉꯥꯏꯅꯤꯀꯣ꯫ ꯏꯁ, ꯏꯁ꯫ ꯏꯔꯦꯟꯁꯤꯅ, "ꯄꯥꯕ, ꯑꯩ ꯌꯥꯑꯣꯡ ꯏꯜꯂꯨꯒꯦ" ꯀꯥꯏꯅ ꯆꯠꯈ꯭ꯔꯦꯅ ꯇꯧꯔꯤꯁꯦ꯫ ꯃꯇꯨꯁꯤꯒꯤ ꯐꯤꯖꯤ ꯄꯥꯏꯗꯨꯅ ꯏꯟꯅꯔꯤꯁꯦ꯫ ꯑꯩ ꯂꯣꯏꯔꯦꯗꯅ꯫ ꯏꯆꯥ ꯅꯨꯄꯥ ꯑꯃꯇꯪ ꯌꯥꯎꯕꯁꯦ ꯅꯨꯄꯤꯅ ꯆꯦꯟꯈ꯭ꯔꯦ꯫ ꯃꯁꯤꯒꯤ ꯅꯤꯉꯣꯜ ꯌꯦꯡꯅꯤꯡꯗꯕꯁꯤꯅ ꯁꯦꯜ ꯃꯔꯥꯡ ꯀꯥꯏꯅ ꯇꯥꯟꯗꯕꯒꯤꯅꯤ ꯃꯥꯅ ꯊꯣꯛꯍꯜꯂꯤꯕꯅꯤ꯫ ꯑꯩꯒꯤ ꯁꯥꯒꯩꯁꯦ ꯀꯅꯥꯅ ꯉꯥꯛꯇꯣꯏꯕ? ꯃꯇꯝ ꯀꯧꯕꯤ ꯃꯥꯅ ꯁꯨꯝ ꯍꯧꯈꯤꯕꯅ ꯍꯧꯈꯤꯕ ꯈꯪꯍꯧꯗꯦ꯫ ꯄꯥꯏꯈꯣꯝꯕꯁꯨ ꯌꯨ ꯌꯥꯝꯅ ꯊꯛꯄꯗꯒꯤ ꯃꯁꯥꯗꯣ ꯅꯥꯔꯝꯃꯤ꯫ ꯌꯨ ꯊꯛꯄꯒꯤ ꯂꯥꯏꯅꯥ ꯅꯥꯔ ꯐꯥꯎꯕꯗ ꯃꯆꯥ ꯅꯤꯉꯣꯜꯕꯨ ꯅꯨꯡꯁꯤꯗꯦ꯫ ꯄꯥꯏꯈꯣꯝꯕ ꯊꯃꯣꯏ ꯌꯥꯝꯅ ꯀꯥꯏꯔꯝꯃꯤ, ꯃꯆꯥꯅꯨꯄꯥ ꯅꯨꯄꯤꯒꯤ ꯃꯇꯨꯡ ꯏꯟꯗꯨꯅ ꯆꯠꯈꯤꯕꯒꯤ꯫ ꯕꯥꯕꯥ, ꯁꯦ, ꯆꯥꯛ ꯈꯔ ꯆꯥꯅꯕ ꯇꯧꯁꯦ꯫ ꯑꯩ ꯆꯥꯅꯤꯡꯗꯦ꯫ ꯅꯪ ꯀꯌꯥꯝ ꯀꯨꯏꯅ ꯍꯤꯡꯗꯨꯅ ꯂꯩꯗꯣꯔꯤꯒꯦ, ꯍꯥ? ꯑꯩ ꯅꯪ ꯌꯦꯡꯅꯤꯡꯗꯦꯅꯦ꯫ ꯅꯁꯛꯇꯣ꯫ ꯑꯩꯅ ꯅꯥꯔꯤꯕꯁꯦ ꯅꯪꯅ ꯅꯥꯍꯜꯂꯤꯕꯅꯤ꯫ ꯅꯪ ꯂꯩꯕꯗꯒꯤ ꯋꯥꯈꯜ ꯅꯨꯡꯉꯥꯏꯇꯕꯗꯒꯤ ꯋꯥꯈꯜ ꯅꯨꯡꯉꯥꯏꯇ꯭ꯔꯤꯕꯅꯤꯅ ꯌꯨꯗ ꯇꯥꯏꯅꯔꯦ꯫ ꯏꯆꯥ ꯅꯨꯄꯥ ꯐꯪꯉꯤ, ꯌꯥꯑꯣꯡ ꯏꯟꯈꯤꯕ꯫ ꯑꯩꯒꯤ ꯀꯅꯥꯁꯨ ꯂꯩꯇꯦ꯫ ꯑꯁꯤ ꯍꯥꯏꯗꯨꯅ ꯂꯣꯛ ꯀꯟꯅ ꯀꯟꯅ ꯈꯨꯔꯝꯃꯤ꯫ ꯕꯥꯕꯥ, ꯁꯦ, ꯍꯤꯞꯆꯤꯟꯒꯅꯨ, ꯉꯥꯏꯍꯥꯛ ꯐꯝꯁꯤꯁꯦ꯫ ꯍꯩꯃꯥ, ꯁꯤꯗꯤ ꯏ ꯌꯥꯎꯔꯦ꯫ ꯕꯥꯕꯥ, ꯁꯦ, ꯀꯩꯁꯨ ꯇꯧꯔꯣꯏ, ꯁꯦ, ꯁꯣꯔꯗ ꯇꯞꯅ ꯍꯣꯜꯂꯨ꯫ ꯉꯔꯥꯡꯁꯨ ꯆꯥꯛ ꯆꯥꯗꯦ, ꯑꯩ ꯏꯟꯁꯥꯡ ꯊꯣꯡꯉꯨꯒꯦ꯫ ꯅꯪ ꯑꯗꯨꯛ ꯌꯥꯝꯅ ꯏꯀꯥꯏ ꯈꯪꯗ꯭ꯔꯤꯁꯤ ꯀꯔꯤꯅꯣ? ꯍꯥ? ꯑꯩ ꯅꯪ ꯂꯩꯕ ꯄꯥꯝꯗꯦꯅꯦ꯫ ꯑꯩ ꯅꯪꯒꯤ ꯑꯎꯟꯄꯣꯠ ꯄꯤꯅꯤꯡꯉꯥꯏ ꯁꯦꯜ ꯂꯩꯇꯦꯅꯦ꯫ ꯕꯥꯕꯥ, ꯁꯦ, ꯁꯥꯎꯅꯨ꯫ ꯑꯩꯗꯤ ꯕꯥꯕꯥꯗ ꯑꯎꯟꯄꯣꯠ ꯄꯤꯔꯣꯁꯨ ꯍꯥꯏꯔꯣꯏ꯫ ꯌꯨꯝꯗ ꯁꯨꯝ ꯂꯩꯖꯒꯦ꯫ ꯄꯥꯏꯈꯣꯝꯕ ꯍꯧꯒꯠ ꯀꯥꯡꯈꯠꯇꯨꯅ ꯆꯠꯄ ꯉꯝꯗ꯭ꯔꯦ꯫ ꯅꯥꯔꯕ ꯃꯇꯝꯗ ꯃꯤꯅꯨꯡꯁꯤ ꯈꯪꯂꯛꯑꯦ ꯑꯗꯨꯅꯤ꯫ ꯃꯥꯒꯤꯗꯃꯛ ꯃꯆꯥꯅꯨꯄꯤꯅ ꯁꯤꯟꯕꯤꯕ ꯃꯇꯧ, ꯑꯍꯤꯡ ꯀꯌꯥ ꯇꯨꯝꯗ ꯃꯇꯧ ꯑꯗꯨꯗ ꯃꯆꯥꯕꯨ ꯅꯨꯡꯁꯤꯕ ꯍꯥꯏꯐꯦꯠꯇꯤ ꯄꯣꯛꯂꯛꯏ ꯃꯄꯥ ꯃꯥꯅ ꯃꯆꯥꯕꯨ꯫ ꯁꯣꯝꯗꯅ ꯐꯖꯔꯦ, ꯏꯃꯛ ꯃꯛꯁꯤꯜꯂꯤ ꯃꯃꯥꯏꯗꯨ꯫ ꯃꯣꯃꯣꯟꯇ ꯅꯣꯛꯇꯨꯅ ꯂꯩꯕ ꯃꯥꯏꯊꯣꯡꯗꯨ ꯅꯨꯡꯉꯥꯏꯇ ꯃꯥꯏꯊꯣꯡꯗ ꯎꯠꯇꯨꯅꯇ ꯂꯩ꯫ ꯀꯩꯗꯧꯔꯒꯦ ꯏꯕꯨꯡꯉꯣ ꯅꯪꯕꯣ? ꯆꯥꯛ ꯑꯝꯇ ꯆꯥꯁꯤ ꯌꯥꯗ꯭ꯔꯤꯁꯤꯕꯣ? ꯁꯤ ꯍꯥꯏꯌꯨ ꯏꯃꯥꯗ꯫ ꯑꯗꯨꯝꯅ ꯃꯪꯗꯨ ꯂꯩꯕꯁꯦ ꯏꯃꯥ ꯅꯨꯡꯉꯥꯏꯇꯦꯕ꯫ ꯏꯃꯥ, ꯑꯩ ꯀꯩꯁꯨ ꯇꯧꯗꯦꯗ꯫ ꯆꯥꯛ ꯆꯥꯅꯤꯡꯗ ꯇꯧꯕꯅꯤ꯫ ꯏꯃꯥꯒ ꯄꯥꯕꯒ ꯆꯥꯕꯤꯔꯨꯔꯣ꯫ ꯑꯩ ꯉꯥꯏꯍꯥꯛꯇ ꯂꯩꯍꯧꯈꯤꯒꯦ꯫ ꯅꯄꯥꯗꯣ ꯉꯥꯏꯗꯨꯅ ꯂꯩꯍꯧꯔꯕꯅꯤ꯫ ꯁꯦ, ꯅꯄꯥꯗꯣ ꯁꯥꯎꯔꯛꯑꯅꯤꯕ꯫ ꯏꯆꯥ ꯅꯄꯥ ꯃꯄꯥꯟ ꯏꯔꯣꯝꯕꯗꯣ ꯏꯃꯥꯅ ꯂꯣꯜꯂꯦꯕ꯫ ꯑꯗꯨꯒ ꯇꯨꯡꯍꯟꯕꯤꯁꯨ ꯇꯥꯎꯋꯦ꯫ ꯏꯃꯥ, ꯑꯩ ꯆꯥꯅꯤꯡꯗ꯭ꯔꯦ꯫ ꯏꯃꯥ, ꯅꯤꯡꯊꯤꯕꯤꯗꯣ ꯀꯔꯝꯅ ꯂꯩꯔꯝꯅꯤ? ꯃꯥꯗꯤ ꯃꯤ ꯀꯅꯥꯝꯇ ꯂꯣꯏꯅꯗꯕꯅꯤ꯫ ꯃꯣꯏ ꯄꯥꯕꯗꯣ ꯃꯁꯥ ꯉꯝꯗꯦ ꯍꯥꯏꯕꯅꯤ꯫ ꯃꯥꯅ ꯏꯃꯨꯡ ꯄꯨꯕꯅꯤ꯫ ꯃꯄꯥꯒꯤ ꯁꯦꯕꯥ ꯇꯧꯔꯤꯀꯥꯟꯗ ꯃꯥ ꯊꯕꯛ ꯁꯨꯕ ꯆꯠꯂꯝꯃꯣꯏ꯫ ꯏꯃꯥꯅ ꯁꯦꯜ ꯈꯔ ꯊꯤꯟꯕꯤꯔꯨꯆꯣ꯫ ꯅꯪ ꯆꯠꯂꯨꯕ ꯌꯥꯗ꯭ꯔꯣ, ꯍꯥ? ꯑꯩꯗꯤ ꯆꯠꯂꯔꯣꯏ, ꯏꯇꯩꯃ꯫ ꯑꯩ ꯆꯠꯅꯤꯡꯗꯦ꯫ ꯃꯥꯅ ꯑꯩ ꯎꯕꯗ ꯌꯥꯝ ꯁꯥꯎꯕꯅꯤ꯫ ꯑꯩꯅ ꯅꯣꯡꯃ ꯉꯥꯡꯂꯝꯕꯗꯨꯗ ꯃꯥꯕꯨ ꯋꯥꯔꯧꯈ꯭ꯔꯖꯥꯠꯂꯥ? ꯑꯩꯅ ꯅꯨꯃꯤꯠꯇꯨꯗ ꯉꯥꯡꯈ꯭ꯔꯤꯕꯗꯣ ꯀꯔꯤꯅꯣ? ꯏꯆꯥꯒꯤ ꯊꯃꯣꯏꯗ ꯀꯔꯤ ꯑꯣꯏꯔꯝꯒꯅꯤ? ꯑꯩꯁꯨ ꯁꯥꯎꯅꯤꯡꯕꯅ ꯍꯦꯟꯈꯤꯕꯅ ꯂꯥꯟꯖꯗ꯭ꯔꯕꯤ ꯏꯆꯥꯗꯨꯗ ꯅꯨꯄꯥꯒ ꯅꯨꯄꯤꯒ ꯃꯔꯨꯞ ꯁꯥꯟꯅꯕ ꯌꯥꯗꯕ꯭ꯔꯅꯦ? ꯑꯗꯨꯒ ꯀꯔꯤꯒꯤ ꯑꯩꯅ ꯃꯤꯒꯤ ꯃꯁꯥꯗ ꯇꯥꯏꯁꯤꯜꯂꯨꯔꯦ꯫ ꯏꯃꯥ, ꯏꯃꯥ, ꯀꯩꯗꯧꯔꯒꯦ? ꯀꯩꯁꯨ ꯇꯧꯗꯦ꯫ ꯑꯗꯨꯗꯤ ꯅꯪ ꯉꯥꯏꯍꯥꯛ ꯂꯩꯔꯒ ꯆꯥꯔꯣꯀꯣ꯫ ꯑꯁꯤ ꯍꯥꯏꯗꯨꯅ ꯃꯇꯣꯝꯇ ꯋꯥꯈꯜ ꯑꯃ ꯈꯟꯖꯩ꯫ ꯑꯩꯅ ꯉꯥꯡꯂꯨꯕ ꯅꯨꯃꯤꯠꯇꯨꯒꯤ ꯅꯣꯡꯉꯥꯟꯕꯗꯒꯤ ꯑꯁꯨꯝꯅ ꯅꯨꯡꯉꯥꯏꯇꯕ ꯃꯥꯏꯊꯣꯡꯗ ꯂꯩꯔꯤꯅꯤꯀꯣ꯫ ꯃꯁꯥꯒꯤ ꯄꯣꯛꯄꯗꯒꯤ ꯌꯥꯎꯔꯛꯂꯕꯁꯤꯗ ꯑꯩꯅ ꯅꯤꯡꯊꯤꯕꯤꯗ ꯀꯔꯤꯒꯤ ꯇꯥꯏꯅꯔꯨꯔꯤꯕ? ꯂꯨꯅ ꯆꯥꯟꯅ ꯇꯤꯟꯅꯖꯕ ꯃꯔꯨꯞ ꯑꯅꯤꯒꯤ ꯃꯐꯝꯗ ꯃꯃꯥ ꯑꯩꯅ ꯊꯨꯒꯥꯏꯔꯕ꯭ꯔꯅꯦ? ꯑꯩꯁꯦ ꯑꯄꯤꯛꯄ ꯋꯥꯈꯜꯗꯨ ꯑꯣꯏꯔꯕ꯭ꯔꯥ? ꯏꯆꯥꯗꯨ ꯀꯔꯤ ꯑꯣꯏꯔꯝꯒꯅꯤ? ꯃꯄꯥꯗꯨꯁꯨ ꯅꯨꯄꯤꯅ ꯄꯨꯕꯤꯈꯤꯗ ꯉꯥꯏꯔꯤ꯫ ꯑꯁ, ꯑꯩꯕꯨ꯫ ꯑꯁꯨꯝꯅ ꯋꯥꯍꯪ ꯀꯌꯥꯁꯤꯅ ꯃꯁꯥ ꯃꯇꯣꯝꯇ ꯍꯪꯖꯩ꯫ ꯑꯍꯤꯡ ꯇꯥꯡꯂꯧ ꯑꯊꯦꯡꯕꯅꯤ, ꯄꯥꯏꯈꯣꯝꯕ ꯇꯨꯝꯂꯤ, ꯃꯆꯥ ꯅꯤꯡꯊꯤꯕꯤꯅ ꯃꯅꯥꯛꯇ ꯁꯪꯂꯤ꯫ ꯑꯩ ꯅꯪꯒꯤ, ꯆꯪꯁꯤꯜꯂꯛꯀꯅꯨ꯫ ꯑꯩ ꯁꯤꯕ ꯄꯥꯝꯗꯦ꯫ ꯆꯪꯁꯤꯜꯂꯛꯀꯅꯨ꯫ ꯏꯄꯥꯒꯤ ꯏꯕꯦꯝꯃ, ꯑꯩ ꯃꯣꯏꯅ ꯂꯧꯕ ꯂꯥꯛꯏ꯫ ꯁꯦ, ꯏꯄꯥꯒꯤ ꯈꯨꯠꯁꯦ ꯆꯦꯠꯅ ꯄꯥꯏꯌꯨ꯫ ꯏꯆꯥ ꯊꯥꯗꯣꯛꯇꯨꯅ ꯏꯄꯥ ꯆꯠꯅꯤꯡꯗꯦꯅꯦ꯫ ꯃꯃꯥ, ꯅꯪ ꯑꯩꯒꯤ ꯅꯥꯛꯇ ꯆꯪꯁꯤꯜꯂꯛꯀꯅꯨ꯫ ꯅꯆꯥꯁꯦ, ꯑꯩ ꯅꯆꯥꯁꯦ ꯊꯥꯗꯣꯛꯄ ꯉꯝꯃꯣꯏ꯫ ꯑꯩ ꯀꯤꯌꯦ꯫ ꯕꯦꯝꯃ, ꯕꯦꯝꯃ꯫ ꯕꯥꯕꯥ, ꯕꯥꯕꯥ, ꯀꯩꯗꯧꯔꯒꯦ? ꯁꯦ, ꯑꯩ ꯂꯩꯌꯦ, ꯃꯤꯠ ꯄꯥꯡꯉꯣ꯫ ꯏꯆꯥ ꯂꯩꯕ꯭ꯔꯥ? ꯅꯤꯡꯊꯤ, ꯑꯩꯕꯨ ꯅꯃꯥꯅ ꯆꯠꯂꯁꯤ ꯍꯥꯏꯗꯨꯅ ꯉꯥꯏꯔꯒ ꯂꯩꯔꯦ꯫ ꯏꯆꯥꯅ ꯅꯄꯥ ꯑꯩ ꯆꯠꯈꯤꯕ ꯌꯥꯗ꯭ꯔꯦ ꯍꯥꯏꯗꯨꯅ ꯈꯥꯝꯃꯤ꯫ ꯏꯆꯥꯅ ꯅꯄꯥ ꯑꯩꯕꯨ ꯅꯤꯡꯕ ꯍꯦꯟꯕꯅ ꯏꯄꯥ ꯆꯠꯄ ꯉꯝꯗ꯭ꯔꯦ꯫ ꯉꯁꯤ ꯐꯥꯎꯕꯗ ꯏꯆꯥꯒꯤ ꯅꯐꯝꯗ ꯄꯤꯗꯕ ꯃꯤꯅꯨꯡꯁꯤ ꯑꯁꯦ ꯏꯄꯥꯅ ꯏꯆꯥꯗ ꯄꯤꯒꯗꯧ ꯋꯥꯠꯂꯤ꯫ ꯏꯄꯥ, ꯏꯆꯥ ꯊꯥꯗꯣꯛꯇꯨꯅ ꯆꯠꯅꯤꯡꯗꯦ꯫ ꯀꯩ ꯆꯠꯇꯣꯏꯅꯣ? ꯅꯆꯥ ꯑꯩꯈꯣꯏ ꯊꯥꯗꯣꯛꯇꯨꯅ ꯆꯠꯄ ꯌꯥꯔꯣꯏ, ꯏꯄꯥꯕ꯫ ꯏꯆꯥꯅ ꯅꯄꯥ ꯑꯩꯒꯤꯗꯃꯛ ꯌꯥꯝ ꯋꯥꯕꯤꯔꯦ꯫ ꯏꯆꯥꯅ ꯅꯥꯗꯨꯅ ꯂꯩꯕꯗꯤ ꯅꯄꯥ ꯑꯩꯅ ꯍꯟꯅ ꯐꯥꯎ ꯌꯦꯡꯕꯤꯗꯦ꯫ ꯑꯩꯃꯨꯛ ꯐꯠꯇꯕ ꯃꯤ ꯂꯩꯔꯝꯈꯤꯒꯗ꯭ꯔꯣ? ꯏꯆꯥꯕꯨ ꯅꯨꯄꯤꯅꯤ ꯍꯥꯏꯗꯅ ꯀꯌꯥꯗ ꯑꯩꯅ ꯃꯤꯔꯥꯏꯔꯨꯔꯤꯕ꯫ ꯑꯗꯨꯕꯨ ꯏꯆꯥꯅꯗꯤ ꯅꯄꯥ ꯑꯩꯕꯨ ꯀꯌꯥꯗ ꯅꯨꯡꯁꯤꯔꯤꯕ꯫ ꯅꯨꯄꯥ ꯍꯥꯏꯁꯤꯗꯤ ꯁꯥꯒꯩꯒꯤ ꯑꯁꯦꯡꯕ ꯏꯅꯤ ꯈꯜꯂꯨꯔꯦ꯫ ꯅꯨꯄꯤꯁꯤꯅ ꯌꯨꯝꯅꯥꯛ ꯁꯥꯒꯩ ꯑꯣꯟꯈꯤꯅꯤ꯫ ꯅꯨꯄꯤꯗꯤ ꯃꯄꯥꯡꯒꯜ ꯌꯥꯎꯗꯦ, ꯃꯊꯧꯅꯥ ꯂꯩꯇꯦ, ꯃꯤ ꯊꯦꯡꯅꯕ ꯉꯝꯃꯣꯏ, ꯑꯇꯣꯟꯕ ꯖꯤꯕꯅꯤ ꯍꯥꯏꯅ ꯈꯜꯂꯨꯔꯦ꯫ ꯑꯩꯕꯨ ꯉꯥꯛꯄꯤ ꯁꯦꯟꯕꯤꯒꯗ꯭ꯔꯥ ꯈꯜꯂꯨꯕ ꯏꯆꯥꯅꯨꯄꯥ ꯅꯨꯄꯤꯅ ꯄꯨꯗꯨꯅ ꯌꯥꯑꯣꯡ ꯏꯟꯈ꯭ꯔꯦ꯫ ꯍꯦꯛ ꯄꯣꯛꯄ ꯃꯄꯥ ꯑꯩꯕꯨ ꯄꯤꯖꯅꯤꯡꯗꯦ꯫ ꯃꯄꯥ ꯑꯩꯕꯨ ꯍꯟꯅ ꯐꯥꯎꯕ ꯌꯦꯡꯉꯛꯇꯦ꯫ ꯃꯄꯥ ꯑꯩꯅ ꯑꯁꯨꯝꯅ ꯅꯥꯔꯐꯥꯎꯗ, ꯑꯗꯨꯒ ꯀꯥꯟꯅꯗ꯭ꯔꯦ ꯈꯜꯂꯨꯕ ꯏꯆꯥ ꯅꯨꯄꯤꯅ ꯃꯄꯥ ꯑꯩꯕꯨ ꯍꯦꯟꯅ ꯅꯤꯡꯂꯝꯃꯤ꯫ ꯕꯥꯕꯥ, ꯅꯁꯥ ꯋꯥꯅꯤꯕ, ꯄꯣꯊꯥꯔꯣꯁꯤ꯫ ꯑꯩꯈꯣꯏ ꯃꯉꯥꯜꯗꯣ ꯁꯣꯏꯗꯅꯃꯛꯀꯤ ꯌꯨꯝꯁꯦ ꯍꯜꯂꯛꯈꯤꯅꯤꯌꯦ꯫ ꯍꯜꯂꯛꯑꯔꯣꯏꯗꯣ꯫ ꯏꯄꯥ ꯋꯥꯗꯦ꯫ ꯑꯣ, ꯏꯄꯥ ꯋꯥꯗꯦ꯫ ꯏꯆꯥꯅꯤ ꯋꯥꯔꯤꯗꯤ꯫ ꯅꯨꯄꯤꯅꯤ ꯍꯥꯏꯗꯨꯅ ꯃꯤꯔꯥꯏꯔꯣ꯫ ꯏꯆꯥ ꯅꯨꯄꯤꯅ ꯍꯦꯟꯅ ꯃꯄꯥ ꯑꯩꯕꯨ ꯅꯤꯡꯉꯝꯃꯤ꯫ ꯅꯨꯄꯤ ꯅꯨꯄꯥꯒꯤ ꯈꯦꯟꯅꯕꯕꯨ ꯀꯔꯤꯅꯣ? ꯏꯃꯨꯡꯒꯤ ꯈꯟꯕꯗ ꯏꯆꯥꯁꯦ ꯂꯩꯁꯥꯕꯤꯅꯤ ꯍꯥꯏꯕ ꯀꯥꯎꯕ ꯃꯈꯩ ꯃꯄꯥ ꯑꯩꯒꯤꯗꯃꯛ ꯀꯌꯥꯗ ꯋꯥꯖꯔꯤꯕ꯫ ꯅꯨꯄꯤꯅ ꯉꯝꯕ ꯏꯆꯥ ꯅꯨꯄꯥꯗꯣ ꯍꯜꯂꯛꯂꯔꯣꯏꯀꯣ꯫ ꯏꯄꯥꯕꯨ ꯑꯃꯨꯛꯇ ꯉꯥꯛꯄꯤꯌꯨ, ꯏꯄꯥꯒꯤ ꯏꯕꯦꯝꯃ꯫ ꯕꯥꯕꯥ, ꯉꯁꯤꯗꯤ ꯑꯩꯅ ꯅꯤꯡꯖꯔꯛꯄ ꯃꯤꯀꯨꯞꯇꯣ, ꯅꯣꯡꯃ ꯅꯠꯇ꯭ꯔꯒ ꯅꯣꯡꯃꯗꯤ ꯏꯄꯥꯒꯤ ꯃꯤꯅꯨꯡꯁꯤ ꯐꯪꯂꯛꯈꯤꯅꯤ ꯍꯥꯏꯗꯨꯅ ꯉꯥꯏꯖꯕꯗꯣ, ꯉꯁꯤꯗꯤ ꯑꯩ ꯐꯪꯗꯣꯔꯦꯀꯣ ꯕꯥꯕꯥ꯫ ꯂꯦꯝꯍꯧꯔꯤꯕ ꯄꯨꯟꯁꯤ ꯃꯇꯦꯛ ꯑꯁꯦ ꯏꯆꯥꯒꯤ ꯃꯥꯏꯊꯣꯡ ꯌꯦꯡꯗꯨꯅ ꯂꯩꯔꯒꯦ꯫ ꯄꯦꯟꯊꯣꯛꯅ ꯅꯤꯡꯉꯣꯜ ꯄꯤꯕꯥꯛ ꯈꯥꯏꯔꯨꯕ ꯑꯩꯁꯦ ꯉꯁꯤꯗꯤ ꯑꯄꯪꯕ ꯑꯣꯏꯅ ꯇꯥꯔꯦ꯫ ꯃꯃꯥ ꯃꯄꯥ ꯄꯤꯖꯅꯤꯡꯗꯕ ꯄꯤꯕꯥ ꯄꯣꯛꯀꯗꯕꯒꯤ ꯁꯔꯨꯛ, ꯃꯃꯥ ꯃꯄꯥꯕꯨ ꯂꯨꯅ ꯈꯟꯖꯕ ꯅꯤꯡꯉꯣꯜ ꯑꯣꯏꯅ ꯄꯣꯛꯄꯅ ꯐꯔꯝꯃꯦ꯫ ꯏꯆꯥ ꯄꯤꯕꯥ ꯑꯃ ꯌꯥꯎꯔꯤ꯫ ꯑꯩꯅ ꯁꯣꯜꯂꯕ ꯀꯥꯟꯗ ꯌꯦꯡꯁꯤꯟꯕꯤꯅꯤ ꯈꯜꯂꯤꯕꯁꯤꯗꯤ ꯅꯨꯄꯤ ꯃꯄꯥꯝ ꯑꯣꯏꯅ ꯌꯦꯡꯁꯤꯟꯕ ꯆꯠꯈ꯭ꯔꯦ꯫ ꯁꯤ ꯇꯨꯝꯊꯔꯣꯁꯦ ꯕꯥꯕꯥ꯫ ꯏꯆꯥꯅꯅꯦ, ꯑꯍꯤꯡ ꯀꯌꯥ ꯇꯨꯝꯗꯅ ꯅꯄꯥꯒꯤ ꯁꯦꯕꯥ ꯇꯧꯕꯁꯦ ꯅꯪꯁꯨ ꯋꯥꯔꯝꯂꯅꯤ꯫ ꯇꯨꯝꯂꯨꯔꯣꯀꯣ꯫ ꯃꯁꯥ ꯉꯝꯗ꯭ꯔꯕ ꯀꯥꯟꯗ ꯋꯥꯈꯜ ꯇꯥꯔꯛꯑꯦ ꯍꯥꯏꯕꯗꯨ ꯊꯣꯛꯈꯤ꯫ ꯃꯆꯥ ꯃꯥꯅ ꯃꯄꯥꯕꯨ ꯁꯦꯟꯅꯕꯗꯒꯤ ꯃꯄꯥ ꯃꯥꯗꯨ ꯈꯔ ꯁꯥꯐꯔꯛꯏ꯫ ꯅꯨꯄꯤꯕꯨ ꯇꯥꯊꯤꯅ ꯇꯧꯔꯨꯕ ꯃꯄꯥꯗꯨ ꯃꯆꯥꯒꯤ ꯃꯒꯨꯟ ꯈꯪꯂꯛꯄꯗꯒꯤ ꯃꯆꯥ ꯅꯤꯉꯣꯜꯕꯨ ꯂꯨꯅ ꯇꯧꯔꯛꯏ꯫ ꯃꯆꯥꯅꯨꯄꯥꯅ ꯂꯨꯅ ꯈꯟꯖꯔꯨꯕ ꯃꯆꯥꯅꯨꯄꯥ ꯃꯉꯥꯜꯗꯤ ꯋꯥꯔꯧꯔꯦ꯫ ꯃꯆꯥꯅꯨꯄꯥ ꯃꯥꯅ ꯑꯍꯜ ꯑꯣꯏꯕ ꯃꯇꯝ ꯅꯥꯔꯕ ꯃꯇꯝꯗ ꯌꯦꯡꯁꯤꯟꯕꯤꯅꯤ ꯈꯜꯂꯨꯕ ꯅꯣꯡꯃꯇꯕꯨ ꯂꯥꯛꯈꯤꯗ꯭ꯔꯦ꯫ ꯂꯝꯕꯤꯅꯤ꯫ ꯅꯤꯡꯊꯤꯕꯤꯒ ꯐꯖꯔꯩꯒꯗꯨ ꯊꯩꯅꯗꯨꯅ ꯂꯥꯛꯏ꯫ ꯑꯩꯕꯨ ꯀꯧꯁꯤꯔꯅꯦ? ꯑꯩꯅ ꯅꯍꯥꯟ ꯉꯥꯡꯂꯨꯕꯒꯤ ꯏꯗꯥꯁꯦ ꯑꯩꯉꯣꯟꯗ ꯁꯥꯎꯔꯤꯖꯥꯠꯂꯅꯦ? ꯍꯣꯏꯗ, ꯁꯥꯎꯔꯁꯅꯨ꯫ ꯑꯩꯒ ꯂꯣꯏꯅꯕ ꯀꯩꯗꯧꯅꯨꯡꯗ ꯌꯥꯔꯣꯏꯗ꯫ ꯑꯩꯒ ꯄꯨꯜꯂꯒ ꯃꯥ ꯏꯖꯠ ꯁꯣꯛꯀꯅꯤ꯫ ꯀꯔꯤ ꯅꯨꯡꯉꯥꯏꯇꯕ ꯂꯩꯕꯅꯣ ꯈꯪꯗꯦ꯫ ꯀꯧꯗꯕꯤꯒ ꯆꯠꯂꯦ꯫ ꯑꯩꯕꯨ ꯀꯧꯁꯤꯔꯅꯦ? ꯑꯃꯨꯛ ꯈꯨꯝꯃꯛꯇ꯭ꯔꯗꯤ ꯃꯥ ꯑꯩꯒ ꯂꯣꯏꯅꯅꯤꯡꯗ꯭ꯔꯕꯅꯤꯅ꯫ ꯑꯁ, ꯑꯩꯁꯨ ꯀꯧꯔꯣꯏꯗ꯫ ꯑꯩꯒ ꯂꯣꯏꯅꯔꯒ ꯃꯥꯅ ꯅꯨꯡꯉꯥꯏꯔꯣꯏꯗꯕ ꯑꯣꯏꯔꯕꯗꯤ ꯑꯩ ꯀꯧꯔꯣꯏꯒꯦꯗ꯫ ꯑꯌꯥ, ꯀꯧꯗꯕꯤꯒ ꯆꯠꯂꯦ꯫ ꯍꯟꯅ ꯐꯥꯎ ꯌꯦꯡꯉꯝꯗꯤꯌꯦ꯫ ꯑꯗꯨꯝ ꯆꯠꯈꯤꯌꯦ꯫ ꯑꯩꯉꯣꯟꯗ ꯋꯥꯔꯧꯔꯝꯅꯤꯀꯣ꯫ ꯀꯧꯗꯤ ꯀꯧꯅꯤꯡꯕꯅꯦ ꯑꯩꯁꯦ꯫ ꯉꯁꯤꯗꯤ ꯐꯅꯦꯛꯀ ꯁꯦꯠꯇ꯭ꯔꯦꯅꯦ꯫ ꯃꯁꯝꯀꯁꯦ ꯀꯛꯊꯠꯂꯝꯃꯤ꯫ ꯌꯥꯝ ꯑꯣꯜꯂꯝꯃꯤ꯫ ꯅꯨꯄꯥ ꯌꯥꯝ ꯃꯥꯜꯂꯝꯃꯤ꯫ ꯑꯩꯒꯤ ꯏꯇꯥꯁꯦ ꯏꯇꯥ ꯍꯥꯏꯅ ꯁꯤꯜꯁꯤꯅ ꯐꯥꯎꯕ ꯀꯧꯕ ꯉꯝꯗ꯭ꯔꯦ꯫ ꯂꯥꯏꯔꯕꯤ ꯑꯣꯏꯅ ꯄꯣꯛꯂꯨꯕꯅ, ꯇꯣꯟꯅ ꯂꯩꯔꯨꯕꯅ꯫ ꯇꯨꯃꯤꯟꯅ ꯂꯦꯡꯗꯅ ꯄꯨꯟꯁꯤꯒꯤ ꯁꯤꯔꯣꯜ ꯊꯧꯗꯣꯛ ꯀꯌꯥꯗ ꯆꯦꯛ ꯐꯥꯎ ꯂꯥꯎꯗꯅ ꯅꯤꯡꯊꯤꯕꯤ ꯅꯥꯏꯇꯣꯝ ꯇꯥꯗꯨꯅ ꯍꯤꯡꯂꯤ꯫ ꯀꯅꯥꯒꯤ ꯃꯐꯝꯗꯁꯨ ꯂꯥꯟꯖꯗꯅ ꯑꯋꯥꯕ ꯀꯌꯥ ꯂꯣꯠꯇꯨꯅ꯫ ꯅꯥꯏꯇꯣꯝ ꯂꯩꯕꯁꯤꯁꯨ ꯅꯨꯡꯉꯥꯏꯕ ꯃꯈꯜ ꯑꯃꯅꯤꯀꯣ꯫ ꯃꯔꯨꯞ ꯀꯥꯏꯅꯕꯒꯤ ꯃꯩꯁꯥ, ꯊꯕꯛ ꯑꯃ ꯇꯧꯕꯗ ꯃꯤꯅ ꯀꯔꯤ ꯍꯥꯏꯈꯤꯅꯤ, ꯃꯤꯅ ꯀꯔꯤ ꯈꯟꯈꯤꯅꯤ ꯍꯥꯏꯗꯨꯅ ꯏꯅꯤꯡꯇꯝꯅ ꯊꯕꯛ ꯄꯥꯡꯊꯣꯛꯄꯁꯨ ꯉꯝꯗꯦ꯫ ꯈꯣꯡꯐꯝ ꯑꯃ ꯁꯣꯏꯕꯗ ꯃꯤꯌꯥꯝꯒꯤ ꯉꯥꯡꯅꯐꯝꯁꯨ ꯑꯣꯏꯗꯣꯏꯕ꯫ ꯏꯈꯣꯡꯁꯦ ꯄꯨꯟꯁꯤꯟꯗꯨ ꯂꯩꯕꯒꯨꯝ꯫ ꯏꯄꯥ ꯏꯃꯥꯅ ꯄꯣꯛꯄꯤꯔꯝꯕꯒꯤ ꯏꯄꯥ ꯏꯃꯥꯕꯨ ꯅꯨꯡꯉꯥꯏꯅ ꯊꯝꯕꯁꯨ ꯄꯥꯝꯃꯤ꯫ ꯅꯨꯄꯤ ꯑꯣꯏꯅ ꯄꯣꯛꯂꯨꯕꯅꯤꯅ ꯌꯨꯝ ꯄꯥꯟꯗ꯭ꯔꯕꯁꯨ ꯃꯌꯥꯝꯅ ꯈꯨꯃꯨ ꯊꯣꯛꯄꯤ, ꯅꯨꯄꯥ ꯐꯪꯗꯕꯤꯅꯤ ꯍꯥꯏꯗꯣꯏꯕ꯫ ꯑꯁꯨꯝꯅ ꯃꯇꯣꯝꯇ ꯅꯨꯃꯤꯗꯥꯡꯗꯨꯗ ꯋꯥꯍꯪ ꯀꯌꯥ ꯍꯪꯂꯤ ꯃꯇꯣꯝꯇ꯫ ꯊꯕꯛ ꯑꯃ ꯇꯧꯔꯛꯄꯗꯅ ꯅꯨꯄꯤꯅ ꯇꯧꯔꯛꯄ ꯊꯕꯛꯄꯨ ꯍꯥꯏꯅ ꯁꯤꯡꯊꯥꯅꯕꯤꯗꯕ꯫ ꯅꯨꯄꯤ ꯍꯥꯏꯕ ꯅꯨꯄꯤꯁꯦ ꯑꯁꯨꯛ ꯇꯣꯟꯕ꯭ꯔꯥ? ꯅꯨꯄꯥꯒ ꯅꯨꯄꯤꯒꯗꯤ ꯀꯝꯗꯧꯅ ꯃꯥꯟꯅꯅꯤ? ꯅꯨꯄꯤꯅ ꯊꯦꯡꯅꯔꯤ ꯃꯌꯥꯝꯁꯦ ꯊꯣꯡ ꯃꯥꯟꯅꯗꯅ ꯀꯝꯗꯧꯅ ꯅꯨꯄꯥ ꯅꯨꯄꯤ ꯆꯠꯃꯤꯟꯅꯅꯤ? ꯑꯃꯅ ꯑꯃꯒꯤ ꯊꯧꯗꯥꯡ ꯈꯪꯅꯔꯗꯤ ꯊꯣꯡ ꯃꯥꯟꯅꯅ ꯅꯨꯄꯥ ꯅꯨꯄꯤ ꯆꯠꯃꯤꯟꯅꯕ ꯌꯥꯏꯀꯣ꯫ ꯅꯨꯄꯤꯅ ꯅꯨꯄꯤꯗꯕꯨ ꯁꯤꯊꯅꯩꯀꯣ꯫ ꯅꯨꯄꯤꯒꯤ ꯊꯧꯗꯥꯡꯁꯤꯁꯨ ꯆꯥꯎꯏꯀꯣ꯫ ꯑꯩꯅ ꯈꯟꯅꯕ ꯌꯥꯗꯦ꯫ ꯃꯧꯅ ꯌꯨꯝ ꯊꯨꯒꯥꯏꯕ, ꯃꯅꯦꯝꯅ ꯃꯃꯧ ꯑꯣꯠꯄ, ꯃꯅꯦꯝ ꯃꯕꯨ ꯈꯠꯅꯕ ꯅꯨꯄꯤ ꯉꯥꯛꯇꯅꯤꯀꯣ꯫ ꯑꯗꯨꯕꯨ ꯑꯩꯅ ꯇꯧꯅꯤꯡꯉꯦ ꯍꯥꯏꯗꯨꯅ ꯄꯪꯇꯧ ꯇꯧꯕꯗꯤ ꯌꯥꯗꯦ꯫ ꯁꯃꯥꯖꯅ ꯀꯔꯤ, ꯃꯤꯅ ꯀꯔꯤ ꯍꯥꯏꯈꯤꯅꯤ, ꯑꯁꯤꯁꯨ ꯈꯟꯗꯕ ꯌꯥꯗꯦꯀꯣ꯫ ꯕꯦꯝꯃ, ꯅꯪꯕꯨ ꯇꯨꯝꯂꯕ꯭ꯔꯣ? ꯇꯨꯝꯃꯨꯀꯣ, ꯊꯦꯡꯉꯦ꯫ ꯏꯆꯥ ꯅꯨꯄꯥꯗꯨꯗ ꯅꯨꯄꯤꯅ ꯆꯦꯟꯈꯤꯗ꯭ꯔꯕꯗꯤ ꯑꯩꯁꯦ ꯋꯥꯈꯜ ꯈꯔ ꯅꯨꯡꯉꯥꯏꯒꯗꯕꯅꯤ꯫ ꯑꯙꯥ ꯃꯣꯔꯥ ꯑꯣꯜꯂꯒ ꯆꯠꯈ꯭ꯔꯦꯅꯦ꯫ ꯕꯥꯕꯥ, ꯇꯨꯝꯃꯒꯦ꯫ ꯍꯣꯏꯗ, ꯏꯁꯥꯅ ꯏꯁꯥ ꯊꯧꯅꯥ ꯄꯤꯗꯨꯅ ꯊꯦꯡꯅꯔꯒꯦ ꯄꯨꯟꯁꯤꯒꯤ ꯂꯥꯟꯐꯝ꯫ ꯂꯥꯟꯅ ꯂꯥꯜꯂꯨꯗ꯭ꯔꯒ ꯂꯣꯏꯔꯦ꯫ ꯑꯩꯒꯤ ꯏꯄ꯭ꯋꯥꯗꯣ ꯃꯆꯦꯝ ꯑꯩꯒ ꯅꯤꯡꯁꯤꯡꯗꯕ꯭ꯔꯥ ꯈꯪꯗꯦ꯫ ꯂꯣꯏꯅꯕꯤꯅ ꯂꯨꯈ꯭ꯔꯕ꯭ꯔꯥ? ꯄꯥꯕꯁꯦ ꯅꯨꯡꯉꯥꯏꯔꯝꯃꯔꯣꯏ꯫ ꯋꯥꯍꯪ ꯀꯌꯥ ꯑꯃ ꯃꯇꯣꯝꯇ ꯍꯪꯖꯔꯤ꯫ ꯅꯨꯄꯤꯁꯤꯗ ꯊꯦꯡꯅꯔꯤꯕ ꯑꯋꯥꯕꯁꯤ ꯈꯟꯕ ꯌꯥꯕ ꯈꯜꯂꯒ ꯇꯨꯝꯊꯈ꯭ꯔꯦ꯫ ꯑꯌꯨꯛꯅꯤ꯫ ꯁꯣꯝꯗꯅ ꯃꯉꯥꯜ ꯅꯨꯄꯤꯗꯧꯅ ꯋꯥꯏꯔꯝ ꯇꯩꯗꯨꯅ ꯅꯨꯄꯤ ꯃꯄꯥꯝꯗ ꯑꯙꯥ ꯃꯣꯔꯥ ꯆꯨꯗꯨꯅ ꯃꯗꯨꯒꯤ ꯈꯨꯗꯣꯝꯕꯤꯗ ꯇꯣꯡꯗꯨꯅ ꯂꯩꯔꯤ꯫ ꯋꯥꯏꯕꯨ ꯁꯨꯃꯥꯏꯅ ꯇꯩꯅꯕ꯭ꯔꯣ? ꯍꯥ? ꯅꯄꯥꯝꯅ ꯇꯝꯃꯛꯇ꯭ꯔꯣ? ꯁꯠ ꯁꯠ ꯇꯧ꯫ ꯃꯤꯠ ꯌꯥꯝ ꯅꯥꯏꯀꯣ꯫ ꯊꯕꯛꯇꯣ ꯂꯣꯏꯔꯒ ꯉꯔꯥꯡꯒꯤ ꯀꯣꯟ ꯂꯨꯈꯥꯛꯇꯣ ꯂꯩꯍꯧꯕꯅꯤ꯫ ꯐꯦꯡꯉꯨꯆꯣꯀꯣ꯫ ꯑꯩ ꯉꯥꯏꯍꯥꯛꯇꯒ ꯇꯨꯝꯃꯨꯈꯤꯒꯦ꯫ ꯌꯥꯅꯤ ꯁꯅꯥ ꯏꯕꯦꯝ, ꯑꯩ ꯇꯧꯖꯒꯦ꯫ ꯀꯔꯤ ꯅꯨꯡꯒꯤ ꯑꯩ ꯅꯨꯄꯤ ꯃꯇꯨꯡ ꯏꯟꯗꯨꯅ ꯌꯥꯑꯣꯡ ꯏꯜꯂꯨꯕꯅꯣꯗꯨ ꯇꯥꯔꯦ꯫ ꯑꯩ ꯄꯦꯜꯂꯦ ꯑꯣꯏꯕ꯫ ꯑꯩꯁꯦ ꯇꯪꯈꯥꯏ ꯁꯤꯔꯦꯀꯣ꯫ ꯑꯁ, ꯃꯁꯤꯗꯩꯁꯤꯗ ꯑꯩꯈꯣꯏ ꯄꯥꯕꯅ ꯏꯆꯥ ꯅꯨꯄꯥꯅꯤ ꯀꯥꯏꯅ ꯂꯨꯅ ꯇꯧꯔꯤꯅꯦꯕ꯫ ꯍꯧꯖꯤꯛꯇ ꯐꯅꯦꯛ ꯁꯨ ꯂꯩ꯫ ꯑꯩꯕꯨ ꯍꯜꯂꯁꯤꯔ? ꯑꯁ, ꯑꯗꯨꯁꯨ ꯏꯀꯥꯏꯅꯦ꯫ ꯀꯩꯅꯣ ꯃꯪ ꯂꯩꯗꯨꯕꯣ? ꯍꯦ ꯍꯦ꯫ ꯅꯨꯡꯊꯤꯜꯅꯤ꯫ ꯇꯣꯝꯕꯤ ꯅꯤꯡꯊꯤꯕꯤ ꯍꯣꯏꯗ ꯂꯥꯛꯏ꯫ ꯅꯤꯡꯊꯤꯕꯤꯒ ꯐꯖꯔꯦ ꯍꯣꯏꯒ ꯑꯁꯤ ꯈꯨꯜ ꯑꯃꯠꯇ ꯑꯣꯏꯔꯕꯁꯨ ꯂꯩꯀꯥꯏ ꯃꯥꯟꯅꯗꯦ꯫ ꯅꯤꯡꯊꯤꯕꯤ, ꯅꯤꯡꯊꯤ! ꯇꯥꯔꯦ, ꯇꯥꯔꯦ꯫ ꯏꯃꯥ, ꯁꯤꯗ ꯀꯥꯈꯠꯂꯛꯑꯣ꯫ ꯅꯤꯡꯊꯤ, ꯅꯪꯕꯨ ꯏꯃꯥꯗ ꯋꯥꯔꯧꯔꯤꯕ꯭ꯔꯥꯅꯦ? ꯅꯄꯥ ꯂꯩꯈꯤꯕ꯭ꯔꯣ? ꯏꯃꯥꯒꯤ ꯈꯟꯊꯍꯧꯗ ꯋꯥꯈꯜꯗꯨꯅ ꯏꯆꯥꯒꯤ ꯅꯨꯡꯉꯥꯏꯔꯣꯏꯗꯕ ꯀꯌꯥ ꯍꯥꯏꯈ꯭ꯔꯦ꯫ ꯃꯤꯋꯥ ꯂꯧꯔꯨꯕꯅ ꯏꯆꯥꯒꯤ ꯅꯨꯡꯉꯥꯏꯇꯕ ꯑꯣꯏꯍꯜꯂꯦ꯫ ꯀꯩꯒꯤ ꯏꯃꯥꯗ ꯅꯆꯥꯅ ꯋꯥꯔꯧꯗꯣꯏꯅꯣ ꯏꯃꯥ? ꯄꯥꯕ! ꯄꯥꯕꯧ! ꯃꯄꯥꯟꯗ ꯑꯝꯇ ꯊꯣꯛꯄꯤꯔꯛꯑꯣ! ꯐꯖꯔꯩꯁꯨ ꯌꯥꯎꯔꯛꯏ꯫ ꯐꯖꯔꯩ ꯅꯨꯄꯤꯗꯧꯅ ꯇꯧꯔꯝꯕꯗꯨ ꯈꯔ ꯍꯣꯡꯂꯦ꯫ ꯅꯤꯡꯊꯤꯕꯤꯅ ꯊꯤꯅ ꯉꯥꯡꯕꯗꯒꯤ ꯅꯨꯄꯥꯒꯨꯝꯅ ꯈꯔ ꯂꯩꯔꯦ, ꯑꯗꯨꯕꯨ ꯈꯔꯗꯤ ꯊꯦꯛꯇꯛ ꯇꯧꯔꯤ꯫ ꯅꯨꯄꯤꯒꯨꯝꯅ ꯉꯥꯡꯉꯤ ꯑꯗꯨꯝ꯫ ꯏꯇꯥ, ꯀꯩꯒꯤꯅꯣ ꯂꯦꯞꯇꯨꯅ ꯂꯩꯔꯤꯗꯤ? ꯂꯥꯛꯑꯣ ꯆꯪꯉꯣ꯫ ꯅꯪꯅ ꯑꯩ ꯆꯪꯉꯛꯄꯒꯤ ꯑꯌꯥꯕꯗꯤ ꯄꯤꯗꯅ ꯑꯩ ꯀꯃꯥꯏ ꯆꯪꯉꯛꯇꯣꯏꯅꯣ? ꯏꯇꯥ, ꯑꯩꯉꯣꯟꯗ ꯋꯥꯔꯧꯔꯤꯔꯣ? ꯑꯩ ꯂꯥꯟꯈ꯭ꯔꯦꯁꯦ꯫ ꯑꯩ ꯅꯥ ꯄꯥꯏꯗꯨꯅ ꯂꯥꯟꯈ꯭ꯔꯦ꯫ ꯁꯦ, ꯑꯩ ꯂꯥꯜꯂꯦꯕ꯫ ꯂꯥꯛꯑꯣ ꯆꯪꯉꯣ꯫ ꯆꯤꯟꯕꯥꯜ ꯊꯣꯡꯗ ꯅꯪꯒꯤ ꯅꯨꯡꯉꯥꯏꯇꯅꯕ ꯍꯥꯏꯈ꯭ꯔꯁꯨ ꯊꯃꯣꯏꯗꯗꯤ ꯅꯪꯒꯤ ꯅꯐꯝ ꯂꯩꯌꯦ꯫ ꯂꯥꯛꯑꯣ ꯏꯇꯥ ꯆꯥꯟꯅꯕꯤ꯫ ꯑꯩꯁꯨ ꯃꯇꯝ ꯆꯨꯞꯄꯗ ꯅꯪꯒꯤꯗꯃꯛ ꯂꯩꯌꯦ ꯏꯇꯥ ꯆꯥꯟꯅꯕꯤ꯫ ꯁꯦ, ꯁꯥꯎꯗꯦ, ꯅꯥꯒ ꯄꯥꯏ꯫ ꯏꯕꯨꯡꯉꯣ, ꯄꯥꯏꯈꯣꯝꯕ, ꯅꯇꯩꯃꯅ ꯍꯥꯏꯗꯣꯏ ꯋꯥꯁꯦ ꯃꯇꯥꯡ ꯆꯥꯗꯦꯗꯤ ꯈꯟꯕꯤꯅꯨ꯫ ꯃꯃꯥꯡꯊꯛꯇ ꯋꯥꯔꯧꯅꯕ ꯀꯌꯥ ꯂꯩꯈ꯭ꯔꯕꯁꯨ ꯀꯥꯎꯊꯣꯛꯅꯗꯨꯅ ꯏꯆꯥ ꯑꯅꯤꯅ ꯃꯇꯥ ꯁꯥꯟꯅꯕꯁꯦ ꯄꯨꯟꯁꯤ ꯆꯨꯞꯄ ꯁꯥꯟꯅꯕ ꯌꯥꯅꯕ ꯑꯃꯅ ꯑꯃꯒꯤ ꯄꯨꯛꯆꯦꯜꯁꯨ ꯈꯪꯅꯕ ꯑꯣꯏꯕꯅꯤꯅ ꯍꯧꯖꯤꯛꯇꯤ ꯃꯄꯨꯡ ꯃꯔꯩꯁꯨ ꯐꯥꯔꯦ꯫ ꯑꯗꯨꯅ ꯏꯆꯥ ꯅꯤꯡꯊꯤꯕꯤ ꯑꯁꯦ ꯏꯃꯧ ꯑꯣꯏꯖꯔꯒꯦ ꯍꯥꯏꯅ ꯐꯤꯒꯥꯎ ꯁꯥꯅ ꯌꯥꯖꯔꯤꯌꯦ꯫ ꯏꯀꯥꯏ ꯈꯪꯗꯦꯁꯨ ꯍꯥꯏꯅꯨꯀꯣ꯫ ꯑꯩꯅ ꯍꯥꯟꯅ ꯋꯥꯃꯥꯡ ꯌꯥꯜꯂꯤꯅꯤ꯫ ꯌꯥꯅꯤ, ꯃꯄꯥ ꯊꯥꯔꯛꯀꯤ ꯅꯤꯉꯣꯜ ꯌꯥꯎꯖꯗꯕꯅꯤꯅ ꯑꯣꯟꯊꯣꯛꯅ ꯅꯨꯡꯁꯤꯈ꯭ꯔꯦ ꯏꯆꯥꯁꯦ꯫ ꯀꯔꯤ ꯈꯜꯂꯤꯒꯦ? ꯄꯥꯏꯈꯣꯝꯕ ꯃꯆꯥꯗ ꯃꯃꯤꯠꯅ ꯍꯥꯏꯐꯦꯠ ꯌꯦꯡꯂꯛꯇꯨꯅ, "ꯏꯇꯩꯃ, ꯑꯩꯒꯤꯗꯤ ꯏꯇꯩꯃꯅ ꯍꯥꯏꯕꯗꯨ ꯑꯗꯨꯝ ꯌꯥꯖꯔꯦ꯫" "ꯅꯪꯅ ꯌꯥꯔꯛꯄꯁꯦ ꯏꯇꯩꯃ ꯅꯨꯡꯉꯥꯏꯔꯦ꯫ ꯂꯨꯍꯣꯡꯕꯗ ꯆꯪꯒꯗꯕ ꯁꯦꯜꯒꯅꯦ ꯑꯩꯅ ꯂꯣꯏꯅ ꯄꯨꯊꯣꯛꯇꯣꯏꯅꯤ꯫ ꯍꯧꯖꯤꯛꯇꯤ ꯏꯃꯧ ꯑꯣꯏꯗꯧꯔꯕꯅꯤꯅ ꯏꯃꯧ ꯐꯨꯕ ꯌꯥꯗ꯭ꯔꯦꯀꯣ꯫ ꯅꯨꯃꯤꯠ ꯑꯐꯕ ꯌꯦꯡꯂꯒ ꯅꯪꯒꯤ ꯇꯥꯗ ꯍꯣꯏ ꯊꯥꯔꯛꯑꯒꯦ, ꯃꯥꯡꯒꯣꯜ ꯀꯥꯍꯜꯂꯒꯦꯀꯣ꯫" ꯄꯥꯏꯈꯣꯝꯕ ꯏꯀꯥꯏꯔꯞ ꯇꯧꯅ, "ꯏꯆꯦ ꯑꯁꯨꯕ, ꯍꯧꯖꯤꯛꯇꯤ ꯏꯆꯥꯁꯦ ꯆꯩ ꯉꯥꯡ ꯇꯧꯗ꯭ꯔꯦꯀꯣ, ꯃꯍꯥꯔꯥꯅꯤꯒꯨꯝ ꯊꯝꯂꯕꯅꯤ꯫ ꯀꯔꯤꯒꯤ ꯏꯆꯦꯅ ꯁꯦꯜ ꯄꯨꯊꯣꯛꯇꯣꯏꯅꯣ? ꯃꯄꯥ ꯑꯩ ꯂꯩꯔꯤ꯫ ꯃꯄꯥ ꯑꯩꯅ ꯁꯦꯜ ꯄꯨꯊꯣꯛꯇꯨꯅ ꯆꯥꯎꯅ ꯍꯣꯡꯒꯅꯤ꯫ ꯏꯆꯥ ꯅꯤꯉꯣꯜ ꯃꯇꯣꯝꯇꯅꯤ꯫" "ꯑꯣꯟꯊꯣꯛꯅ ꯅꯨꯡꯉꯥꯏꯔꯦꯗ ꯑꯁꯨꯝ ꯌꯥꯕꯤꯔꯛꯄꯁꯦ꯫" ꯇꯥꯏꯕꯪꯄꯥꯜꯒꯤ ꯆꯠꯅꯕꯤ ꯃꯇꯨꯡ ꯏꯟꯅ ꯅꯤꯉꯣꯜꯅ ꯌꯨꯝꯅꯥꯛ ꯁꯥꯒꯩ ꯍꯣꯡꯕꯅꯤ꯫ ꯃꯁꯤꯗ ꯑꯄꯪꯕ ꯃꯄꯥ ꯑꯩꯅ ꯏꯆꯥ ꯅꯤꯉꯣꯜ ꯀꯌꯥꯗ ꯍꯟꯊꯅ ꯌꯦꯡꯂꯨꯔꯦ꯫ ꯏꯆꯥ ꯅꯨꯡꯁꯤꯕ ꯈꯪꯂꯛꯂ ꯃꯇꯝꯗ ꯏꯆꯥꯕꯨ ꯃꯃꯧ ꯑꯣꯏꯒꯦ ꯍꯥꯏꯅ ꯍꯥꯏꯔꯛꯂꯕꯀꯣ꯫ ꯃꯈꯣꯏ ꯑꯅꯤꯅ ꯋꯥꯔꯤ ꯁꯥꯟꯅꯔꯤꯕꯗꯨ ꯇꯥꯕꯗ ꯐꯖꯔꯦꯒ ꯅꯤꯡꯊꯤꯕꯤꯒ ꯈꯪꯄ꯭ꯔꯦꯛ ꯈꯪꯉꯤ, ꯑꯗꯨꯒ ꯃꯃꯤꯠ ꯑꯅꯤꯗꯨ ꯌꯦꯡꯅꯩ꯫ ꯑꯃꯨꯛꯇ ꯐꯥꯎꯈꯤꯗ꯭ꯔꯤꯕ ꯅꯨꯡꯁꯤꯕꯒꯤ ꯏꯆꯦꯜꯅ ꯊꯃꯣꯏ ꯑꯅꯤꯗ ꯐꯥꯎꯔꯛꯄꯒꯨꯝ ꯇꯧꯈꯤ꯫ "ꯉꯝꯃꯣꯏꯀꯣ, ꯑꯩꯗꯤ ꯏꯇꯥ ꯆꯥꯟꯅꯕꯤꯁꯦ ꯂꯣꯏꯅꯕꯤ ꯑꯣꯏꯕ ꯀꯥꯏꯅ꯫" "ꯑꯩꯁꯨ ꯉꯝꯃꯣꯏ, ꯏꯇꯥ ꯆꯥꯟꯅꯕꯤꯁꯦ ꯏꯄꯨꯔꯣꯏꯕ ꯑꯣꯏꯕ ꯀꯥꯏꯅ꯫" ꯌꯦꯡꯅꯗꯨꯅ ꯑꯃꯨꯛꯁꯨ ꯅꯣꯛꯃꯤꯟꯅꯩ꯫ ꯃꯔꯨꯞ ꯑꯅꯤꯒꯤ ꯊꯃꯣꯏꯗ ꯅꯨꯡꯁꯤꯕꯒꯤ ꯏꯆꯦꯜ ꯑꯃ ꯆꯦꯜꯂꯛꯇꯨꯅ ꯅꯨꯡꯁꯤꯅꯔꯛꯏ꯫ ꯐꯖꯔꯩ ꯅꯨꯡꯁꯤꯕ ꯐꯥꯎꯔꯛꯂꯕꯗ ꯅꯨꯄꯥꯒꯨꯝꯅ ꯑꯣꯏꯔꯛꯏ꯫ ꯐꯖꯔꯩ ꯅꯨꯄꯥ ꯑꯃ ꯑꯣꯏꯕꯗ ꯁꯑꯣꯡ ꯁꯕꯥꯜ ꯐꯖꯕ, ꯆꯤꯡꯂꯦꯝꯕ ꯍꯥꯏꯕꯗꯨ ꯑꯣꯏꯔꯔꯦ ꯅꯨꯄꯥꯒꯤ ꯐꯤꯖꯦꯠ ꯁꯦꯠꯂꯛꯄꯗ꯫ "ꯏꯇꯥ, ꯅꯨꯡꯁꯤꯗ꯭ꯔꯥ ꯏꯕꯥꯅꯤꯅ ꯌꯦꯂꯥꯡ ꯀꯦꯡꯉꯣꯏ ꯄꯤꯔꯨꯛ ꯍꯦꯛꯃꯤꯟꯅꯈꯤꯕ ꯖꯒꯥꯁꯦ?" "ꯑꯁ, ꯀꯩꯅꯣ ꯏꯇꯥ ꯍꯥꯏꯌꯦ, ꯅꯨꯄꯥꯅꯕꯨ꯫ ꯃꯐꯝꯁꯦ ꯌꯦꯡꯕꯒꯤ ꯃꯤꯐꯝ ꯍꯣꯡꯅꯤꯡꯗꯦ, ꯅꯤꯡꯁꯤꯡ ꯈꯨꯕꯝ ꯉꯥꯛꯇ꯫ ꯏꯕꯨꯡ, ꯏꯕꯨꯡ ꯌꯥꯏꯐ, ꯉꯁꯤꯗꯒꯤꯗꯤ ꯅꯇꯥ ꯑꯩꯁꯦ ꯂꯨꯅ ꯊꯝꯕꯤꯌꯨꯀꯣ꯫ ꯅꯪꯒꯤ ꯅꯀꯥꯗ ꯂꯩꯖꯒꯦꯀꯣ꯫ ꯐꯖꯔꯕ ꯃꯐꯝ ꯑꯁꯤꯗ ꯑꯃꯨꯛ ꯍꯦꯟꯅ ꯃꯉꯥꯜ ꯅꯥꯏꯔꯔꯦ ꯅꯪꯒꯤ ꯐꯖꯕꯅ꯫ ꯑꯁꯨꯝꯅ ꯅꯤꯡꯊꯤꯕ꯭ꯔꯅꯦ? ꯅꯨꯄꯥꯒꯤ ꯈꯣꯟꯖꯦꯜꯗ ꯑꯝꯇ ꯉꯥꯡꯉꯨ, ꯑꯩ ꯇꯥꯅꯤꯡꯉꯦꯕ꯫" "ꯏꯇꯥ, ꯑꯁ, ꯑꯣꯏ ꯌꯥꯝ ꯆꯥꯏ꯫ ꯅꯠꯇꯦ, ꯍꯪ, ꯁꯨꯝ ꯍꯩꯅꯈꯤ ꯇꯧꯕꯩꯅꯦ꯫ ꯊꯥꯗꯣꯛ ꯉꯝꯗ꯭ꯔꯦ꯫ ꯏꯆꯜ, ꯅꯪꯗꯤ ꯑꯩꯒꯤ ꯃꯤꯡ ꯀꯃꯥꯏ ꯈꯪꯉꯝꯃꯤꯕ? ꯑꯗꯣ ꯂꯨꯍꯣꯡꯕꯁꯨ ꯀꯨꯏꯗ꯭ꯔꯦꯅꯦ ꯍꯥ?" "ꯀꯩ ꯍꯥꯏꯒꯦ ꯏꯕꯨꯡ? ꯀꯩꯒꯤ ꯈꯪꯉꯣꯏꯗꯣꯏꯅꯣ? ꯑꯩꯒꯤ ꯆꯥꯟꯅꯕꯤ ꯏꯇꯥꯒꯤ ꯃꯤꯡꯂꯦꯟꯕꯣ?" ꯑꯣꯏꯔꯔꯦ ꯂꯨꯍꯣꯡꯕ ꯃꯥꯁꯨ, ꯂꯨꯍꯣꯡꯕꯁꯨ ꯂꯣꯏꯈ꯭ꯔꯦ꯫ ꯃꯁꯦꯝꯒꯤ ꯂꯨꯍꯣꯡꯕ ꯐꯥꯎꯗ ꯅꯨꯄꯤꯅ ꯌꯥꯗꯕꯒꯤ ꯂꯥꯛꯈꯤꯗꯦ ꯃꯉꯥꯜ꯫ ꯃꯔꯨꯞ ꯑꯃꯒꯤ ꯃꯔꯤꯗꯒꯤ ꯅꯨꯡꯁꯤꯕ ꯀꯧꯕ ꯏꯆꯦꯜꯗꯨꯅ ꯇꯤꯟꯁꯤꯜꯂꯛꯂꯕꯗ ꯇꯠꯅ ꯊꯥꯅ ꯌꯥꯗ꯭ꯔꯕ ꯑꯃꯨꯛ ꯍꯦꯟꯅ ꯆꯦꯠꯄ ꯃꯔꯤ ꯑꯃ ꯑꯣꯏꯈꯤ꯫ ꯃꯔꯨꯞꯇꯒꯤ ꯅꯨꯡꯁꯤꯕ ꯑꯣꯜꯂꯛꯈꯤ꯫ ꯅꯤꯡꯊꯤꯕꯤ ꯃꯄꯨꯔꯣꯏꯕꯒꯤ ꯃꯈꯣꯡ ꯁꯣꯛꯇꯨꯅ, ꯏꯕꯨꯡ, ꯅꯆꯜꯕꯨ ꯅꯈꯨꯠ ꯆꯥꯅ ꯋꯥꯔꯛꯄꯤꯗꯨꯅ ꯑꯁꯣꯏꯕ ꯑꯔꯥꯟꯕ ꯄꯨꯝꯅꯃꯛ ꯇꯥꯛꯄꯤꯌꯨꯀꯣ꯫ ꯏꯄꯨꯔꯣꯏꯕ ꯅꯤꯡꯕꯤ, ꯏꯅꯦꯝ ꯏꯀꯨ ꯁꯦꯕꯥ ꯃꯇꯧ ꯂꯨꯝꯅ ꯇꯧꯕ ꯉꯝꯕ ꯑꯣꯏꯖꯒꯦꯀꯣ꯫ ꯑꯋꯥꯠꯄ ꯑꯝꯇ ꯂꯩꯇꯕꯤ, ꯅꯒꯨꯜ ꯇꯅ ꯌꯣꯝꯂꯕꯤꯅꯤ꯫ ꯈꯥꯡꯕ ꯀꯟꯕꯤ, ꯃꯩꯇꯩ ꯅꯨꯄꯤ ꯑꯃ ꯑꯣꯏꯗꯨꯅ ꯅꯊꯧꯅꯥ ꯂꯩꯅ, ꯑꯀꯤ ꯇꯨꯖꯨꯡ ꯂꯩꯇꯅ, ꯑꯄꯤꯛꯄ ꯋꯥꯈꯜ ꯈꯟꯗꯅ, ꯅꯨꯄꯤꯅꯤ ꯍꯥꯏꯅ ꯁꯣꯟꯊꯗꯅ ꯊꯧꯅꯥ ꯂꯩꯕꯤ ꯑꯣꯏꯌꯨꯀꯣ ꯏꯆꯥ꯫ ꯅꯨꯄꯤ ꯑꯃ ꯑꯣꯏꯅ ꯊꯧꯅꯥ ꯂꯩꯅ ꯍꯤꯡꯒꯦ꯫ ꯑꯩꯒꯤ ꯆꯥꯟꯅꯕꯤ ꯏꯇꯥꯁꯦ ꯉꯁꯤꯗꯩꯗꯤ ꯑꯣꯏꯔꯔꯦ ꯑꯩꯒꯤ ꯏꯄꯨꯔꯣꯏꯕ꯫ ꯑꯣ, ꯑꯩꯒꯤ ꯆꯥꯟꯅꯕꯤ ꯃꯔꯨꯞꯇꯒꯤ ꯏꯄꯨꯔꯣꯏꯕ꯫ ꯑꯣ ꯍꯥꯎ꯫ ꯄꯦꯟꯅ ꯅꯣꯛꯆꯩ꯫ ꯊꯥ ꯐꯥꯕꯒꯤ ꯂꯥꯛꯂꯝꯃꯤ꯫ ꯍꯥꯎꯔꯦ, ꯍꯥꯎꯔꯦ ꯉꯁꯤꯗꯤ꯫ ꯑꯁꯨꯛ ꯅꯨꯡꯉꯥꯏꯔꯕ ꯅꯨꯃꯤꯠꯁꯤꯕꯨ ꯂꯩꯔꯝꯈꯤꯗ꯭ꯔꯣ? ꯏꯆꯥ ꯅꯤꯉꯣꯜ ꯃꯤꯔꯥꯏꯔꯨꯕ ꯑꯩꯁꯦ ꯑꯄꯪꯕ ꯃꯄꯥꯅꯤꯍꯦ꯫ ꯍꯧꯖꯤꯛꯇꯤ ꯀꯩꯅꯥꯗꯥꯟꯁꯨ ꯄꯤꯌꯨ ꯐꯪꯂꯦ꯫ ꯑꯣ, ꯅꯨꯄꯤꯅ ꯉꯝꯕ, ꯅꯨꯄꯤꯅ ꯆꯦꯟꯕ ꯌꯥꯕ ꯅꯨꯄꯥ, ꯅꯨꯄꯤꯒꯤ ꯈꯨꯗꯣꯝꯕꯤꯗ ꯇꯣꯡꯕ, ꯃꯃꯥ ꯃꯄꯥ ꯄꯤꯖꯅꯤꯡꯗꯕ, ꯃꯃꯥ ꯃꯄꯥ ꯃꯁꯛ ꯈꯪꯗꯕ, ꯁꯥꯒꯩ ꯆꯦꯟꯊꯕ ꯄꯤꯕꯥꯁꯤꯡꯗꯣ ꯄꯣꯛꯇꯣꯏ ꯁꯔꯨꯛ, ꯏꯆꯥ ꯅꯤꯉꯣꯜ, ꯃꯃꯥ ꯃꯄꯥ ꯃꯁꯛ ꯈꯪꯕ, ꯃꯄꯥ ꯄꯤꯖꯅꯤꯡꯕ, ꯃꯃꯥ ꯃꯄꯥ ꯁꯦꯕꯥ ꯇꯧꯅꯤꯡꯕ ꯅꯤꯉꯣꯜ ꯑꯣꯏꯅ ꯄꯣꯛꯄꯅ ꯃꯐꯔꯦ꯫ ꯃꯇꯣꯝꯇ ꯄꯦꯟꯅ ꯅꯣꯛꯆꯗꯨꯅ, ꯃꯥꯅ ꯉꯝꯕꯕꯨ ꯃꯁꯤꯒꯤ ꯂꯨꯍꯣꯡꯕꯕꯨ ꯍꯦꯛ ꯂꯥꯛꯇꯦꯅꯦ, ꯑꯙꯥ ꯃꯣꯔꯥꯗꯣ꯫ ꯃꯁꯤꯗꯩꯁꯤꯗ ꯑꯩꯅ ꯏꯆꯥ ꯅꯤꯉꯣꯜꯗꯒꯤ ꯏꯆꯥ ꯄꯤꯕꯥꯅ ꯍꯦꯟꯅ ꯂꯨꯏ ꯈꯜꯂꯝꯃꯤꯁꯦ ꯏꯇꯣꯝꯇ ꯏꯀꯥꯏꯔꯦꯗ ꯑꯣꯟꯊꯣꯛꯅ꯫ ꯑꯣ, ꯃꯃꯥ ꯃꯄꯥ ꯑꯣꯏꯕꯁꯦ ꯅꯨꯄꯥ ꯅꯨꯄꯤ ꯅꯤꯉꯣꯜ ꯄꯤꯕꯥ ꯈꯥꯏꯗꯅ ꯑꯃꯠꯇ ꯑꯣꯏꯅ ꯅꯨꯡꯁꯤꯕ ꯇꯝꯕꯁꯦ ꯈꯦꯟꯅꯕ ꯊꯝꯒꯨꯝꯁꯦ꯫ ꯀꯥ ꯍꯦꯟꯅ ꯅꯨꯡꯁꯤꯕ ꯎꯠꯂꯨꯕꯁꯦ ꯃꯥꯡꯖꯕꯅꯤꯀꯣ, ꯑꯩꯗꯤ ꯃꯥꯡꯖꯔꯦ꯫ ꯏꯆꯥ ꯄꯤꯕꯥꯗ ꯀꯥ ꯍꯦꯟꯅ ꯅꯨꯡꯁꯤꯕ ꯃꯔꯨ ꯑꯣꯏꯅ ꯈꯜꯂꯨꯕ꯭ꯔꯕꯨ ꯅꯨꯄꯤꯅ ꯆꯦꯟꯈ꯭ꯔꯦ, ꯑꯣ ꯌꯥꯑꯣꯡ ꯏꯟꯈ꯭ꯔꯦ꯫ ꯑꯁꯨꯝꯅ ꯋꯥꯈꯜ ꯇꯥꯔꯛꯇꯨꯅ ꯃꯆꯥ ꯅꯤꯉꯣꯜꯕꯨ ꯅꯨꯡꯁꯤꯅ ꯊꯝꯈꯤ꯫ ꯅꯤꯡꯊꯤꯕꯤ ꯃꯥꯁꯨ ꯃꯄꯥꯕꯨ ꯌꯦꯡꯁꯤꯟꯕꯤꯔꯝꯃꯤ꯫ ꯄꯤꯕꯥ ꯅꯤꯉꯣꯜ ꯍꯥꯏꯅ ꯈꯥꯏꯗꯣꯛꯂꯨꯕꯅ ꯃꯄꯥꯅ ꯌꯥꯔꯦ ꯃꯇꯥꯒꯨꯝ ꯃꯅꯤꯡ ꯇꯝꯂꯨꯕ ꯃꯉꯥꯜ ꯅꯨꯄꯤ ꯃꯄꯥꯝꯗ ꯋꯥꯅ ꯂꯩꯈꯤ꯫ ꯅꯤꯡꯊꯤꯕꯤ ꯑꯃꯗꯤ ꯌꯥꯏꯐ ꯅꯨꯡꯉꯥꯏꯅ ꯄꯥꯟꯈꯤ꯫ ꯅꯤꯉꯣꯜꯅꯤ ꯍꯥꯏꯅ ꯃꯤꯔꯥꯏꯔꯨꯕ ꯄꯤꯕꯥ ꯃꯥꯇꯕꯨ ꯈꯟꯖꯕ ꯃꯄꯥꯗꯨ ꯃꯆꯥꯅꯨꯄꯥꯇꯅ ꯂꯥꯏꯅꯤꯡ ꯑꯣꯏꯖꯕꯗꯨ ꯃꯆꯥꯅꯨꯄꯥ ꯃꯃꯧꯒꯤ ꯁꯦꯕꯥ ꯐꯪꯈꯤꯗꯦ ꯄꯥꯏꯈꯣꯝꯕ꯫